ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 Degree Analysis of News and Eventsꯇ ꯃꯌꯥꯝꯕꯨ ꯇꯔꯥꯝꯅ ꯑꯣꯛꯆꯔꯤ꯫ 2013ꯒꯤ ꯄꯨꯂꯤꯁꯀꯤ ꯀꯟꯁꯇꯦꯕꯜ ꯂꯧꯅꯕꯒꯤꯗꯃꯛꯇ DPC ꯊꯣꯛꯑꯒ ꯆꯍꯤ 5 ꯆꯪꯈ꯭ꯔꯕ ꯃꯇꯨꯡꯗ ꯂꯣꯡꯒꯦꯁ ꯔꯤꯀ꯭ꯔꯨꯠꯃꯦꯟꯠ ꯍꯟꯗꯛ ꯆꯍꯤꯒꯤ, ꯃꯃꯥꯡ ꯆꯍꯤ ꯍꯥꯏꯕ ꯇꯥꯔꯦ, ꯗꯤꯁꯦꯝꯕꯔꯒꯤ ꯇꯥꯡ 22ꯗ ꯍꯥꯏꯗꯣꯛꯑꯒ ꯂꯣꯏꯁꯤꯟꯈ꯭ꯔꯦ꯫ ꯑꯗꯨꯕꯨ ꯃꯗꯨꯅ ꯂꯣꯡꯒꯦꯁ ꯑꯣꯏꯕ ꯇꯥꯔꯒꯁꯨ ꯃꯗꯨꯒꯤ ꯍꯦꯛ ꯊꯪꯅꯕ ꯆꯍꯤ ꯍꯥꯏꯒꯗ꯭ꯔꯥ, 2016ꯗ ꯄꯨꯟꯅ ꯃꯤꯑꯣꯏ 3,057 ꯈꯟꯒꯗꯕ, ꯃꯔꯨꯑꯣꯏꯅ ꯄꯨꯂꯤꯁ ꯀꯟꯁꯇꯦꯕꯜ 2,052, ꯑꯗꯨꯒ ꯃꯅꯤꯄꯨꯔ ꯔꯥꯏꯐꯜꯁꯀꯤ ꯔꯥꯏꯐꯜꯃꯦꯟ 441, ꯑꯗꯨꯒ ꯃꯅꯤꯄꯨꯔ ꯄꯨꯂꯤꯁꯀꯤ ꯐꯣꯂꯣꯋꯔ 564, ꯄꯨꯟꯅ 3,057 ꯈꯟꯅꯕꯒꯤ ꯅꯣꯇꯤꯐꯤꯀꯦꯁꯟꯁꯤ 2016ꯒꯤ ꯃꯦꯒꯤ ꯇꯥꯔꯤꯛ 11ꯗ ꯊꯣꯛꯑꯒ ꯃꯁꯤꯒꯤ ꯔꯤꯇꯟ ꯇꯦꯁꯁꯤ ꯆꯍꯤꯗꯨꯃꯛꯀꯤ ꯖꯨꯟꯒꯤ ꯇꯥꯔꯤꯛ 12ꯗꯒꯤꯅ ꯖꯨꯟꯒꯤ ꯇꯥꯔꯤꯛ 16 ꯐꯥꯎꯕꯗ ꯄꯥꯡꯊꯣꯛꯈ꯭ꯔꯦ꯫ ꯄꯥꯡꯊꯣꯛꯈ꯭ꯔ ꯃꯇꯨꯡꯗ ꯔꯤꯇꯟ ꯇꯦꯁꯁꯨ ꯆꯍꯤꯗꯨꯃꯛꯀꯤ 2016ꯒꯤ ꯑꯣꯒꯁꯀꯤ ꯇꯥꯔꯤꯛ 7ꯇ ꯄꯥꯡꯊꯣꯛꯈ꯭ꯔꯦ꯫ 7ꯇ ꯄꯥꯡꯊꯣꯛꯑ ꯃꯇꯨꯡꯗ ꯔꯤꯇꯟꯒꯤ ꯇꯦꯁꯀꯤ ꯔꯤꯖꯜꯠꯁꯤ ꯑꯗꯨꯝ ꯍꯥꯏꯗꯣꯛꯈꯤꯗꯦ ꯍꯥꯏꯕ ꯇꯥꯔꯦ꯫ ꯍꯥꯏꯗꯣꯛꯈꯤꯗꯕꯁꯤ ꯑꯣꯜꯃꯣꯁ ꯊꯥ 14ꯒꯤ ꯃꯇꯨꯡ, ꯆꯍꯤ 1ꯒ ꯊꯥ 4 ꯃꯇꯨꯡ, ꯍꯥꯏꯗꯤ ꯊꯥ 16ꯀꯤ ꯃꯇꯨꯡꯗ 2017ꯒꯤ ꯗꯤꯁꯦꯝꯕꯔꯒꯤ ꯇꯥꯡ 9ꯗ ꯍꯥꯏꯗꯣꯛꯑꯦ꯫ ꯍꯥꯏꯗꯣꯛꯑ ꯃꯇꯨꯡꯁꯤꯗ ꯑꯃꯨꯛ ꯍꯟꯗꯛ ꯆꯍꯤꯒꯤ, ꯃꯃꯥꯡ ꯆꯍꯤꯒꯤ ꯍꯥꯏꯕ ꯇꯥꯔꯦ, 2018ꯒꯤ ꯃꯥꯔꯆꯀꯤ ꯇꯥꯔꯤꯛ 26ꯇꯒꯤꯅ ꯑꯦꯄ꯭ꯔꯤꯜꯒꯤ ꯇꯥꯔꯤꯛ 17 ꯐꯥꯎꯕꯁꯤꯒꯤ ꯃꯅꯨꯡꯁꯤꯗ ꯚꯥꯏꯚꯥ ꯄꯥꯡꯊꯣꯛꯈ꯭ꯔꯦ꯫ ꯚꯥꯏꯚꯥ ꯑꯁꯤꯗ ꯔꯤꯇꯟ ꯄꯥꯁ ꯇꯧꯔꯛꯑꯒ ꯚꯥꯏꯚꯥ ꯊꯥꯈꯤꯕ ꯃꯤꯒꯤ ꯃꯁꯤꯡ ꯑꯁꯤꯅ ꯃꯤꯑꯣꯏ ꯀꯦꯟꯗꯤꯗꯦꯠꯁꯦ 2,202ꯅꯤ꯫ ꯑꯗꯨꯕꯨ ꯍꯧꯖꯤꯛ ꯐꯥꯎꯕꯗ ꯃꯁꯤꯒꯤ ꯔꯤꯖꯜꯠ ꯍꯥꯏꯗꯣꯛꯇ꯭ꯔꯤ꯫ ꯑꯗꯨꯕꯨ ꯅꯣꯇꯤꯐꯤꯀꯦꯁꯟ ꯊꯣꯛꯂꯛꯄ ꯃꯇꯝꯗꯗꯤ ꯄꯨꯂꯤꯁ ꯀꯟꯁꯇꯦꯕꯜ 2,052, ꯐꯣꯂꯣꯋꯔ, ꯄꯨꯂꯤꯁ ꯐꯣꯂꯣꯋꯔ, ꯀꯟꯁꯇꯦꯕꯜꯒꯤ ꯐꯣꯂꯣꯋꯔ 564, ꯃꯈꯣꯏꯒꯤꯗꯤ ꯔꯤꯖꯜꯠ ꯂꯣꯏ ꯂꯥꯎꯊꯣꯛꯈ꯭ꯔꯦ꯫ ꯃꯔꯨꯑꯣꯏꯅ ꯄꯨꯂꯤꯁ ꯀꯟꯁꯇꯦꯕꯜꯒꯤꯗꯤ ꯃꯈꯣꯏꯒꯤ ꯇ꯭ꯔꯦꯅꯤꯡꯁꯦ ꯄꯥꯡꯒꯩꯒꯤ ꯃꯅꯤꯄꯨꯔ ꯄꯨꯂꯤꯁ ꯇ꯭ꯔꯦꯅꯤꯡ ꯁꯦꯟꯇꯔꯁꯤꯗ ꯄꯥꯡꯊꯣꯛꯇꯅ ꯃꯈꯣꯏꯒꯤ ꯀꯁꯝ ꯆꯥꯕꯒꯤ ꯃꯇꯝ ꯐꯥꯎꯕ ꯌꯧꯁꯤꯜꯂꯦ꯫ ꯊꯥ ꯑꯁꯤꯗ ꯀꯁꯝ ꯆꯥꯕꯒꯤ ꯋꯥꯐꯝ ꯐꯥꯎ ꯂꯥꯛꯏ꯫ ꯑꯗꯨꯒ ꯁꯦꯝ ꯅꯣꯇꯤꯐꯤꯀꯦꯁꯟ ꯊꯣꯛꯃꯤꯟꯅꯈꯤꯕ MR 441 ꯁꯤꯒꯤꯗꯤ ꯍꯧꯖꯤꯛ ꯐꯥꯎꯕ ꯚꯥꯏꯚꯥ ꯐꯥꯎꯕ ꯂꯥꯎꯊꯣꯛꯇꯨꯅ ꯂꯩꯔꯤ꯫ ꯃꯔꯝ ꯑꯗꯨꯅ MR 2016ꯒꯤ ꯔꯤꯀ꯭ꯔꯨꯠꯃꯦꯟꯠꯁꯤ ꯀꯗꯥꯏꯗ ꯁ꯭ꯅꯞ ꯇꯧꯔꯒ ꯅꯝꯁꯤꯜꯂꯒ ꯊꯝꯕꯤꯈ꯭ꯔꯦ ꯍꯥꯏꯕꯒꯤ ꯋꯥꯍꯪꯗꯨꯅꯤ꯫ ꯋꯥꯍꯪ ꯑꯁꯤꯒꯤ ꯃꯇꯥꯡꯗ ꯈꯟꯅ ꯅꯩꯅꯕ ꯉꯁꯤ ꯏꯝꯄꯦꯛ ꯅ꯭ꯌꯨꯁꯀꯤ ꯁ꯭ꯇꯨꯗꯤꯑꯣ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯁ꯭ꯄꯣꯛꯁꯄꯔꯁꯟ ꯑꯣꯏꯕꯤꯔꯤꯕ ꯗꯣꯛꯇꯔ NG ꯕꯤꯖꯣꯏꯅꯤ꯫ ꯑꯍꯥꯟꯕꯗ ꯑꯣꯖꯥ ꯕꯤꯖꯣꯏꯕꯨ ꯇꯔꯥꯝꯅ ꯑꯣꯛꯆꯔꯤ꯫ Welcome to the show, appreciate you joining. Also joining us, ꯁꯅꯥ ꯂꯩꯕꯥꯛꯀꯤ ꯑꯦꯗꯤꯇꯔ ꯑꯣꯏꯕꯤꯔꯤꯕ ꯑꯣꯖꯥ ꯍꯦꯃꯟꯇ ꯀꯨꯃꯥꯔ ꯅꯤꯉꯣꯝꯕꯅꯤ꯫ ꯑꯣꯖꯥ ꯅꯤꯉꯣꯝꯕꯁꯨ ꯇꯔꯥꯝꯅ ꯑꯣꯛꯆꯔꯤ꯫ Welcome to the show, appreciate you joining too. And also joining us, All Manipur DPC completed candidate of Manipur Rifles Male 2016 ꯕꯦꯆꯀꯤ ꯖꯦꯅꯔꯦꯜ ꯁꯦꯀ꯭ꯔꯦꯇꯔꯤ, ꯃꯁꯤꯒꯤ ꯖꯣꯏꯟꯠ ꯀꯃꯤꯇꯤ ꯑꯃ ꯁꯦꯝꯃꯤ, ꯃꯁꯤꯒꯤ ꯖꯦꯅꯔꯦꯜ ꯁꯦꯀ꯭ꯔꯦꯇꯔꯤ RK ꯇꯤꯀꯦꯟꯅꯤ꯫ ꯇꯤꯀꯦꯟꯕꯨꯁꯨ ꯇꯔꯥꯝꯅ ꯑꯣꯛꯆꯔꯤ꯫ Welcome to the show, appreciate your joining too. ꯑꯍꯥꯟꯕꯁꯦ ꯑꯩ ꯇꯤꯀꯦꯟꯗꯒꯤ ꯑꯗꯨꯝ ꯍꯧꯖꯔꯒꯦ꯫ ꯀꯃꯥꯏꯅ ꯇꯧꯕꯖꯥꯠꯅꯣ? ꯄꯨꯟꯅ ꯅꯣꯇꯤꯐꯤꯀꯦꯁꯟ ꯊꯣꯛꯃꯤꯟꯅꯈꯤꯕꯅꯤ 2016ꯒꯤ ꯃꯦꯒꯤ ꯇꯥꯔꯤꯛ 11ꯗ꯫ ꯄꯨꯟꯅ ꯀꯦꯟꯗꯤꯗꯦꯠ 3057 ꯈꯟꯅꯕꯒꯤꯗꯃꯛꯇ, ꯃꯗꯨꯒꯤ ꯃꯅꯨꯡꯗ 441ꯁꯤꯅ ꯔꯥꯏꯐꯜꯃꯦꯟ ꯃꯅꯤꯄꯨꯔ ꯔꯥꯏꯐꯜꯁꯀꯤ ꯈꯟꯒꯗꯧꯕꯅꯤ꯫ ꯍꯧꯖꯤꯛ ꯐꯥꯎꯕ ꯂꯤꯡꯒꯔ ꯇꯧꯔꯒ ꯂꯩꯔꯤ, ꯍꯥꯏꯗꯣꯛꯇꯅ ꯂꯩꯔꯤ꯫ ꯈꯤꯇꯪ ꯋꯥꯔꯤꯁꯦ ꯍꯧꯕꯗꯒꯤ ꯍꯧꯖꯤꯛ ꯐꯥꯎꯕꯁꯤꯗ ꯈꯤꯇꯪ ꯍꯥꯏꯕꯤꯌꯨ, ꯑꯗꯨꯒ ꯀꯔꯤ ꯀꯔꯤ ꯍꯧꯖꯤꯛ ꯐꯥꯎꯕꯗ ꯄ꯭ꯔꯦꯁꯔ ꯄꯤꯈꯤꯕ ꯂꯩꯔꯦ? ꯑꯩꯈꯣꯏꯅ ꯍꯦꯛ ꯌꯦꯡꯖꯕꯗ ꯃꯃꯥꯡ ꯆꯍꯤ 2018ꯒꯤ ꯑꯣꯛꯇꯣꯕꯔ ꯊꯥꯗ ꯆꯤꯐ ꯃꯤꯅꯤꯁꯇꯔꯒꯤ ꯕꯪꯒꯂꯣꯗ ꯊꯣꯝꯖꯤꯟꯕ, ꯗꯤꯁꯦꯝꯕꯔ ꯊꯥꯗꯁꯨ ꯑꯃꯨꯛ ꯊꯣꯝꯖꯤꯟꯕꯒꯤ ꯑꯩꯈꯣꯏꯒꯤ ꯄꯥꯎꯁꯤꯡꯗꯤ ꯑꯩꯈꯣꯏꯁꯨ ꯊꯦꯡꯅꯖꯈ꯭ꯔꯦ꯫ ꯑꯩꯈꯣꯏꯅ ꯑꯩꯈꯣꯏ ꯃꯤꯗꯤꯌꯥꯗꯁꯨ, ꯑꯩꯈꯣꯏꯒꯤ ꯆꯦꯅꯦꯜꯗꯁꯨ ꯎꯠꯆꯈꯤꯕ ꯂꯩꯔꯦ꯫ ꯈꯤꯇꯪ ꯊꯝꯕꯤꯌꯨ, ꯕꯦꯛꯒ꯭ꯔꯥꯎꯟꯗꯔ ꯍꯥꯏꯇꯥꯔꯦ꯫ ꯑꯩꯈꯣꯏꯒꯤ ꯅꯣꯇꯤꯐꯤꯀꯦꯁꯟꯁꯦ ꯑꯩꯈꯣꯏꯒꯤ ꯀꯩꯅꯣꯁꯤꯗ 2016ꯒꯤ ꯃꯦ ꯊꯥꯒꯤ, ꯃꯦꯒꯤ ꯀꯩꯅꯣꯁꯤꯗ, 11 ꯃꯦꯁꯤꯗ ꯑꯩꯈꯣꯏ ꯄꯨꯟꯅ ꯄꯨꯂꯤꯁꯀꯤ, ꯄꯨꯂꯤꯁ 2052ꯁꯤꯅꯦ, ꯑꯗꯨꯒ ꯐꯣꯂꯣꯋꯔꯁ 564ꯁꯤꯒ ꯑꯩꯈꯣꯏ ꯔꯥꯏꯐꯜꯃꯦꯟ 441ꯁꯤꯒ ꯄꯨꯟꯅ ꯑꯗꯨꯝ ꯅꯣꯇꯤꯐꯤꯀꯦꯁꯟ ꯊꯣꯛꯃꯤꯟꯅꯔꯦ꯫ ꯑꯗꯨꯒ ꯅꯣꯇꯤꯐꯤꯀꯦꯁꯟ ꯊꯣꯛꯃꯤꯟꯅꯕꯒꯤ ꯃꯇꯨꯡ ꯏꯟꯅ ꯑꯩꯈꯣꯏ ꯐꯣꯝ ꯊꯥꯕ, ꯑꯗꯨꯗꯒꯤ ꯐꯣꯝ ꯁꯕꯃꯤꯁꯟ ꯇꯧꯕ, ꯁꯦꯝ ꯗꯦꯗ ꯑꯩꯈꯣꯏ ꯃꯇꯝ ꯑꯃꯠꯇꯗ ꯄꯨꯟꯅ ꯑꯗꯨꯝ ꯇꯧꯃꯤꯟꯅꯩ꯫ ꯇꯁꯦꯡꯅ ꯇꯧꯃꯤꯟꯅꯈ꯭ꯔꯕ ꯃꯇꯨꯡꯁꯤꯗ ꯑꯩꯈꯣꯏ ꯇꯁꯦꯡꯅ ꯃꯇꯝꯗꯨꯗ ꯑꯩꯈꯣꯏꯒꯤ ꯐꯣꯝ ꯂꯧꯕ, ꯊꯥꯕ ꯈꯣꯠꯄꯁꯤꯁꯨ ꯍꯧꯖꯤꯛ ꯍꯧꯖꯤꯛ ꯄꯥꯡꯒꯩꯗ ꯇ꯭ꯔꯦꯅꯤꯡ ꯇꯧꯔꯤꯕ ꯀꯥꯡꯕꯨꯁꯤꯒ ꯑꯩꯈꯣꯏꯒ ꯄꯨꯟꯅ ꯂꯦꯞꯃꯤꯟꯅꯔꯒ, ꯅꯥꯀꯟ ꯅꯥꯀꯟ ꯂꯦꯞꯃꯤꯟꯅꯔꯒ ꯊꯥꯃꯤꯟꯅꯈꯤꯕꯅꯤꯅ ꯑꯩꯈꯣꯏ ꯇꯁꯦꯡꯅ ꯍꯧꯖꯤꯛꯁꯦ ꯃꯣꯏꯅꯒ ꯇ꯭ꯔꯦꯅꯤꯡ ꯂꯣꯏꯔꯒ ꯑꯗꯒꯤ ꯌꯨꯅꯤꯐꯣꯔꯝꯒ ꯁꯦꯠꯂꯒ ꯑꯩꯈꯣꯏꯒꯤ ꯅꯥꯀꯟꯗꯒ ꯂꯥꯛꯄꯁꯤꯗ ꯑꯩꯈꯣꯏ ꯏꯁꯥꯁꯤꯗꯁꯨ ꯑꯩꯈꯣꯏ ꯌꯥꯝ ꯅꯨꯡꯉꯥꯏꯖꯗꯕ ꯀꯩꯅꯣꯝꯃ ꯑꯗꯨꯝ ꯐꯤꯜ ꯇꯧꯋꯦ ꯍꯥꯏꯇꯥꯔꯦ꯫ ꯍꯥꯏꯗꯤ ꯑꯩꯈꯣꯏꯒ ꯅꯣꯡꯃꯇꯗ ꯂꯧꯃꯤꯟꯅꯈ꯭ꯔꯒ, ꯐꯣꯝ ꯊꯥꯃꯤꯟꯅꯈ꯭ꯔꯒ ꯑꯩꯈꯣꯏꯅ ꯉꯁꯤ ꯁꯨꯃꯥꯏꯅ ꯂꯩꯍꯧꯔꯦꯀꯣ ꯀꯥꯏꯅ ꯍꯥꯏꯔꯒ, ꯑꯗꯨꯅ ꯁꯨꯝꯕ ꯅꯨꯡꯉꯥꯏꯇꯕ ꯃꯌꯥꯝꯁꯤꯗꯒꯤ ꯑꯩꯈꯣꯏꯁꯨ ꯑꯩꯈꯣꯏꯒꯤ ꯀꯩꯅꯣꯁꯦ, ꯑꯩꯈꯣꯏꯒꯤ ꯔꯤꯇꯟꯁꯤꯁꯨ ꯌꯥꯝ ꯀꯨꯏꯅ, ꯌꯥꯝ ꯀꯨꯏꯅ ꯂꯩꯔꯀꯥꯟꯗ ꯍꯥꯏꯗꯣꯛꯑꯦꯕꯀꯣ꯫ ꯆꯍꯤ ꯑꯃ ꯍꯦꯟꯅ ꯂꯩꯔꯀꯥꯟꯗ ꯔꯤꯇꯟꯁꯤꯁꯨ ꯍꯥꯏꯗꯣꯛꯄꯤꯔꯦ꯫ ꯑꯗꯨꯒꯤ ꯃꯊꯛꯇ ꯚꯥꯏꯕꯥꯁꯦ ꯂꯩꯈ꯭ꯔꯕ ꯃꯇꯨꯡꯁꯤꯗ ꯑꯩꯈꯣꯏꯒꯤ ꯂꯥꯁ ꯌꯥꯔ ꯍꯥꯏꯇꯥꯔꯦꯀꯣ, ꯃꯥꯔꯆꯀꯤ ꯗꯦꯠ 26ꯁꯤꯗ ꯑꯩꯈꯣꯏꯒꯤ ꯁꯤꯗꯒꯤ ꯚꯥꯏꯕꯥꯁꯦ ꯍꯧꯔꯒ ꯍꯧꯖꯤꯛ ꯐꯥꯎꯁꯤꯗ ꯑꯩꯈꯣꯏꯒꯤ ꯄꯣꯠꯁꯦ ꯅꯝꯁꯤꯜꯂꯒ ꯊꯝꯕꯤꯔꯦ꯫ ꯑꯗꯣ ꯑꯅꯤ ꯐꯣꯂꯣꯋꯔꯁꯅꯦ ꯄꯨꯂꯤꯁꯅ ꯍꯥꯏꯗꯣꯛꯄꯤꯈ꯭ꯔꯦ꯫ ꯑꯗꯣ ꯑꯩꯈꯣꯏꯅ ꯂꯩꯉꯥꯛꯀꯤ ꯁꯥꯏꯠꯇ ꯑꯩꯈꯣꯏ ꯀꯌꯥꯔꯛ ꯍꯟꯅꯁꯨ ꯑꯩꯈꯣꯏ ꯃꯃꯥꯡꯗ ꯃꯦꯃꯣꯔꯦꯟꯗꯝ ꯄꯤꯁꯟꯗꯅ ꯅꯠꯇ꯭ꯔ ꯑꯗꯒꯤ ꯑꯦꯄꯣꯏꯟꯃꯦꯟ ꯂꯧꯕꯅꯆꯤꯡꯕ ꯀꯌꯥ ꯇꯧꯈ꯭ꯔꯦ꯫ ꯑꯗꯨꯒꯤ ꯃꯊꯛꯇ ꯑꯩꯈꯣꯏꯒꯤ ꯀꯩꯅꯣ, CMꯒꯤ ꯁꯥꯏꯠꯇꯒꯤ ꯑꯩꯈꯣꯏꯒꯤ ꯔꯦꯁꯄꯣꯟꯁ ꯑꯝꯇ ꯄꯤꯕꯤꯔꯛꯇꯕꯗꯒꯤ ꯂꯣꯀꯦꯜ MLA ꯍꯥꯏꯇꯥꯔꯦꯀꯣ, ꯂꯣꯀꯦꯜ MLA ꯈꯔꯗ ꯃꯌꯨꯝꯗ ꯆꯠꯆꯗꯅ ꯁꯨꯃꯥꯏꯅ ꯑꯩꯈꯣꯏ ꯁꯥꯔꯁꯦ, ꯑꯣꯅꯔꯦꯕꯜ CM ꯎꯅꯅꯕꯇ ꯁꯤꯟꯕꯤꯌꯨ ꯍꯥꯏꯗꯅ ꯑꯗꯨꯝ ꯆꯠꯆꯕ ꯌꯥꯎꯋꯦ꯫ ꯑꯗꯨ ꯆꯠꯆꯕꯗꯣ ꯃꯣꯏꯒꯤ ꯃꯥꯏꯀꯩꯗꯒꯤꯁꯨ ꯑꯗꯨꯝ ꯌꯥꯝ ꯀꯟꯅ ꯑꯩꯈꯣꯏꯒꯤ ꯁꯞꯄꯣꯔꯠ ꯇꯧꯕꯤꯔꯛꯇꯦ ꯍꯥꯏꯇꯥꯔꯦ꯫ ꯑꯗꯨꯝ ꯑꯩꯈꯣꯏ ꯌꯥꯅꯕ ꯁꯤꯜꯂꯛꯀꯦ, ꯑꯗꯨ ꯎꯅꯅꯕ ꯑꯩꯈꯣꯏ ꯅꯣꯏ ꯐꯣꯟ ꯅꯝꯕꯔ ꯄꯤꯔꯝꯃꯨ ꯈꯣꯠꯂꯝꯃꯨ, ꯑꯩꯈꯣꯏ ꯑꯗꯨꯝ ꯅꯣꯏꯗ ꯀꯟꯇꯦꯛ ꯇꯧꯔꯛꯀꯦ, ꯀꯣꯜ ꯇꯧꯔꯛꯀꯦꯅ ꯍꯥꯏꯔꯛꯑꯒ ꯑꯗꯨꯝ ꯇꯨꯃꯤꯟꯅ ꯉꯁꯤꯐꯥꯎꯗ ꯑꯗꯨꯝ ꯂꯩ꯫ ꯑꯗꯨꯃꯥꯏꯅ ꯁꯤꯒꯤ ꯄꯣꯠꯁꯤꯅꯦ ꯍꯧꯖꯤꯛꯐꯥꯎꯗ ꯂꯩꯔꯤ ꯄꯣꯠꯁꯦ꯫ ꯑꯗꯣ ꯑꯩꯈꯣꯏ ꯃꯃꯥꯡꯒꯤ ꯊꯥ ꯑꯃ ꯑꯅꯤꯁꯤꯗ ꯍꯧꯖꯤꯛ ꯙꯔꯥꯁꯇꯁꯨ ꯄꯟꯕꯤꯔꯦ, ꯑꯩꯈꯣꯏ ꯀꯩꯅꯣꯗ CMꯒꯤ ꯕꯪꯒ꯭ꯂꯣꯗ ꯊꯣꯝꯖꯤꯟꯅ ꯈꯣꯠꯆꯤꯟꯅ ꯇꯧꯅ ꯍꯣꯠꯅꯕꯁꯤꯗꯁꯨ ꯑꯩꯈꯣꯏ ꯌꯥꯝ ꯀꯟꯅ ꯏꯔꯥꯡꯁꯦ ꯇꯧꯕ ꯌꯥꯏ꯫ ꯏꯔꯥꯡꯁꯦ ꯇꯧꯕ ꯌꯥꯕꯁꯤꯗ ꯑꯩꯈꯣꯏꯅ ꯕꯟ ꯅꯨꯡ ꯑꯃ ꯑꯃ ꯇꯧꯕ ꯈꯣꯠꯄꯁꯤꯁꯨ ꯉꯁꯤꯐꯥꯎꯗ ꯇꯧꯗ꯭ꯔꯤꯁꯤꯒꯤ ꯃꯔꯝꯁꯦ ꯀꯩꯒꯤꯅꯣ ꯍꯥꯏ ꯀꯥꯟꯗ ꯑꯩꯈꯣꯏꯒꯤ ꯃꯅꯤꯄꯨꯔꯁꯤꯗ ꯑꯩꯈꯣꯏꯒꯤ ꯁꯨꯔ ꯅꯣꯝꯃꯒ ꯆꯥꯕ ꯐꯦꯃꯤꯂꯤꯅ 90% ꯑꯣꯏꯕꯅꯤꯅ ꯑꯩꯈꯣꯏꯅ ꯕꯟꯗꯣ ꯇꯧꯔꯒ, ꯑꯩꯈꯣꯏ ꯕꯟ ꯇꯧꯕ ꯍꯥꯏꯕꯁꯤꯗꯤ ꯌꯥꯝ, ꯄꯣꯠꯁꯤꯗꯤ ꯂꯥꯎꯊꯣꯛꯄꯁꯤꯗꯤ ꯌꯥꯝ ꯂꯥꯏꯕ꯫ ꯑꯗꯨꯒ ꯄꯣꯠꯇꯨꯅ ꯇꯧꯔꯛꯑꯀꯥꯟꯗ ꯑꯋꯥꯕ ꯇꯥꯗꯣꯏꯁꯤꯗꯤ ꯑꯩꯈꯣꯏ ꯄꯕ꯭ꯂꯤꯛꯇ ꯇꯥꯏꯌꯦꯕ, ꯑꯩꯈꯣꯏ ꯏꯁꯥꯃꯛꯁꯨ ꯑꯗꯨꯝ ꯌꯥꯎꯋꯦꯕꯀꯣ꯫ ꯑꯗꯨꯅ ꯑꯗꯨꯒꯨꯝꯕ ꯀꯌꯥ ꯅꯨꯡꯉꯥꯏꯇꯕ ꯃꯌꯥꯝꯗꯨꯒꯤ ꯈꯜꯂꯒ ꯑꯩꯈꯣꯏꯒꯤ ꯄꯣꯠꯁꯦ ꯑꯩꯈꯣꯏꯒꯤ ꯁꯔꯀꯥꯔꯗ ꯑꯩꯈꯣꯏꯒꯤ ꯑꯄꯥꯝꯕꯗꯨꯁꯨ ꯊꯨꯡꯍꯟꯕ, ꯑꯗꯨꯒ ꯀꯩꯅꯣꯗꯨꯁꯨ ꯃꯌꯥꯝꯗꯁꯨ ꯑꯀꯥꯏꯕ ꯄꯤꯗꯕ ꯍꯥꯏꯕ ꯋꯥꯈꯜꯂꯣꯟꯗꯨꯗ ꯊꯝꯃꯀꯥꯟꯗ ꯑꯩꯈꯣꯏꯁꯦ ꯕꯟ ꯕ꯭ꯂꯣꯀꯦꯠꯀꯤ ꯋꯥꯈꯜꯁꯦ ꯉꯁꯤꯐꯥꯎꯗ ꯑꯝꯇ ꯊꯝꯗꯕꯅꯦꯕ꯫ ꯑꯗꯨꯕꯨ ꯑꯩꯈꯣꯏ ꯕꯟ ꯕ꯭ꯂꯣꯀꯦꯠ ꯇꯧꯗ꯭ꯔꯦ ꯍꯥꯏꯗꯅ ꯀꯩꯅꯣ ꯒꯣꯔꯃꯦꯟꯒꯤ ꯁꯥꯏꯠꯇꯒꯤ ꯇꯨꯃꯤꯟꯅ ꯂꯩꯁꯟꯕꯤꯕꯒꯤ ꯃꯑꯣꯡ ꯑꯃ ꯍꯧꯖꯤꯛꯐꯥꯎꯗ ꯑꯗꯨꯝ ꯂꯩꯌꯦꯕ꯫ ꯁꯤꯅꯦꯕ ꯑꯩꯈꯣꯏꯅ ꯌꯥꯝ ꯄꯦꯟꯖꯗ꯭ꯔꯤꯁꯦ꯫ ꯍꯥꯏꯗꯤ ꯏꯔꯥꯡ ꯇꯧꯔꯒꯗꯤ ꯏꯔꯥꯡ ꯇꯧꯋꯦ, ꯑꯗꯨ ꯇꯧꯋꯦ, ꯐꯖꯅ ꯋꯥꯔꯤ ꯁꯥꯟꯅꯁꯤ ꯍꯥꯏꯕ, ꯑꯗꯨꯒ ꯏꯔꯥꯡ ꯇꯧꯗ꯭ꯔꯒꯁꯨ ꯑꯩꯈꯣꯏꯒꯤ ꯁꯨꯡꯇꯥ ꯇꯥꯗꯕꯒꯤ ꯃꯑꯣꯡ ꯑꯃ ꯍꯦꯛ ꯂꯩꯕ꯫ ꯑꯗꯣ ꯁꯤꯒꯤ ꯃꯑꯣꯡꯁꯦ ꯂꯩꯕꯁꯦ ꯌꯥꯝ ꯅꯨꯡꯉꯥꯏꯖꯗꯕ ꯍꯥꯏꯇꯥꯔꯦ, ꯑꯩꯈꯣꯏ ꯇꯁꯦꯡꯅ ꯍꯥꯏꯔꯀꯥꯟꯗ꯫ ꯑꯗꯣ ꯑꯣꯅꯔꯦꯕꯜ CMꯅꯁꯨ ꯃꯃꯥꯡꯗ ꯇꯥꯛꯄꯤ, ꯅꯣꯏ ꯑꯦꯅꯤ ꯑꯦꯖꯤꯇꯦꯁꯟ ꯑꯃ ꯇꯧꯕꯒꯤ ꯇꯧꯗ꯭ꯔꯤꯀꯥꯟꯗ ꯑꯩ ꯅꯥꯛꯇ ꯂꯥꯛꯑꯣ, ꯑꯩ ꯅꯥꯛꯇ ꯂꯥꯛꯑꯣ, ꯋꯥꯔꯤ ꯁꯥꯟꯅꯁꯦ, ꯑꯍꯤꯡ ꯅꯣꯡꯌꯥꯏꯗꯐꯥꯎꯗ ꯊꯣꯡ ꯂꯥꯎꯅ ꯍꯥꯡꯉ ꯂꯩꯌꯦꯅ ꯑꯗꯨꯝ ꯇꯥꯛꯄꯤꯌꯦꯕꯀꯣ꯫ ꯇꯥꯛꯄꯤꯔꯤꯕ ꯄꯣꯠꯇꯣ ꯑꯩꯈꯣꯏꯅ ꯊꯕꯛ ꯑꯣꯏꯅ ꯆꯠꯆꯔꯨꯕ ꯀꯥꯟꯗꯗꯤ ꯊꯣꯡꯗꯣ ꯄꯨꯂꯤꯁ ꯃꯌꯥꯝꯅ ꯃꯔꯣꯟ ꯃꯔꯣꯟ ꯉꯥꯛꯑ ꯊꯔꯝꯃꯦ ꯍꯥꯏꯇꯥꯔꯦ꯫ ꯑꯩꯈꯣꯏ ꯆꯪꯕꯗꯤ ꯂꯥꯏꯔꯗꯅ, CMꯒꯤ ꯕꯪꯒ꯭ꯂꯣ ꯃꯃꯥꯡ ꯌꯧꯕꯗꯤ ꯂꯥꯏꯔꯗꯅ ꯑꯩꯈꯣꯏ ꯑꯗꯨꯝ ꯅꯨꯄꯤꯂꯥꯟ ꯀꯝꯄ꯭ꯂꯦꯛꯁ ꯃꯃꯥꯡꯁꯦ ꯇꯥꯟꯊꯣꯔꯛꯑꯒ, ꯇꯥꯟꯅ ꯇꯥꯟꯊꯣꯔꯛꯑꯒ ꯎꯒꯦ ꯍꯥꯏꯕꯕꯨ ꯐꯪꯗꯦꯕ, CMꯒꯤ ꯀꯩꯅꯣꯗ ꯒꯦꯠꯄꯨ ꯎꯒꯦ ꯍꯥꯏꯕ ꯐꯪꯗꯦ ꯍꯥꯏꯇꯥꯔꯦ꯫ ꯁꯤꯅꯤ ꯍꯧꯖꯤꯛꯐꯥꯎꯗ ꯂꯩꯔꯤꯕ ꯑꯩꯈꯣꯏꯒꯤ ꯀꯩꯅꯣꯁꯦ꯫ ꯑꯗꯨꯕꯨ ꯍꯧꯖꯤꯛ ꯆꯍꯤ ꯁꯨꯝ ꯌꯥꯝꯁꯤꯜꯂꯛꯄꯁꯤꯗ ꯍꯥꯏꯇꯥꯔꯦ, ꯍꯥꯏꯗꯤ ꯆꯍꯤ 3 ꯐꯥꯖꯤꯜꯂꯛꯄꯁꯤꯗ ꯃꯌꯥꯝꯗ ꯍꯥꯏꯇꯥꯔꯦ, ꯀꯦꯟꯗꯤꯗꯦꯠ ꯃꯔꯨꯑꯣꯏꯅ ꯚꯥꯏꯚꯥ ꯄꯤꯈ꯭ꯔꯤꯕ ꯀꯥꯡꯕꯨꯁꯤꯡꯁꯤꯗ ꯈꯤꯇꯪ ꯃꯥꯏ ꯍꯣꯞꯁꯦ, ꯊꯥꯖꯕ ꯋꯥꯠꯂꯛꯄ ꯀꯥꯡꯕꯨꯁꯨ ꯑꯗꯨꯝ ꯊꯦꯡꯅꯖꯩ ꯍꯥꯏꯇꯥꯔꯦ꯫ ꯑꯁ, ꯑꯣꯏꯔꯣꯏꯗ, ꯑꯩꯈꯣꯏꯁꯦ ꯍꯥꯏꯗꯣꯛꯇꯧ ꯃꯥꯟꯗ꯭ꯔꯦ ꯀꯥꯏꯅ ꯈꯟꯕ ꯀꯥꯡꯕꯨꯁꯨ ꯑꯗꯨꯝ ꯂꯩꯔꯦ꯫ ꯑꯗꯨꯕꯨ ꯍꯥꯏꯗꯣꯛꯀꯅꯤ ꯅꯠꯇ꯭ꯔꯒ ꯍꯥꯏꯗꯣꯛꯍꯟꯅꯤꯡꯕꯒꯤ ꯑꯄꯥꯝꯕꯗꯨꯅꯅꯤ ꯍꯧꯖꯤꯛ ꯃꯌꯥꯝ ꯑꯩꯈꯣꯏ ꯖꯣꯏꯟ ꯀꯃꯤꯇꯤꯒ ꯁꯦꯝꯗꯅ ꯑꯩꯈꯣꯏ ꯂꯩꯉꯥꯛꯇꯒ ꯇꯛꯁꯟꯗꯅꯒ ꯇꯧꯔꯤꯁꯦ꯫ ꯑꯗꯨꯕꯨ ꯃꯌꯥꯝ ꯍꯣꯞꯂꯦꯁ ꯑꯣꯏꯔꯛꯄ ꯀꯥꯡꯕꯨ ꯃꯌꯥꯝꯁꯨ ꯌꯥꯎꯔꯦ꯫ ꯀꯔꯤ ꯍꯥꯏꯕꯤꯅꯤꯡꯉꯤ? ꯃꯌꯥꯝꯁꯤ ꯀꯌꯥꯝ ꯌꯥꯝꯅ ꯍꯣꯞꯐꯨꯜ ꯑꯣꯏꯔꯤ? ꯍꯥꯏꯗꯣꯔꯛꯀꯅꯦꯅ ꯈꯟꯕꯤꯔꯤꯕ꯭ꯔꯥ? ꯍꯥꯏꯗꯣꯔꯣꯏꯗ꯭ꯔꯥ ꯀꯥꯏꯅ ꯈꯟꯕꯤꯔꯥ? ꯅꯠꯇ꯭ꯔꯒ 2013ꯒꯤ ꯑꯗꯨꯃꯥꯏꯅ ꯃꯁꯤ ꯑꯗꯨꯝ ꯂꯤꯡꯒꯔ ꯇꯧꯔꯒ 16ꯒꯤ ꯀꯥꯡꯕꯨꯁꯤꯁꯨ ꯆꯍꯤ 5 ꯑꯃ, 6 ꯑꯃ ꯄꯠꯂ ꯃꯇꯨꯡꯗ ꯍꯥꯏꯗꯣꯔꯛꯀꯅꯤ ꯈꯟꯕꯤꯕ꯭ꯔꯥ? ꯀꯃꯥꯏꯅ ꯈꯟꯕꯤ? ꯇꯁꯦꯡꯅ ꯍꯥꯏꯔꯕꯗ ꯑꯩꯈꯣꯏꯒꯤ ꯍꯧꯖꯤꯛꯀꯤ ꯏꯁꯦꯡ ꯁꯦꯡꯅ ꯑꯩꯈꯣꯏ ꯃꯅꯤꯄꯨꯔꯒꯤ ꯍꯧꯖꯤꯛ ꯂꯩꯔꯤꯕ ꯑꯩꯈꯣꯏꯒꯤ ꯄꯣꯂꯤꯇꯤꯀꯦꯜꯒꯤ ꯑꯣꯏꯕ ꯁꯦꯅꯦꯔꯤꯑꯣ ꯍꯥꯏꯇꯥꯔꯦꯀꯣ, ꯁꯤꯒꯤ ꯃꯑꯣꯡ ꯃꯇꯧꯁꯤꯗꯁꯨ ꯑꯩꯈꯣꯏꯁꯦ ꯆꯤꯡꯅꯕꯁꯨ ꯑꯗꯨꯝ ꯃꯌꯥꯝ ꯄꯣꯛꯑꯦ꯫ ꯑꯗꯨꯒ ꯂꯣꯏꯅꯅ ꯑꯩꯈꯣꯏꯒꯤ ꯂꯣꯛ ꯁꯚꯥ ꯏꯂꯦꯛꯁꯟꯁꯨ ꯅꯛꯁꯜꯂꯛꯄ꯫ ꯁꯤ ꯑꯦꯄ꯭ꯔꯤꯜꯗ ꯀꯩꯒꯨꯝꯕ ꯂꯣꯛ ꯁꯚꯥ ꯏꯂꯦꯛꯁꯟꯁꯦ ꯇꯧꯔꯛ ꯇꯥꯔꯒꯗꯤ, ꯑꯩꯈꯣꯏꯒꯤ ꯐꯦꯕ꯭ꯔꯨꯋꯥꯔꯤ ꯐꯥꯔꯁ ꯋꯤꯛ ꯅꯠꯇ꯭ꯔꯒ ꯖꯅꯋꯥꯔꯤ ꯂꯥꯁ ꯋꯤꯛꯁꯤꯗ ꯀꯣꯗ ꯑꯣꯐ ꯀꯟꯗꯛꯁꯦ ꯊꯛ ꯍꯦꯛꯇ ꯂꯥꯎꯊꯣꯔꯛꯄ ꯌꯥꯕ ꯄꯣꯠ ꯑꯃ ꯂꯩꯕ꯫ ꯑꯗꯨ ꯀꯩꯒꯨꯝꯕ ꯂꯥꯎꯊꯣꯔꯛ ꯇꯥꯔꯒꯗꯤ ꯑꯩꯈꯣꯏꯒꯤ ꯄꯣꯠꯁꯤꯗꯤ ꯑꯗꯨꯝ ꯆꯍꯤ ꯆꯨꯞꯄ ꯍꯥꯟꯅ ꯅꯝꯃꯒ ꯂꯩꯈꯤꯕꯗꯩ ꯃꯊꯛꯇ ꯑꯗꯨꯝ ꯍꯌꯦꯡꯋꯥꯏ ꯅꯝꯃꯒ ꯂꯩꯈꯤꯗ꯭ꯔꯥ ꯍꯥꯏꯕꯒꯤ ꯑꯩꯈꯣꯏꯗ ꯄꯥꯈꯠꯄ ꯑꯃꯁꯨ ꯂꯩꯕ꯫ ꯑꯗꯨꯒ ꯀꯩꯅꯣꯁꯨ ꯇꯧꯕ, ꯑꯩꯈꯣꯏ ꯇꯁꯦꯡꯅ ꯆꯍꯤ ꯕꯥꯔ ꯑꯣꯏꯔꯛꯀꯗꯧꯕ ꯀꯦꯟꯗꯤꯗꯦꯠ ꯃꯌꯥꯝ ꯑꯃꯁꯨ ꯌꯥꯎꯕ꯫ ꯑꯗꯨꯝꯕꯁꯨ ꯂꯩꯔꯦ꯫ ꯑꯗꯨꯒ ꯇꯁꯦꯡꯅ ꯍꯧꯖꯤꯛ ꯄꯨꯂꯤꯁꯀꯤ ꯑꯩꯈꯣꯏ ꯍꯧꯖꯤꯛ ꯊꯥꯔꯤꯕ ꯀꯩꯅꯣꯁꯤ, ꯀꯦꯟꯗꯤꯗꯦꯠꯁꯤꯡꯁꯦ ꯑꯩꯈꯣꯏꯒꯤ ꯂꯥꯏꯔꯕ ꯏꯃꯨꯡꯗꯒꯤ ꯑꯌꯥꯝꯕ ꯑꯣꯏꯕꯅꯤꯅ, ꯁꯨꯔ ꯅꯣꯝꯃꯒ ꯆꯥꯅꯕ ꯊꯛꯅꯕ ꯉꯥꯛꯇ ꯑꯣꯏꯕꯅꯤꯅ, ꯋꯥꯕꯁꯦ ꯅꯣꯡꯃ ꯅꯣꯡꯃꯒꯤ ꯍꯦꯟꯖꯜꯂꯛꯄ ꯍꯥꯏꯇꯥꯔꯦ꯫ ꯇꯁꯦꯡꯅ ꯑꯗꯨꯝꯕ ꯃꯌꯥꯝꯗꯣ ꯈꯥꯡꯕ ꯉꯝꯃꯛꯇꯕꯗꯒꯤ ꯑꯩꯈꯣꯏꯒꯤ ꯄꯣꯠꯁꯦ ꯑꯊꯨꯕ ꯃꯇꯝꯗ ꯍꯥꯏꯗꯣꯛꯄꯤꯅꯕꯅ ꯑꯩꯈꯣꯏ ꯆꯪꯁꯤꯟꯖꯔꯛꯄꯅꯦ ꯍꯥꯏꯇꯥꯔꯦ꯫ ꯑꯊꯨꯕ ꯃꯇꯝꯗ ꯍꯥꯏꯗꯣꯛꯄꯤꯅꯕ ꯆꯪꯁꯤꯟꯖꯕꯅꯤ꯫ ꯑꯗꯣ ꯍꯧꯖꯤꯛꯀꯤ ꯑꯣꯏꯅꯗꯤ ꯔꯦꯁꯄꯣꯟ ꯀꯩꯝꯇ ꯂꯥꯛꯇ꯭ꯔꯤ꯫ 3 ꯌꯔꯁ, ꯆꯍꯤ 3 ꯂꯤꯡꯒꯔ ꯇꯧꯔꯦ, ꯍꯧꯖꯤꯛꯁꯨ ꯑꯗꯨꯝ ꯉꯥꯏꯔꯤ꯫ ꯍꯣꯞꯐꯨꯜ ꯑꯣꯏꯕ ꯃꯌꯥꯝꯁꯨ ꯌꯥꯎꯔꯤ, ꯑꯗꯨꯕꯨ ꯊꯥꯖꯕ ꯀꯥꯏꯕ ꯃꯥꯡꯕ ꯀꯥꯡꯕꯨ ꯑꯃꯁꯨ ꯌꯥꯎꯗꯤ ꯑꯗꯨꯝ ꯌꯥꯎꯅꯕ ꯍꯧꯅꯔꯛꯂꯕꯅꯤ꯫ ꯑꯗꯨꯕꯨ ꯍꯟꯗꯛꯀꯤ 2013ꯗꯨꯅ 2018ꯒꯤ ꯂꯣꯏꯔꯛꯄꯗ ꯍꯥꯏꯗꯣꯛꯈꯤꯕꯗꯨꯗꯒꯤ ꯈꯤꯇꯪ, ꯑꯩꯈꯣꯏꯁꯨ ꯍꯥꯏꯗꯣꯔꯛꯄ ꯌꯥꯏꯅꯦ ꯀꯥꯏꯅ ꯍꯣꯞꯐꯨꯜ ꯑꯣꯏꯕ ꯀꯥꯡꯕꯨꯁꯦ ꯈꯔꯗꯤ ꯑꯗꯨꯝ ꯂꯩꯔꯝꯗꯧ ꯃꯥꯜꯂꯦ꯫ ꯁ꯭ꯋꯥꯏꯁꯤꯗ ꯑꯩ ꯑꯣꯖꯥ ꯍꯦꯃꯟꯇ ꯂꯥꯛꯆꯒꯦ꯫ ꯑꯣꯖꯥ, ꯑꯩꯈꯣꯏꯒꯤ ꯃꯅꯤꯄꯨꯔꯒꯤ ꯊꯕꯛ ꯂꯧꯕꯒꯤꯁꯤꯗ ꯍꯥꯏꯇꯥꯔꯦ, ꯂꯧꯔ ꯂꯧꯔꯒ ꯁꯨꯃꯥꯏꯅ ꯁꯥꯡꯅ ꯁꯥꯡꯅ ꯍꯥꯏꯗꯣꯛꯄ ꯉꯝꯗꯅ ꯅꯝꯖꯔ ꯅꯝꯖꯔ ꯂꯩꯕ, ꯑꯗꯣ ꯍꯟꯗꯛꯁꯨ ꯑꯃꯨꯛ ꯅꯝꯁꯤꯟꯒꯗ꯭ꯔꯥ ꯍꯥꯏꯕ ꯑꯀꯤꯕ ꯂꯩꯁꯦ꯫ ꯀꯩꯅꯣꯗ ꯂꯣꯛ ꯁꯚꯥ ꯃꯤꯈꯜꯁꯦ ꯅꯛꯁꯜꯂꯛꯑꯕꯅꯤꯅ ꯃꯁꯤꯒꯤ ꯅꯃꯥꯗ ꯑꯩꯈꯣꯏ ꯃꯣꯗꯦꯜ ꯀꯣꯗ ꯑꯣꯐ ꯀꯟꯗꯛ ꯍꯦꯛ ꯆꯠꯅꯈ꯭ꯔꯒꯗꯤ ꯍꯥꯏꯗꯣꯛꯍꯧꯗ꯭ꯔꯦ, ꯃꯗꯨꯅ ꯍꯥꯏꯗꯣꯛꯇ꯭ꯔꯕꯅꯤꯅ ꯏꯂꯦꯛꯁꯟ ꯂꯣꯏꯔꯕ ꯐꯥꯎꯗ, ꯂꯩꯉꯥꯛ ꯑꯅꯧꯕ ꯁꯦꯝꯕ ꯐꯥꯎꯗ ꯁꯨꯝ ꯁꯥꯡꯗꯣꯛꯈꯤꯗꯅ ꯍꯟꯗꯛ ꯆꯍꯤꯁꯨ ꯅꯝꯁꯤꯟꯕꯤꯒꯗ꯭ꯔꯥ ꯍꯥꯏꯕꯒꯤ ꯑꯀꯤꯕꯅꯦ ꯃꯌꯥꯝꯗ ꯂꯩꯅꯩꯁꯦ꯫ ꯀꯃꯥꯏꯅ ꯌꯦꯡꯕꯤ? ꯑꯩꯈꯣꯏ ꯃꯅꯤꯄꯨꯔꯗ ꯊꯕꯛꯁꯦ ꯂꯧꯔ ꯂꯧꯔꯒ ꯁꯨꯃꯥꯏꯅ ꯍꯥꯏꯗꯣꯛꯄ ꯉꯝꯗ꯭ꯔꯤꯁꯤꯒꯤ ꯃꯔꯝꯁꯤ ꯀꯔꯤ ꯑꯣꯏꯔꯝꯗꯧ ꯃꯥꯜꯂꯦ ꯈꯟꯕꯤ? ꯌꯥꯝꯅ ꯂꯥꯏꯅ ꯂꯨꯕ ꯋꯥꯍꯪꯅꯤ꯫ ꯑꯩꯈꯣꯏꯒꯤ DPC ꯑꯃ ꯄꯥꯡꯊꯣꯛꯄ, ꯔꯤꯀ꯭ꯔꯨꯠꯃꯦꯟ ꯇꯧꯅꯤ ꯍꯥꯏꯔꯒꯗꯤ, ꯃꯥꯅ ꯐꯖꯅ ꯅꯣꯇꯤꯐꯤꯀꯦꯁꯟ ꯊꯣꯛꯑꯕꯅꯤꯅ, ꯑꯗꯒꯤ ꯍꯧꯖꯤꯛꯀꯤ ꯃꯥꯅ ꯍꯧꯖꯤꯛꯀꯤ MRꯒꯤ ꯍꯥꯏꯔꯤꯁꯦ, ꯄꯣꯁꯁꯤ 441ꯅꯤ, ꯚꯦꯀꯦꯟꯁꯤ ꯂꯩꯔꯕꯅꯦꯕ꯫ ꯃꯥꯒꯤ ꯄꯣꯁ ꯂꯩꯖꯔꯕ ꯄꯣꯠ ꯑꯃꯅꯦꯕ꯫ ꯄꯣꯁ ꯂꯩꯖꯔꯕ ꯄꯣꯠꯁꯤꯗ ꯁꯦꯜꯒꯤ ꯑꯦꯗꯤꯁꯅꯦꯜ ꯆꯥꯔꯖ ꯑꯃ ꯆꯪꯅꯕꯒꯤ ꯃꯆꯥꯛ ꯑꯝꯇ ꯂꯩꯇ꯭ꯔꯕꯅꯦꯕ꯫ ꯍꯥꯟꯅ ꯂꯣꯏ ꯂꯩꯖꯔꯕꯅꯤ, ꯃꯣꯏꯒꯤ ꯇꯣꯂꯣꯞꯀꯤ ꯂꯣꯏꯅꯃꯛ ꯊꯧꯔꯥꯡ ꯇꯧ ꯂꯩꯔꯕ ꯄꯣꯠ ꯑꯃꯅꯦꯕ꯫ ꯑꯗꯨꯅ ꯁꯤꯗꯒ ꯑꯩꯈꯣꯏꯒꯤ ꯑꯗꯒꯤ ꯑꯇꯣꯞꯄ ꯋꯥꯊꯣꯛ ꯑꯃ ꯀꯣꯔꯠꯇ ꯂꯥꯛꯇꯅ ꯅꯤꯌꯣꯝ ꯆꯨꯝꯅ ꯇꯧꯏꯒ ꯇꯧꯗꯦꯒ ꯍꯥꯏꯅ ꯍꯥꯏꯕꯁꯨ ꯅꯠꯇꯕ, ꯀꯔꯤꯝꯇ ꯂꯩꯇꯕꯗ ꯁꯨꯃꯥꯏꯅ ꯇꯧꯕꯁꯤꯗꯤ ꯑꯩꯗꯤ ꯀꯦꯟꯗꯤꯗꯦꯠ ꯃꯌꯥꯝꯁꯤ ꯑꯣꯠꯄꯅꯦꯅ ꯂꯧꯋꯦ ꯑꯩꯗꯤ꯫ ꯑꯣꯠꯄꯅꯦꯅ꯫ ꯃꯁꯤ ꯃꯤꯒꯤ ꯐꯪꯐꯝ ꯊꯣꯛꯄ ꯍꯥꯠꯄꯅꯦꯅ, ꯒꯚꯔꯟꯃꯦꯟꯠꯁꯤꯅ ꯍꯥꯠꯄꯅꯦꯅ ꯑꯩꯗꯤ ꯂꯧꯏ꯫ ꯍꯥꯏꯗꯣꯛꯐꯝ ꯊꯣꯛꯏ꯫ ꯃꯣꯏꯅ ꯃꯤꯉꯣꯟꯗ ꯅꯝꯊꯥꯛ ꯇꯧꯔꯣꯏꯗꯕꯅꯤ꯫ ꯀꯩꯗꯧꯅ ꯁꯤꯗ ꯌꯦꯠꯅꯗꯣꯏꯅꯣ? ꯌꯦꯠꯅꯤꯡꯉꯥꯏꯁꯨ ꯂꯩꯇꯕ, ꯀꯅꯥꯝꯇꯁꯨ ꯌꯦꯠꯅꯤꯡꯉꯥꯏ ꯂꯩꯇꯕ, ꯀꯔꯤ ꯄ꯭ꯔꯣꯕ꯭ꯂꯦꯝ ꯂꯩꯕꯅꯣ ꯁꯤꯅꯤ꯫ ꯑꯗꯨꯅ ꯁꯤ ꯄꯣꯠꯁꯤꯃ ꯆꯨꯝꯗꯦ꯫ ꯁꯤꯗ ꯑꯩ ꯀꯩꯅꯣꯝꯇ ꯍꯥꯏꯖꯒꯦ꯫ ꯁꯤꯒꯤ DPCꯁꯤ ꯄꯥꯡꯊꯣꯛꯄꯗ ꯆꯤꯌꯥꯔꯃꯦꯟ ꯑꯣꯏꯔꯤꯕ ꯊꯦꯝꯊꯤꯡ ꯉꯁꯥꯡꯕꯁꯤ ꯍꯥꯟꯅ ꯃꯥꯁꯦ CO ꯑꯣꯏꯔꯝꯃꯤ꯫ ꯑꯗꯒꯤꯗꯤ ꯏꯝꯐꯥꯜ ꯋꯦꯁꯀꯤ SP ꯑꯃꯨꯛ ꯑꯣꯏꯔꯝꯃꯦ꯫ ꯑꯗꯩ ꯍꯧꯖꯤꯛꯅ DIG ꯑꯃꯨꯛ ꯀꯥꯈ꯭ꯔꯦ꯫ DIG ꯀꯥꯕꯗꯤ ꯂꯥꯏꯔꯅ IG ꯀꯥꯗꯩ ꯉꯥꯏ ꯂꯩꯔꯕꯅꯤꯀꯣ꯫ ꯃꯣꯏꯒꯤꯗꯤ ꯁꯨꯡꯃꯥꯡ ꯃꯥꯡꯗꯕ꯫ ꯑꯉꯥꯡ ꯃꯌꯥꯝꯁꯤꯡꯗꯨꯗꯤ ꯃꯇꯝꯗꯨꯗ ꯉꯁꯥꯏꯒꯤ ꯅꯪꯕꯣꯏ ꯅꯪꯗꯕꯣꯏ ꯌꯥꯝ ꯋꯥꯅ ꯍꯥꯏꯕꯗꯤ ꯃꯥꯒꯤ ꯆꯍꯤꯒꯤ ꯃꯇꯝꯗꯣ, ꯊꯕꯛ ꯆꯪꯕꯒꯤ, ꯁꯥꯔꯚꯤꯁ ꯆꯪꯕꯒꯤ ꯃꯇꯝꯗꯣ ꯅꯪꯕꯣꯏ ꯅꯪꯗꯕꯣꯏ ꯇꯧꯕ ꯃꯌꯥꯝ ꯇꯧꯕꯗꯣ ꯍꯧꯖꯤꯛꯇꯤ ꯂꯣꯏꯅꯃꯛ ꯑꯦꯖ ꯕꯥꯔ ꯑꯣꯏꯔꯛꯑꯕꯅꯦꯕ꯫ ꯑꯗꯨꯅ ꯍꯥꯏꯗꯣꯛꯇꯕꯁꯨ ꯌꯥꯗꯒꯨꯝ ꯇꯧꯕ꯫ ꯃꯣꯏꯒꯤ ꯑꯣꯏꯅ ꯌꯦꯡꯉꯒꯗꯤ ꯁꯨꯝꯕ ꯃꯌꯥꯝꯒꯤ ꯑꯋꯥꯕ ꯃꯌꯥꯝꯁꯤ ꯌꯦꯡꯕꯤꯌꯣꯕ꯫ ꯑꯃꯅ ꯈꯨꯗꯣꯡꯆꯥꯕ ꯖꯔ ꯃꯣꯏꯒꯤꯅ ꯍꯦꯛꯇ ꯍꯥꯟꯅ ꯊꯕꯛ ꯇꯧ ꯂꯩꯕꯅꯤꯅ ꯃꯣꯏꯗꯤ ꯄ꯭ꯔꯃꯣꯁꯟ ꯑꯗꯨꯝ ꯀꯥꯔ ꯂꯩꯈ꯭ꯔꯦ꯫ ꯁꯣꯝ ꯅꯥꯀꯟꯗꯅ ꯀꯩꯅꯣ ꯇꯧꯕꯤꯗ꯭ꯔꯦ, ꯂꯧꯕꯤꯗ꯭ꯔꯦ ꯁꯤꯃ꯫ ꯑꯗꯩ ꯑꯇꯣꯞꯄ ꯑꯃꯅ ꯑꯩꯈꯣꯏꯒꯤ ꯀꯩꯅꯣꯁꯦ, ꯀꯩꯅꯣꯒꯤꯗ BJPꯅ ꯒꯚꯔꯟꯃꯦꯟꯠꯁꯤ ꯑꯍꯥꯟꯕ ꯑꯁꯤ ꯂꯥꯛꯇ꯭ꯔꯤꯉꯩ ꯃꯇꯥꯡꯗ ꯃꯣꯏꯅ ꯀꯣꯡꯒ꯭ꯔꯦꯁ ꯒꯚꯔꯟꯃꯦꯟꯠꯁꯤ ꯌꯥꯝ ꯆꯩ꯫ ꯀꯔꯤ ꯒꯚꯔꯟꯃꯦꯟꯠ ꯆꯩꯅꯣ ꯍꯥꯏ ꯀꯥꯟꯗ ꯉꯁꯥꯏꯒꯤ ꯊꯕꯛ ꯂꯧꯕꯒꯤ ꯃꯇꯥꯡꯁꯤ ꯃꯌꯥꯝ ꯄꯜꯂꯤ꯫ ꯃꯣꯏꯅ ꯒꯚꯔꯟꯃꯦꯟꯠ ꯄꯥꯏ ꯇꯥꯔꯒꯗꯤ ꯑꯩꯈꯣꯏꯒꯤ DPC ꯄꯥꯡꯊꯣꯛꯄꯁꯦ ꯍꯦꯛ ꯄꯥꯡꯊꯣꯛꯄ ꯂꯣꯏꯕꯒ DPCꯒꯤ ꯔꯤꯖꯜꯠꯁꯦ ꯍꯥꯏꯗꯣꯛꯀꯅꯤ꯫ ꯀꯗꯥꯏꯗ ꯇꯧꯏ ꯍꯥꯏꯔꯒ ꯃꯣꯏꯅ ꯁ꯭ꯇꯦꯠ ꯑꯃ ꯄꯜꯂꯤ꯫ ꯑꯩꯈꯣꯏꯒꯤ ꯀꯩꯅꯣꯒꯤ ꯏꯟꯗꯤꯌꯥꯒꯤ ꯅꯣꯔꯠ ꯏꯁ ꯀꯩꯅꯣꯒꯤꯗ ꯑꯩꯈꯣꯏꯒꯤ ꯃꯗꯨ ꯁꯦꯟꯇ꯭ꯔꯦꯜ ꯀꯩꯅꯣꯒꯤꯅꯤ, ꯏꯟꯗꯤꯌꯥꯒꯤꯅꯤ, ꯑꯩ ꯃꯐꯝ ꯀꯥꯎꯔꯦ, ꯃꯙ꯭ꯌ ꯄ꯭ꯔꯗꯦꯁꯇ, ꯍꯔꯤꯌꯥꯅꯥꯗ, ꯑꯩ ꯆꯞ ꯆꯥꯅ ꯀꯥꯎꯔꯦ꯫ ꯃꯣꯏꯅ ꯄꯟꯕꯁꯦ ꯑꯗꯨꯗꯗꯤ ꯉꯁꯥꯏꯒꯤ DPCꯁꯦ ꯍꯦꯛ ꯂꯣꯏꯕꯒ ꯃꯣꯏꯒꯤ ꯑꯦꯄꯣꯏꯟꯠꯃꯦꯟꯠ ꯑꯣꯔꯗꯔꯁꯦ ꯃꯌꯨꯝꯗ ꯊꯤꯜꯂꯤ ꯀꯥꯏꯅ ꯑꯗꯨꯃꯥꯏꯅ ꯇꯧꯗꯅ ꯌꯥꯝ ꯐꯖꯕ ꯄ꯭ꯔꯣꯄꯦꯒꯟꯗꯥ ꯑꯃ ꯇꯧꯈꯤꯕ꯫ ꯍꯣꯏ, ꯍꯧꯖꯤꯛꯅ ꯀꯥꯏ ꯆꯠꯈ꯭ꯔꯒꯦ ꯁꯤꯅꯤ꯫ ꯃꯣꯏꯅ ꯃꯤꯈꯜ ꯃꯃꯥꯡꯗ ꯄ꯭ꯔꯣꯄꯦꯒꯟꯗꯥ ꯇꯧꯈꯤꯕ ꯄꯣꯠꯇꯨ ꯀꯩꯗꯧꯔꯒꯦ ꯁꯤꯅꯤ꯫ ꯁꯤ ꯀꯩꯗꯧꯒꯦ ꯁꯤꯅꯤꯗ꯫ ꯀꯣꯡꯒ꯭ꯔꯦꯁꯀꯤ ꯃꯇꯝꯗꯕꯨ ꯂꯧꯒꯦ ꯂꯧꯖꯁꯅꯨ, ꯑꯣꯔ ꯁꯤꯒꯤ ꯃꯇꯝꯗꯕꯨ ꯂꯧꯒꯦ ꯂꯧꯁꯅꯨ, ꯍꯥꯏꯗꯣꯛꯀꯗꯧ ꯂꯩꯔꯗꯤ ꯍꯥꯏꯗꯣꯛꯄꯤ ꯀꯩꯗꯧꯒꯦ ꯁꯤꯗ꯫ ꯑꯗꯨꯅꯤ ꯑꯩꯈꯣꯏ ꯍꯥꯏꯁꯦ꯫ ꯉꯁꯥꯏꯒꯤ ꯊꯦꯡꯊꯕꯁꯤꯅ ꯀꯌꯥꯝ ꯈꯨꯗꯣꯡ ꯆꯥꯗꯒꯦꯗ ꯑꯃꯔꯣꯝꯗ ꯑꯃꯨꯛ ꯌꯦꯡꯁꯦꯕ꯫ ꯉꯁꯥꯏꯒꯤ ꯚꯦꯀꯦꯟꯁꯤꯅꯤ, ꯄꯣꯁ ꯃꯌꯥꯝ ꯑꯃ ꯍꯥꯡꯉꯤꯅꯤ꯫ ꯍꯧꯖꯤꯛ ꯍꯥꯡꯉꯤꯁꯤ ꯃꯣꯏꯅ 441ꯅ ꯍꯥꯡꯉꯦꯅ ꯍꯥꯏꯔꯦ꯫ ꯍꯧꯖꯤꯛ ꯆꯍꯤ 2 ꯐꯥꯖꯤꯜꯂꯛꯑꯦ, 2.5 ꯐꯥꯖꯤꯜꯂꯛꯑꯦ꯫ ꯍꯧꯖꯤꯛ ꯀꯌꯥ ꯂꯩꯔꯝꯃꯅꯤ? ꯍꯧꯖꯤꯛ 800 ꯃꯌꯥ ꯍꯥꯡꯉꯝꯃꯅꯤ ꯍꯧꯖꯤꯛꯇꯤ꯫ ꯑꯗꯨꯗꯤ ꯕꯇꯥꯂꯤꯌꯟ ꯃꯨꯊꯠꯄꯒ ꯆꯞ ꯃꯥꯟꯅꯈꯠꯂꯛꯑꯦ꯫ ꯀꯌꯥꯝ ꯋꯥꯠꯀꯦ ꯌꯦꯡꯉꯨ꯫ ꯑꯩꯈꯣꯏ ꯑꯗ ꯀꯃꯥꯏꯅ ꯇꯧꯅ ꯑꯩꯈꯣꯏ ꯐꯥꯔꯁ MRꯁꯤ ꯔꯟ ꯇꯧꯔꯝꯒꯅꯤ, ꯁꯦꯀꯦꯟ MR ꯀꯃꯥꯏꯅ ꯇꯧ ꯔꯟ ꯇꯧꯔꯝꯒꯅꯤ, MR ꯃꯌꯥꯝꯁꯤ ꯀꯃꯥꯏꯅ ꯔꯟ ꯇꯧꯔꯝꯒꯗꯒꯦꯕ? ꯉꯁꯥꯏ MR battalion ꯃꯌꯥꯝꯁꯤꯡꯗꯨꯒꯤ ꯃꯤ ꯑꯋꯥꯠ ꯑꯋꯥꯠꯄ ꯃꯌꯥꯝꯗꯨ ꯂꯧꯅꯤ ꯍꯥꯏꯔꯒꯁꯨ ꯃꯦꯟꯁꯤꯟꯗ꯭ꯔꯒꯗꯤ ꯃꯥꯗꯤ ꯊꯥ ꯈꯨꯗꯤꯡꯒꯤ ꯃꯤ ꯄꯣꯊꯥꯕ ꯂꯦꯞꯄꯣꯟꯇꯦ꯫ ꯄꯨꯂꯤꯁꯀꯤꯗꯤ ꯄꯣꯊꯥ ꯂꯩ ꯄꯣꯟꯇꯦꯕ꯫ ꯃꯤꯒꯤꯗꯤ ꯆꯍꯤ 15 ꯂꯩꯔꯀꯥꯟꯗ, ꯆꯍꯤ 15 ꯁꯥꯔꯚꯤꯁ ꯇꯧꯔꯀꯥꯟꯁꯦ ꯚꯣꯂꯨꯟꯇꯔꯤ ꯔꯤꯇꯥꯌꯔꯃꯦꯟ ꯄꯤꯊꯣꯛꯏꯅꯦꯕ꯫ ꯃꯤ ꯑꯇꯩ ꯐꯣꯔꯁꯀꯤꯗꯤ, ꯏꯟꯗꯤꯌꯟ ꯑꯥꯔꯃꯤꯒꯗꯤ ꯄꯤꯊꯣꯛꯏꯅꯦꯕ꯫ ꯆꯍꯤ 15ꯕꯨ ꯇꯧꯔꯕ, ꯑꯣꯀꯦ, ꯌꯥꯔꯦ ꯍꯥꯏꯅ ꯚꯣꯂꯨꯟꯇꯔꯤ ꯔꯤꯇꯥꯌꯔꯃꯦꯟ ꯄꯤꯔꯤꯅꯦꯕ꯫ ꯑꯩꯈꯣꯏꯅ ꯆꯍꯤ 20 ꯐꯥꯔꯤꯅꯦꯕ꯫ ꯑꯗꯣ 20 ꯐꯥꯔꯤꯉꯩꯗ ꯇꯣꯛꯀꯦ ꯍꯥꯏꯕ ꯃꯌꯥꯝ ꯑꯃ ꯅꯥꯔꯦ ꯈꯣꯠꯂꯦ ꯇꯣꯛꯑꯕ ꯌꯥꯎꯔꯤꯁꯤꯁꯨ, ꯑꯁꯤꯁꯨ ꯌꯦꯡꯒꯗꯕꯅꯦꯕ꯫ ꯑꯗꯨꯅ ꯑꯩꯅ ꯂꯥꯛꯆꯅꯤꯡꯕ ꯋꯥꯐꯝꯗꯤ, BJPꯅ ꯍꯥꯏꯈꯤꯕ ꯋꯥꯐꯝ ꯑꯅꯤꯈꯛꯁꯦ ꯑꯩ ꯊꯕꯛꯇ ꯑꯣꯟꯊꯣꯛꯍꯟꯅꯤꯡꯉꯤ꯫ ꯑꯃꯅ ꯀꯔꯤꯅꯣ ꯍꯥꯏꯀꯥꯟꯗ, ꯑꯩꯈꯣꯏꯒꯤ ꯀꯩꯅꯣꯁꯤꯗ ꯁꯟꯖꯥ ꯊꯝꯖꯥ ꯇꯧꯗꯅ ꯀꯩꯅꯣꯁꯤ, DPCꯁꯤ ꯄꯥꯡꯊꯣꯛꯄ, ꯑꯗꯨꯒ ꯄꯥꯡꯊꯣꯛꯏꯕ DPCꯗꯨꯒꯤ ꯔꯤꯖꯜꯇꯣ ꯈꯨꯗꯛꯇ ꯍꯥꯏꯗꯣꯛꯄ, ꯑꯗꯨꯒ ꯃꯤꯌꯥꯝꯗ ꯀꯥꯟꯅꯕ ꯐꯪꯍꯟꯕ ꯍꯥꯏꯕ ꯊꯥꯖꯕꯗꯣ ꯄꯤꯈꯤꯕꯗꯨꯃ꯫ ꯑꯇꯣꯞꯄ ꯑꯃꯅ ꯃꯥꯅ ꯍꯥꯏꯈꯤꯕꯗ ꯀ꯭ꯂꯥꯁ 3ꯒ 4ꯒꯒꯤ ꯏꯝꯄ꯭ꯂꯣꯌꯤ ꯂꯧꯕꯒꯤ ꯄꯣꯠꯁꯦ ꯃꯁꯤꯃ ꯋꯤꯗꯥꯎꯠ DPCꯗ ꯇꯧꯅꯤ ꯍꯥꯏꯕꯅꯦꯕ꯫ DPC ꯇꯧꯗꯅ ꯈꯟꯒꯅꯤ ꯍꯥꯏꯕꯅꯦꯕ꯫ ꯍꯧꯖꯤꯛ ꯂꯣꯏꯅꯃꯛ DPC ꯇꯧꯏ꯫ ꯇꯧꯗꯕ ꯑꯝꯇ ꯌꯥꯎꯗꯦ꯫ ꯉꯁꯥꯏꯒꯤ ꯂꯥꯏꯔꯤꯛ ꯂꯥꯏꯁꯨ ꯍꯩꯇ꯭ꯔꯕ ꯆꯧꯀꯤꯗꯥꯔ ꯑꯣꯏꯒꯗꯧꯕ ꯃꯤꯐꯥꯎꯗ DPC ꯇꯧꯏ꯫ ꯀꯔꯝꯕ DPC ꯇꯧꯔꯤꯅꯣ ꯈꯪꯗꯦ ꯑꯩꯈꯣꯏ꯫ ꯃꯥ ꯐꯤꯖꯤꯀꯦꯜ ꯌꯦꯡꯉꯤꯕ꯭ꯔꯥ, ꯅꯠꯇ꯭ꯔꯒ ꯀꯔꯤ ꯌꯦꯡꯉꯤꯅꯣ, ꯀꯔꯤ ꯄꯣꯛꯄ ꯉꯥꯏꯔꯤꯅꯣ, ꯀꯃꯥꯏꯅ ꯇꯧꯔꯤꯅꯣ ꯑꯩꯈꯣꯏ ꯈꯪꯗꯦ꯫ ꯁꯤꯒꯨꯝꯕ ꯌꯦꯡꯕꯤꯔꯣꯕ꯫ ꯑꯗꯨꯅ ꯍꯥꯏꯈꯤꯕꯁꯤꯡꯁꯤꯗꯤ ꯃꯤꯌꯥꯝꯅ ꯊꯥꯖꯅꯕ ꯒꯚꯔꯟꯃꯦꯟꯠꯁꯤ ꯈꯤꯇꯪ ꯀꯟꯇꯤꯅ꯭ꯌꯨ ꯑꯣꯏꯅ ꯐꯖꯅ ꯆꯨꯝꯅ ꯃꯊꯪ ꯆꯍꯤꯁꯨ ꯄꯥꯏꯕ ꯌꯥꯅꯕ, ꯃꯊꯪ ꯇꯥꯔꯝꯁꯨ ꯄꯥꯏꯕ ꯌꯥꯅꯕ ꯁꯤꯒꯤ ꯏꯁꯨꯁꯤꯡꯁꯤꯗꯤ ꯑꯩ ꯂꯣꯏꯁꯤꯜꯍꯟꯅꯤꯡꯉꯦꯅ ꯑꯍꯥꯟꯕꯒꯤ ꯑꯣꯏꯅ ꯊꯝꯖꯅꯤꯡꯉꯤ꯫ ꯑꯣꯀꯦ, ꯁꯤꯒꯤ ꯏꯁꯨꯁꯤꯡꯁꯦ ꯂꯣꯏꯁꯤꯟꯅꯤꯡꯉꯦ ꯍꯥꯏꯕꯅꯤ꯫ ꯑꯗꯨ ꯉꯁꯤꯒꯤ ꯄꯦꯅꯦꯜꯁꯤꯗ ꯑꯩꯈꯣꯏ ꯌꯦꯡꯕꯤꯔꯤꯕ ꯑꯣꯗꯤꯌꯦꯟꯁꯁꯤꯡꯅ ꯈꯜꯂꯝꯗꯣꯏꯁꯤ ꯀꯔꯤꯒꯤꯅꯣ ꯉꯁꯤꯒꯤ ꯏꯁꯨꯁꯤꯗꯤ BJPꯒꯤ ꯃꯤ ꯑꯃ ꯌꯥꯎꯒꯗꯕꯅꯤ, ꯅꯠꯇ꯭ꯔꯒ ꯂꯩꯉꯥꯛꯀꯤ ꯃꯤ ꯑꯃ ꯌꯥꯎꯒꯗꯕꯅꯤ, ꯃꯣꯏꯅ ꯈꯨꯝꯒꯗꯕꯅꯤ ꯄꯥꯎꯈꯨꯝꯁꯦ ꯍꯥꯏꯕꯅꯤ꯫ ꯑꯗꯣ ꯑꯩꯈꯣꯏ ꯍꯥꯏꯖꯗꯕ ꯅꯠꯇꯦ, ꯑꯩꯈꯣꯏ ꯐꯥꯔꯁ ꯄ꯭ꯔꯤꯐꯔꯦꯟꯁꯁꯤ ꯑꯩꯈꯣꯏ BJPꯗ ꯑꯗꯨꯃꯛ ꯄꯤꯖꯕꯅꯤ ꯏꯁꯨꯁꯤꯒ ꯃꯔꯤ ꯂꯩꯅꯅ꯫ ꯑꯗꯨꯕꯨ BJPꯅ ꯉꯁꯤꯒꯤ ꯏꯁꯨꯁꯤ ꯃꯇꯥꯡꯁꯤꯗ ꯃꯈꯣꯏꯅ ꯉꯥꯡꯕ ꯐꯔꯛ ꯑꯃ ꯇꯥꯔꯅꯤ, ꯁꯤꯗꯤ ꯂꯩꯉꯥꯛꯀꯤ ꯔꯦꯄ꯭ꯔꯖꯦꯟꯇꯦꯇꯤꯞꯅ ꯉꯥꯡꯉꯗꯤ ꯐꯖꯅꯤ ꯍꯥꯏꯕꯒꯤ ꯋꯥꯐꯝ ꯐꯣꯡꯗꯣꯛꯄꯤꯔꯛꯄꯗꯒꯤ BJPꯒꯤꯗꯤ ꯂꯥꯛꯇ꯭ꯔꯦ꯫ ꯅꯦꯚꯔꯗꯦꯂꯦꯁ, ꯂꯩꯉꯥꯛꯀꯤꯗꯤ, ꯂꯩꯉꯥꯛꯀꯤ ꯁ꯭ꯄꯣꯛꯁ ꯄꯔꯁꯟꯗꯨ ꯃꯤꯅꯤꯁꯇꯔꯅ ꯑꯣꯏꯕꯅꯤꯅ ꯁ꯭ꯄꯣꯛꯁ ꯄꯔꯁꯟꯗꯨꯗꯤ ꯀꯩꯁꯨ ꯂꯥꯛꯄꯤꯌꯨ ꯌꯥꯔꯔꯣꯏ꯫ ꯃꯔꯝꯗꯨꯅ ꯑꯩꯈꯣꯏ ꯀꯣꯡꯒ꯭ꯔꯦꯁꯀꯤꯗꯤ ꯌꯥꯎꯕꯤꯔꯤ꯫ ꯀꯣꯡꯒ꯭ꯔꯦꯁꯀꯤ ꯃꯇꯝꯗ ꯅꯣꯇꯤꯐꯥꯏ ꯇꯧꯔꯝꯕ ꯑꯗꯨꯝꯕ ꯃꯈꯜꯒꯤ ꯊꯕꯛ ꯑꯃꯈꯛꯅꯤ꯫ DPCꯁꯨ ꯃꯇꯝꯗꯨꯗ ꯀꯣꯟꯁꯇꯤꯇ꯭ꯌꯨꯠ ꯇꯧꯔꯝꯕꯅꯤ꯫ 11 ꯃꯦ 2016ꯗ ꯅꯣꯇꯤꯐꯤꯀꯦꯁꯟ ꯊꯣꯛꯑꯦ꯫ ꯖꯨꯟꯒꯤ ꯇꯥꯔꯤꯛ 1ꯗ ꯃꯁꯤꯒꯤ ꯂꯥꯁ ꯗꯦꯠ ꯐꯣꯔꯝ ꯊꯥꯖꯤꯟꯕꯒꯤ ꯑꯣꯏꯈꯤꯕꯅꯤ꯫ ꯑꯗꯨꯒ ꯖꯨꯟ ꯊꯥꯗꯨꯒꯤ ꯇꯥꯔꯤꯛ 12ꯗ 16ꯇ ꯐꯤꯖꯤꯀꯦꯜ ꯄꯥꯡꯊꯣꯛꯑꯦ꯫ ꯑꯣꯒꯁꯀꯤ ꯇꯥꯔꯤꯛ 7ꯇ ꯔꯤꯇꯟ ꯄꯥꯡꯊꯣꯛꯈ꯭ꯔꯒ, August, September, October, November, December, ꯊꯥ 4-5 ꯂꯩꯕꯁꯤꯗ ꯏꯂꯦꯛꯁꯟ ꯃꯃꯥꯡꯒꯤ ꯀꯣꯗ ꯑꯣꯐ ꯀꯟꯗꯛ ꯂꯥꯛꯇ꯭ꯔꯤꯉꯩꯗ ꯃꯁꯤꯒꯤ ꯔꯤꯀ꯭ꯔꯨꯠꯃꯦꯟꯁꯦ ꯄꯨꯔꯥ ꯂꯣꯏꯁꯤꯜꯂꯝꯕ ꯉꯝꯗ꯭ꯔꯤꯕꯁꯤ ꯀꯔꯤꯒꯤ ꯑꯣꯏꯗꯣꯏꯅꯣ ꯍꯥꯏꯕꯒꯤ ꯋꯥꯍꯪꯁꯤꯅꯤ ꯑꯩꯈꯣꯏ ꯀꯣꯡꯒ꯭ꯔꯦꯁꯀ ꯌꯥꯝꯅ ꯔꯤꯂꯦꯚꯦꯟ ꯑꯣꯏꯗꯣꯏꯁꯦ꯫ ꯀꯔꯤ ꯍꯥꯏꯕꯤꯅꯤꯡꯉꯤ ꯑꯣꯖꯥ? ꯑꯩ ꯑꯣꯖꯥ ꯕꯤꯖꯣꯏꯗ ꯂꯥꯛꯆꯒꯦ꯫ ꯇꯁꯦꯡꯕꯗꯤ ꯏꯂꯦꯛꯁꯟ ꯃꯃꯥꯡ ꯐꯅ ꯍꯥꯏꯖꯕꯅꯤ, ꯍꯧꯖꯤꯛꯀꯤ ꯇꯧꯔꯤꯕ ꯑꯩꯈꯣꯏ ꯀꯩꯅꯣꯗꯣ, ꯁꯦꯂꯦꯛꯁꯟ ꯀꯃꯤꯇꯤꯗꯣ, DPCꯁꯤꯒ ꯁꯦꯂꯦꯛꯁꯟ ꯀꯃꯤꯇꯤ ꯈꯤꯇꯪ ꯈꯦꯠꯅꯕꯅꯤꯀꯣ꯫ DPCꯁꯤꯅ ꯗꯤꯄꯥꯔꯠꯃꯦꯟꯇꯦꯜ ꯄ꯭ꯔꯣꯃꯣꯁꯟ ꯀꯃꯤꯇꯤ ꯍꯥꯏꯕꯅꯤ꯫ ꯁꯦꯂꯦꯛꯁꯟ ꯍꯥꯏꯁꯤꯅ ꯐ꯭ꯔꯦꯁ ꯑꯣꯏꯅ ꯁꯦꯂꯦꯛ ꯇꯧꯕ꯫ ꯑꯗꯨꯅ ꯁꯦꯂꯦꯛꯁꯟ ꯀꯃꯤꯇꯤꯁꯤꯅ ꯂꯣꯏꯔꯒꯁꯨ ꯀꯔꯤꯅꯣ ꯁꯝꯋꯦꯔ ꯍꯥꯏꯗꯤ ꯁ꯭ꯅꯦꯛ ꯑꯃ ꯂꯩꯔꯝꯕ ꯌꯥꯏ, ꯍꯥꯏꯗꯤ ꯂꯣꯏꯁꯤꯟꯕ ꯌꯥꯗꯕ꯫ ꯑꯗꯨꯒꯤ ꯃꯊꯛꯇ ꯄꯣꯂꯤꯇꯤꯁꯤꯌꯥꯟ ꯃꯌꯥꯝꯅ ꯑꯦꯛꯖꯤꯀ꯭ꯌꯨꯇꯤꯚ ꯑꯣꯏꯕꯅꯤꯅ, ꯑꯦꯛꯖꯤꯀ꯭ꯌꯨꯇꯤꯚ ꯍꯥꯏꯗꯤ ꯃꯟꯇ꯭ꯔꯤꯁꯤꯡ ꯀꯔꯤ ꯀꯔꯤ ꯃꯌꯥꯝ ꯑꯣꯏꯕꯅꯤꯅ, ꯑꯗꯔ then ꯗꯤ ꯑꯣꯐꯤꯁꯤꯌꯦꯜꯁ꯫ ꯑꯗꯨꯅ ꯉꯁꯥꯏꯒꯤ ꯏꯂꯦꯛꯁꯟ ꯐꯤꯚꯔ ꯂꯩꯕꯅꯤꯅ ꯄꯣꯠ ꯃꯌꯥꯝꯁꯦ ꯑꯗꯨ ꯏꯟꯇꯔꯦꯁ ꯂꯩꯔꯝꯗꯕꯁꯨ ꯌꯥꯏ꯫ ꯑꯗꯨꯅ ꯃꯔꯝ ꯑꯣꯏꯗꯨꯅ ꯍꯥꯏꯗꯤ ꯏꯂꯦꯛꯁꯟꯒ ꯂꯣꯏꯔꯒ ꯍꯥꯏꯗꯣꯛꯀꯦ ꯀꯥꯏꯅ ꯑꯗꯨꯒꯨꯝꯕꯒꯤ ꯈꯟꯕ ꯂꯩꯔꯝꯒꯅꯤꯅ ꯈꯜꯂꯤ꯫ Otherwise, there is no reason. ꯑꯇꯩ ꯀꯩꯁꯨ ꯃꯔꯝ ꯂꯩꯇꯦ꯫ ꯑꯗꯨꯕꯨ ꯑꯣꯖꯥ, ꯔꯤꯇꯟꯁꯦ ꯍꯥꯏꯗꯣꯛꯄ ꯃꯇꯝꯗ ꯑꯣꯜꯃꯣꯁ ꯍꯥꯏꯗꯤ ꯑꯣꯒꯁꯀꯤ ꯇꯥꯔꯤꯛ 7ꯇ ꯄꯥꯡꯊꯣꯛꯈ꯭ꯔꯒ ꯃꯊꯪ ꯆꯍꯤꯒꯤ ꯗꯤꯁꯦꯝꯕꯔꯒꯤ ꯇꯥꯔꯤꯛ 9ꯗ ꯍꯥꯏꯗꯣꯛꯄ ꯍꯥꯏꯁꯤ ꯏꯂꯦꯛꯁꯟꯁꯨ ꯂꯣꯏꯔꯦ, ꯄꯨꯡꯂꯣꯏ ꯂꯣꯏꯔꯒ ꯌꯥꯝ ꯊꯦꯡꯅ ꯑꯣꯜꯃꯣꯁ ꯆꯍꯤ 1ꯒ ꯊꯥ 4ꯃꯨꯛꯁꯦ ꯊꯦꯡꯊꯔꯕ ꯃꯇꯨꯡꯗ ꯍꯧꯖꯤꯛꯀꯤ ꯔꯤꯇꯟ ꯇꯦꯁꯀꯤ ꯔꯤꯖꯜꯠꯁꯦ ꯍꯥꯏꯗꯣꯛꯑꯕꯅꯤꯅ ꯃꯗꯨꯒꯤ ꯑꯃꯨꯛ ꯚꯥꯏꯚꯥ ꯇꯧꯕꯗ ꯃꯇꯝ ꯆꯪꯉꯦ꯫ ꯑꯗꯨ ꯚꯥꯏꯚꯥ ꯂꯣꯏꯔ ꯃꯇꯨꯡꯗ ꯍꯧꯖꯤꯛ ꯑꯣꯜꯃꯣꯁ 2018ꯁꯨ ꯄꯨꯔꯥ ꯃꯥꯡꯈ꯭ꯔꯦ꯫ ꯍꯧꯖꯤꯛ 2019 ꯍꯧꯖꯤꯜꯂꯛꯑꯕꯅꯤꯅ ꯃꯌꯥꯝꯁꯤꯗ ꯍꯦꯟꯅ ꯃꯇꯝ ꯃꯥꯡꯕꯒꯤ ꯈꯨꯗꯣꯡꯆꯥꯗꯕ ꯃꯥꯌꯣꯛꯅꯔꯦ꯫ ꯀꯔꯤ ꯈꯟꯕꯤ? ꯉꯁꯥꯏ ꯑꯣꯜꯔꯦꯗꯤ 441 ꯁꯤꯠꯁꯦ ꯍꯥꯡꯉꯒ ꯂꯩꯔꯕꯅꯤ, ꯃꯁꯤꯒꯤꯗꯃꯛꯇ ꯑꯦꯛꯁꯇ꯭ꯔꯥ ꯒꯚꯔꯟꯃꯦꯟꯠꯀꯤ ꯃꯥꯏꯀꯩꯗꯒꯤ ꯁꯦꯜ ꯊꯥꯗꯗꯧ ꯂꯩꯗꯧꯁꯨ ꯅꯠꯇꯦ ꯍꯥꯏꯕꯅꯤꯅ ꯀꯔꯤꯗ ꯑꯋꯥꯕ ꯂꯩꯗꯣꯏꯅꯣ ꯍꯥꯏꯕꯁꯤꯅꯤ ꯁ꯭ꯋꯥꯏꯁꯤ꯫ ꯑꯋꯥꯕꯗꯤ ꯂꯩꯐꯝ ꯊꯣꯛꯇꯦꯅ ꯈꯜꯂꯤ꯫ ꯏꯟ ꯃꯥꯏ ꯚ꯭ꯌꯨ, ꯑꯋꯥꯕ ꯂꯩꯐꯝ ꯊꯣꯛꯇꯦꯅ ꯈꯜꯂꯤ꯫ ꯑꯗꯨꯒ ꯍꯧꯖꯤꯛꯀꯤ ꯄꯣꯠꯇꯨꯗꯤ ꯏꯟ ꯇ꯭ꯔꯨ ꯁꯦꯟꯁ ꯇꯁꯦꯡꯅ ꯔꯤꯖꯜꯠꯁꯦ ꯊꯣꯛ ꯑꯥꯎꯠ ꯇꯧꯊꯣꯛꯄꯤꯔꯒ, ꯑꯗꯨꯒ ꯃꯣꯏ ꯃꯌꯥꯝꯗꯨ ꯁꯛꯁꯦꯁꯐꯨꯜ ꯀꯦꯟꯗꯤꯗꯦꯠ ꯃꯌꯥꯝꯗꯨ ꯍꯧꯖꯤꯛ ꯁꯕꯖꯨꯗꯤꯁ ꯑꯣꯏꯕ ꯄꯣꯠꯁꯨ ꯀꯩꯝꯇ ꯂꯩꯇꯕꯅꯤꯅ, ꯁꯤ ꯂꯥꯜꯂꯤ ꯆꯨꯝꯃꯤ ꯍꯥꯏꯕ ꯀꯅꯥꯒꯨꯝꯕ ꯑꯃꯠꯇꯅ ꯔꯦꯖ ꯇꯧꯕꯁꯨ ꯂꯩꯇꯕꯅꯤꯅ, ꯑꯩ ꯍꯥꯏꯗꯣꯛꯄꯤꯈꯤꯕꯅ ꯆꯨꯝꯃꯦꯅ ꯈꯜꯂꯤ꯫ ꯑꯣꯟꯂꯤ ꯃꯥꯏ ꯀꯩꯅꯣ ꯑꯝꯇꯪ ꯑꯩꯒꯤ ꯄꯣꯏꯟ ꯑꯃꯈꯛ ꯍꯥꯏꯅꯤꯡꯕꯗꯤ, ꯁ꯭ꯋꯥꯏꯗ ꯍꯥꯏꯗꯣꯛꯄ ꯃꯇꯝꯗ, ꯔꯤꯖꯜꯠꯁꯤ ꯑꯥꯎꯠ ꯇꯧꯕ ꯃꯇꯝꯗ, ꯁꯦ ꯉꯁꯥꯏ ꯑꯩꯈꯣꯏꯒꯤ ꯄꯦꯅꯦꯂꯤꯁ ꯍꯦꯃꯟꯇ ꯁꯥꯍꯦꯕꯅ ꯍꯥꯏꯕꯤꯈꯤꯕꯗꯣ, ꯍꯧꯖꯤꯛꯇꯤ ꯕꯥꯏ ꯅꯥꯎ 400ꯒ ꯁꯝꯊꯤꯡ ꯀꯧꯕꯗꯨ ꯍꯧꯖꯤꯛꯇꯤ 800ꯒꯨꯝꯕ ꯚꯦꯀꯦꯟꯁꯤ ꯂꯩꯔꯝꯕ ꯌꯥꯔꯦ꯫ ꯑꯗꯨꯅ ꯁꯤꯗꯩꯗ ꯇꯦꯟꯗꯦꯟꯁꯤ ꯑꯃꯈꯛ ꯂꯩ ꯃꯅꯤꯄꯨꯔ ꯁꯔꯀꯥꯔꯗ, ꯁꯨꯝ ꯎꯖꯕꯅꯤ꯫ I am not criticizing, but it may amount to some, you know, constructive corrective measure ꯍꯥꯏꯇꯥꯔꯦ꯫ ꯀ꯭ꯔꯤꯇꯤꯁꯤꯖꯝꯗꯨ ꯍꯥꯏꯅꯤꯡꯗ꯭ꯔꯦꯕ꯫ ꯍꯥꯏꯕꯗꯤ ꯁꯤꯗꯩꯗ 800 ꯌꯧꯔꯦ, ꯑꯗꯨꯗꯤ ꯔꯤꯖꯜ ꯑꯥꯎꯠ ꯇꯧꯔꯀꯥꯟꯗ 800ꯒ ꯍꯦꯛꯇ ꯂꯧꯕ, which is totally wrong. ꯀꯩꯒꯤꯅꯣꯗ compulsory notification ꯑꯦꯛꯠꯁꯦ, ꯁꯤꯗꯩꯗ ꯅꯣꯇꯤꯐꯥꯏ ꯇꯧꯍꯧꯗꯕ ꯄꯣꯁꯇꯨ ꯃꯣꯏ ꯐꯤꯜ ꯑꯞ ꯇꯧ ꯌꯥꯗꯦꯕ꯫ ꯑꯗꯒꯤ ꯁꯦꯀꯦꯟ ꯑꯩꯅ ꯍꯥꯏꯅꯤꯡꯕ ꯑꯃꯅ ꯋꯦꯇꯤꯡ ꯂꯤꯁ ꯑꯅ ꯊꯝꯃꯦꯕ꯫ ꯋꯦꯇꯤꯡ ꯂꯤꯁ ꯍꯥꯏꯕꯗꯤ ꯀꯔꯤꯒꯤꯅꯣ? ꯑꯣꯟꯂꯤ 10%ꯅꯦ ꯊꯝ ꯌꯥꯔꯤꯁꯦ, 10% ꯇꯣꯇꯦꯜꯒꯤ꯫ ꯑꯗ ꯍꯥꯏꯔꯤꯕ 10%ꯁꯤ ꯀꯔꯝꯕ ꯃꯇꯝꯗ ꯁꯤꯖꯤꯟꯅꯒꯗꯒꯦ ꯍꯥꯏꯕꯗ, any one of those selected candidates fail to join for different reasons, then only it can be replaced, not from the waiting list to be filled up, you know, in the new post. No, that is 100% wrong. Legally wrong, everything wrong. ꯁꯤ ꯇꯧꯔꯤꯁꯦ ꯑꯗꯨꯝ ꯂꯤꯇꯤꯒꯦꯁꯟ ꯑꯗꯨꯝ ꯂꯥꯛꯀꯅꯤ꯫ ꯁꯤꯃ ꯑꯩ ꯃꯌꯥꯝꯗ, ꯚꯤꯌꯨꯋꯔ ꯃꯌꯥꯝꯗ ꯁꯨꯝ ꯊꯝꯖꯅꯤꯡꯕꯅꯤ꯫ ꯁꯤ ꯄꯣꯏꯟꯠꯁꯦ ꯃꯅꯤꯄꯨꯔꯗ ꯌꯥꯝ ꯀꯃꯟ ꯑꯣꯏꯅ ꯆꯠꯂꯤꯑꯕ꯫ ꯑꯣꯀꯦ, ꯑꯗꯨꯕꯨ ꯑꯣꯖꯥ, ꯁꯤꯒꯤ ꯀꯦꯁꯁꯨ ꯂꯩꯔꯦ, ꯁꯤꯅ 2016ꯒꯤꯅꯤ꯫ 13ꯒꯤ ꯃꯇꯝꯗꯁꯨ, ꯑꯣꯖꯥꯍꯣꯏꯒꯤ ꯃꯇꯝꯗꯁꯨ ꯍꯥꯏꯇꯥꯔꯦ, ꯁꯤꯁꯨ ꯑꯣꯖꯥꯍꯣꯏꯒꯤ ꯃꯇꯝꯗ ꯅꯣꯇꯤꯐꯥꯏ ꯇꯧꯕꯤꯔꯝꯕꯅꯤ꯫ 13ꯁꯨ ꯑꯣꯖꯥꯍꯣꯏꯒꯤ ꯃꯇꯝꯗꯅꯤ꯫ ꯃꯗꯨꯗ ꯅꯣꯇꯤꯐꯥꯏ ꯇꯧꯔꯒ ꯑꯣꯜꯃꯣꯁ 5 ꯌꯔꯁ ꯂꯩꯕ ꯃꯇꯝꯗꯨꯗ ꯃꯁꯤ ꯂꯣꯏꯁꯤꯟꯕ ꯉꯝꯗ꯭ꯔꯒ ꯍꯟꯗꯛꯇ ꯂꯣꯏꯁꯤꯟꯈꯤꯕꯒꯁꯦ ꯀꯔꯤ ꯍꯥꯏꯕꯅꯤ ꯑꯗꯥꯏꯗꯤ? 13ꯒꯤꯁꯤꯗꯤ I have a lot of reservation. ꯇꯁꯦꯡꯅ ꯍꯥꯏꯔꯕꯗ, ꯍꯥꯏꯗꯤ ꯍꯧꯖꯤꯛꯇꯤ ꯁꯕ ꯖꯨꯗꯤꯁ ꯑꯣꯏꯗ꯭ꯔꯦ, ꯑꯥꯎꯠ ꯑꯣꯏꯔꯕꯅꯤꯅ꯫ ꯑꯗꯨꯕꯨ lot of litigations are going on. ꯑꯗꯨ ꯊꯝꯖꯔꯒ, 13ꯒꯤꯁꯤꯗꯤ they were full of errors. Full, so many errors. Right from physical selection, these, that, all findings are there. And plus, one man commission, retired justice ꯑꯃꯅ ꯇꯧꯔꯝꯕꯗꯨꯗꯁꯨ, he pointed out that 348 students passed, got received, I mean, they secured 16 and plus. 16 was the pass mark. 348 passed away. And actual out of 17,000 something written test, ꯆꯦ ꯑꯁꯤ ꯐꯪꯕꯁꯤꯡꯒꯤ ꯃꯅꯨꯡꯗ ꯐꯦꯜ ꯑꯣꯏꯕꯁꯤ 9,000 ꯁꯝꯊꯤꯡꯅꯦꯕ꯫ ꯄꯥꯁ ꯇꯧꯕꯅ 7,000 ꯁꯝꯊꯤꯡꯅꯤ꯫ ꯄ꯭ꯌꯣꯔ ꯐꯦꯜ ꯑꯣꯏꯕ 3,052 ꯄꯥꯁ ꯇꯧꯕꯒꯤ ꯔꯤꯖꯜꯇ ꯌꯥꯎꯋꯦꯕ꯫ ꯇꯨ, ꯁꯦꯀꯦꯟ ꯄꯣꯏꯟꯠꯇ, ꯉꯁꯥꯏꯒꯤ 2,000 ꯈꯛꯇ ꯀꯧꯕꯅꯤꯅ, ꯅꯣꯇꯤꯐꯥꯏ ꯇꯧꯈꯤꯕꯅꯤꯅ, under Compulsory Notification Act, 1:5 ꯑꯁꯤ ꯃꯦꯛꯁꯤꯃꯝꯅꯦꯕ꯫ ꯑꯗꯨꯅ ꯃꯤꯁꯤ 10,000ꯗꯒꯤ ꯍꯦꯟꯕ ꯌꯥꯗꯦꯕ꯫ ꯑꯗꯨꯕꯨ 10,258ꯂ ꯀꯩꯅꯣ ꯍꯥꯏꯗꯣꯛꯑꯦꯕ꯫ 258ꯁꯤ ꯑꯦꯛꯁꯦꯁꯅꯦꯕ, which is also wrong again. Whole procedural mistakeꯅꯤ ꯃꯌꯥꯝꯁꯦ꯫ ꯑꯗꯨꯅ ꯁꯨꯃꯥꯏꯅ ꯇꯧꯅ ꯏꯔꯔꯁꯤ ꯑꯁꯨꯛꯀꯤ ꯃꯇꯤꯛ ꯄꯣꯏꯟꯠ ꯑꯥꯎꯠ ꯇꯧꯔꯝꯃꯦ ꯋꯥꯟ ꯃꯦꯟ ꯀꯃꯤꯁꯟ ꯀꯩꯅꯣꯅ꯫ How this result was out? ꯁꯤꯒꯤ ꯄꯣꯠꯁꯤ ꯂꯥꯜꯂꯤ ꯍꯥꯏꯗꯅ ꯁꯤꯒꯤꯁꯤ ꯑꯩꯈꯣꯏꯒꯤ ꯃꯇꯝꯗꯨꯒꯤ ꯀꯪꯒ꯭ꯔꯦꯁ ꯁꯔꯀꯥꯔꯅ ꯑꯁꯤ ꯂꯥꯜꯂꯦ ꯍꯥꯏꯗꯅ ꯗꯤꯁꯀꯥꯔꯗ ꯇꯧꯔꯒ ꯑꯦꯄ꯭ꯔꯨꯚ ꯂꯥꯟꯕꯁꯤꯒꯤ ꯁꯤ ꯑꯦꯄ꯭ꯔꯨꯚꯦꯜꯁꯤ ꯀꯦꯕꯤꯅꯦꯠꯅ ꯂꯧꯔꯒ ꯑꯅꯧꯕ 13ꯒꯤ ꯃꯌꯥꯝꯁꯦ 16ꯁꯤꯗ ꯊꯥꯔꯣ ꯍꯥꯏꯅ 16ꯗ ꯂꯣꯏꯅ ꯀꯣꯜ ꯇꯧꯈ꯭ꯔꯦ꯫ ꯅꯣꯏ ꯆꯍꯤ ꯍꯦꯟꯕ ꯈꯣꯠꯄꯗꯣ ꯑꯩꯈꯣꯏꯅ ꯔꯤꯂꯥꯛꯁ ꯇꯧꯅꯦ ꯂꯣꯏ ꯊꯥꯈ꯭ꯔꯦꯕ꯫ ꯁꯣ 13ꯗꯤ ꯃꯨꯠꯂꯦꯅ ꯂꯧꯔꯗꯕꯅꯦꯕ꯫ 16ꯒꯤꯗꯨꯅꯦꯕ ꯑꯥꯎꯠ ꯇꯧꯕꯤꯒꯗꯕꯅꯤ꯫ ꯑꯣꯀꯦ꯫ But anyway. ꯑꯗꯣ ꯃꯇꯝꯗꯨꯗ 16ꯗ ꯅꯧꯅ ꯔꯤ-DPC ꯇꯧꯕꯤꯔꯝꯃꯦ꯫ ꯑꯗꯨꯒꯤꯁꯨ ꯑꯗꯨꯝ ꯂꯣꯏꯁꯤꯜꯂꯝꯗꯦ꯫ ꯑꯗꯨꯒ ꯁꯤꯒꯤ ꯑꯅꯧꯕ ꯐ꯭ꯔꯦꯁ DPC ꯇꯧꯕ ꯑꯩꯈꯣꯏꯒꯤ ꯃꯤꯑꯣꯏ 3057 ꯈꯟꯕꯁꯤ, ꯁꯤꯗ MR 441 ꯌꯥꯎꯕꯁꯦ, ꯁꯤꯗꯤ ꯄꯨꯔꯥ ꯐ꯭ꯔꯦꯁꯅꯦ꯫ ꯄꯨꯔꯥ ꯐ꯭ꯔꯦꯁꯅꯤ꯫ ꯁꯤꯁꯨ ꯂꯣꯏꯁꯤꯟꯕ ꯉꯝꯃꯝꯗ꯭ꯔꯦ, ꯑꯗꯨꯒ ꯑꯃꯗꯨꯁꯨ ꯂꯣꯏꯁꯤꯜꯂꯝꯗꯅ ꯊꯝꯃꯝꯕꯁꯦ, ꯑꯣꯖꯥ꯫ ꯂꯣꯏꯁꯤꯟꯕ ꯉꯝꯃꯝꯗꯕꯁꯤ, to be very frank, even if I was in the government as one of the MLAs, ꯑꯗꯨꯋꯥꯏꯗ we are not accessible actually, because confidentiality. ꯑꯗꯨ to me, as I know, there might be some, you know, issues which made it waited. ꯉꯥꯏꯍꯟꯕꯒꯤ ꯑꯗꯨꯒꯤ ꯃꯔꯝ ꯑꯣꯏꯔꯝꯕ ꯌꯥꯏ꯫ ꯑꯗꯨ otherwise, I don't see any reason why. Okay. ꯑꯗꯨ ꯑꯣꯖꯥ, ꯁ꯭ꯋꯥꯏꯁꯤꯗ ꯅꯧꯅ ꯑꯩꯈꯣꯏꯒꯤ ꯇꯧꯔꯝꯗꯕꯒꯤ ꯃꯔꯝ ꯂꯩꯇꯦꯅ ꯈꯜꯂꯦꯕ꯫ ꯃꯔꯝ ꯂꯩꯇꯦꯅ ꯈꯜꯂꯦ꯫ ꯑꯗꯨꯕꯨ ꯃꯔꯝ ꯂꯩꯇ꯭ꯔꯕꯅꯤꯅ ꯍꯥꯏꯗꯣꯛꯄ ꯉꯝꯃꯝꯗ꯭ꯔꯤꯁꯤꯒꯤ ꯃꯔꯝꯗꯤ ꯃꯌꯥꯝꯅ ꯍꯧꯖꯤꯛ ꯁ꯭ꯄꯦꯀꯨꯂꯦꯠ ꯇꯧꯕ ꯍꯥꯏꯇꯥꯔꯦ꯫ ꯑꯣꯖꯥꯅ ꯃꯗꯨ ꯌꯥꯅꯤꯡꯗꯕꯗꯤ ꯌꯥꯏ, ꯑꯗꯨꯕꯨ ꯍꯥꯏꯅꯔꯤꯁꯤ ꯅꯧꯅ DPC ꯇꯧꯕꯕꯨ ꯑꯣꯏꯔꯣ, ꯅꯠꯇ꯭ꯔꯒ 2013ꯗ ꯁ꯭ꯀ꯭ꯔꯦꯞ ꯇꯧꯔꯒ ꯌꯥꯝ ꯑꯁꯣꯏꯕ ꯃꯌꯥꯝ ꯌꯥꯎꯔꯦ ꯍꯥꯏꯗꯨꯅ 16ꯗ ꯑꯃꯨꯛ ꯔꯤ-DPC ꯇꯧꯕꯕꯨ ꯑꯣꯏꯔꯣ, ꯑꯅꯤꯃꯛꯁꯤ ꯏꯂꯦꯛꯁꯟ ꯃꯃꯥꯡꯗ ꯇꯧꯕꯅꯤꯅ ꯏꯂꯦꯛꯁꯟꯒꯤ ꯁ꯭ꯇꯟꯠꯅꯤ ꯍꯥꯏꯕꯁꯤꯗꯤ ꯀꯗꯥꯏ ꯐꯥꯎꯕ, ꯀꯔꯤ ꯍꯥꯏꯕꯤꯅꯤꯡꯉꯤ ꯑꯣꯖꯥ? ꯅꯣ, ꯏꯂꯦꯛꯁꯟꯒꯤ ꯇꯁꯦꯡꯕ ꯁꯤꯒꯤ 16ꯒꯤꯁꯤꯗ ꯑꯩ ꯈꯪꯉꯦ꯫ 16ꯒꯤꯁꯤꯗꯤ ꯇꯧꯔꯦ꯫ ꯑꯗ ꯂꯣꯏꯅꯅꯕ ꯇꯧꯕ ꯃꯇꯝꯗ ꯏꯂꯦꯛꯁꯟꯒꯤ ꯂꯥꯛꯈꯤꯕꯗꯣ, ꯑꯗꯩꯗ ꯍꯣꯏ, ꯑꯩꯈꯣꯏꯒꯤ ꯑꯣꯄꯣꯖꯤꯁꯟ ꯄꯥꯔꯇꯤꯗꯩꯁꯨ ꯌꯥꯝꯅ ꯉꯥꯡꯅꯈꯤꯕꯅꯤ ꯁꯤꯒꯤ ꯇꯦꯕꯜꯁꯤꯗꯁꯨ꯫ ꯃꯁꯤ ꯏꯂꯦꯛꯁꯟꯒꯤ ꯀꯥꯟꯅꯅꯕꯒꯤꯗꯃꯛꯇ ꯂꯧꯕꯅꯤ ꯈꯣꯠꯄꯅꯤ ꯀꯥꯏꯅ ꯌꯥꯝ ꯇꯧꯅꯈꯤꯕꯅꯦꯕ꯫ ꯂꯣꯏꯁꯤꯜꯂꯝꯗ꯭ꯔꯕꯅꯤꯅ ꯌꯥꯝ ꯆꯥꯟꯅꯔꯦꯕ ꯑꯣꯖꯥ ꯑꯗꯨꯗꯤ꯫ ꯅꯠꯇꯦ, ꯂꯣꯏꯁꯤꯜꯂꯝꯃꯒꯗꯤ ꯃꯗꯨ ꯃꯣꯏꯅ ꯍꯥꯏꯗꯨ ꯆꯨꯝꯗꯣꯏꯅꯦ꯫ ꯀꯥꯟꯅꯔꯝꯒꯗꯣꯏꯅꯦꯕ꯫ ꯑꯩꯈꯣꯏꯗꯁꯨ ꯀꯥꯟꯅꯗ꯭ꯔꯦ, ꯇꯧꯍꯧꯗ꯭ꯔꯕꯅꯤꯅ꯫ Okay. We are also at loss. ꯑꯗꯨꯗꯤ ꯂꯥꯛꯀꯗꯕ ꯑꯅꯧꯕ ꯂꯩꯉꯥꯛꯇ ꯋꯥꯍꯧꯔꯁꯅꯣꯅ ꯄꯤꯔꯝꯕ ꯈꯨꯗꯣꯜ ꯑꯣꯏꯗꯣꯔꯤꯕ꯭ꯔꯣ, ꯑꯣꯖꯥ? ꯀꯔꯤꯝꯇ ꯅꯠꯇꯦ, ꯃꯁꯤ ꯂꯣꯏꯍꯧꯕ ꯉꯝꯍꯧꯗꯕꯅꯤ ꯍꯥꯏꯅ ꯂꯧꯕꯤꯌꯣꯕ꯫ ꯑꯣꯀꯦ꯫ ꯂꯣꯏꯍꯧꯕ ꯉꯝꯍꯧꯗꯕꯅꯤ ꯂꯧꯕꯤꯌꯨ ꯍꯥꯏꯕꯅꯤ꯫ ꯑꯣꯀꯦ꯫ ꯑꯩ ꯀꯦꯟꯗꯤꯗꯦꯠ ꯑꯣꯏꯕꯤꯔꯤꯕ ꯇꯤꯀꯦꯟ ꯑꯃꯨꯛ ꯂꯥꯛꯆꯒꯦ꯫ ꯇꯤꯀꯦꯟ, ꯀꯔꯤ ꯍꯥꯏꯕꯤꯅꯤꯡꯉꯤ? ꯃꯁꯤ ꯀꯣꯡꯒ꯭ꯔꯦꯁꯀꯤ ꯃꯇꯝꯗ ꯂꯣꯏꯕ ꯉꯝꯍꯧꯗꯕ, ꯕꯤꯖꯦꯄꯤꯅ ꯂꯣꯏꯁꯤꯟꯅꯕ ꯍꯣꯠꯅꯕ ꯑꯗꯨꯝꯕ ꯃꯈꯜꯒꯤ ꯔꯤꯀ꯭ꯔꯨꯠꯃꯦꯟꯅꯦꯅ ꯈꯟꯕꯤꯕ꯭ꯔꯥ? ꯅꯠꯇ꯭ꯔꯒ ꯁ꯭ꯋꯥꯏꯁꯤꯗ ꯂꯥꯜꯂꯤꯕꯁꯤ ꯀꯅꯥꯅꯣ? ꯉꯁꯥꯏꯒꯤ ꯀꯦꯟꯗꯤꯗꯦꯠ ꯑꯣꯏꯔꯤꯕ ꯃꯌꯥꯝꯁꯤꯒꯤ ꯃꯔꯥꯜ ꯇꯥꯔꯕ꯭ꯔꯥ ꯍꯥꯏꯕꯒꯤ ꯋꯥꯍꯪ ꯀꯔꯤ ꯍꯥꯏꯕꯤꯅꯤꯡꯉꯤ? ꯃꯥꯅꯦ꯫ ꯇꯁꯦꯡꯅ ꯀꯦꯟꯗꯤꯗꯦꯠ ꯑꯣꯏꯔꯤꯁꯤꯡꯁꯤꯒꯤ ꯃꯔꯥꯜ ꯇꯥꯔꯦ ꯍꯥꯏꯇꯥꯔꯦ꯫ ꯑꯣꯀꯦ꯫ ꯀꯩꯒꯨꯝꯕ ꯄꯣꯠꯁꯦ ꯑꯩꯈꯣꯏꯒꯤꯁꯦ 16ꯗ ꯂꯧꯈ꯭ꯔꯒ ꯃꯇꯝꯗꯨꯗ ꯑꯩꯈꯣꯏꯒꯤ ꯖꯦꯅꯔꯦꯜ ꯏꯂꯦꯛꯁꯟ ꯂꯥꯛꯈꯤꯕꯗꯒꯤ ꯄꯣꯠꯁꯦ ꯑꯗꯨꯝ ꯅꯝꯁꯤꯟꯈꯤꯕꯅꯦꯕꯀꯣ꯫ ꯑꯗꯨꯒ ꯀꯪꯒ꯭ꯔꯦꯁ ꯒꯣꯔꯃꯦꯟꯅ ꯃꯣꯏꯒꯤ ꯀꯩꯅꯣꯁꯦ, ꯒꯣꯔꯃꯦꯟꯁꯦ ꯑꯃꯨꯛ ꯍꯟꯅ ꯂꯥꯛꯑꯝ ꯇꯥꯔꯒꯗꯤ ꯑꯗꯨꯝ ꯃꯣꯏꯅꯁꯨ ꯑꯗꯨꯝ ꯃꯈꯥ ꯆꯠꯊꯕꯤꯔꯝꯕ ꯌꯥꯏ꯫ ꯑꯗꯨ ꯕꯤꯖꯦꯄꯤ ꯂꯥꯛꯈ꯭ꯔꯕꯅꯤꯅ ꯃꯁꯤ ꯕꯤꯖꯦꯄꯤ ꯔꯣꯝꯗ ꯑꯗꯨꯝ ꯂꯩꯈꯤꯕꯅꯦ꯫ ꯁꯤꯒꯤꯅ ꯑꯗꯨꯝ ꯃꯣꯏꯒꯤ ꯀꯩꯅꯣ ꯂꯩꯖꯈ꯭ꯔꯦꯀꯣ꯫ ꯑꯗꯨ ꯍꯧꯖꯤꯛ ꯇꯧꯔꯤꯕ ꯄꯣꯠꯁꯤꯗ ꯑꯩꯈꯣꯏꯅ ꯍꯥꯏꯖꯅꯤꯡꯉꯤꯗꯤ, ꯀꯪꯒ꯭ꯔꯦꯁꯀꯤ ꯃꯇꯝꯗ ꯂꯧꯕꯤꯔꯝꯕ ꯑꯣꯏꯇꯥꯔꯒꯁꯨ, ꯄꯣꯠꯇꯣ ꯑꯩꯈꯣꯏꯒꯤ ꯀꯩꯅꯣ ꯔꯤꯇꯟ ꯐꯥꯎꯇꯅꯤꯀꯣ ꯇꯧꯕꯤꯔꯝꯕꯁꯦ꯫ ꯑꯗꯣ ꯚꯥꯏꯕꯥꯒꯤ ꯃꯇꯝꯗꯤ ꯕꯤꯖꯦꯄꯤꯒꯤ ꯃꯇꯝꯗꯅꯦꯕ ꯄꯥꯡꯊꯣꯛꯄꯁꯦ꯫ ꯑꯗꯨꯒ ꯑꯗꯨꯅ ꯄꯣꯠꯁꯦ ꯃꯔꯨ ꯑꯣꯏꯕ ꯄꯣꯠꯇꯤ ꯕꯤꯖꯦꯄꯤꯒꯤ ꯃꯇꯝꯁꯤꯗꯁꯨ ꯇꯧꯔꯦ꯫ ꯑꯗꯨꯅ ꯍꯥꯟꯅ ꯑꯃ ꯑꯃ ꯀꯔꯤꯝ ꯊꯤꯅꯗꯕꯤꯗ, ꯀꯪꯒ꯭ꯔꯦꯁꯀꯤ ꯃꯇꯝ ꯂꯧꯔꯝꯕꯅꯤ ꯅꯠꯇ꯭ꯔ ꯕꯤꯖꯦꯄꯤꯒꯤ ꯃꯇꯝ ꯂꯣꯏꯁꯤꯟꯕ ꯂꯣꯏꯁꯤꯟꯗꯕ ꯊꯤꯅꯗꯕꯤꯗ, ꯑꯩꯈꯣꯏꯒꯤ ꯄꯣꯠꯁꯤꯗꯤ ꯇꯧꯐꯝ ꯊꯣꯛꯄꯗꯨ ꯃꯇꯝ ꯆꯥꯅ ꯍꯥꯏꯗꯣꯛꯄꯤꯌꯨ ꯁꯤꯅꯦꯕ ꯍꯥꯏꯖꯅꯤꯡꯉꯤꯁꯦ꯫ ꯑꯩ ꯁꯨꯝ ꯃꯐꯝ ꯑꯃ ꯑꯩꯅ ꯁꯨꯝ ꯊꯝꯖꯔꯕꯗ, ꯑꯩꯈꯣꯏ ꯉꯔꯥꯡ ꯅꯍꯥꯟ ꯑꯣꯅꯔꯦꯕꯜ ꯁꯤꯑꯦꯝꯅ ꯇꯥꯛꯄꯤꯕꯗ, ꯑꯩꯈꯣꯏꯒꯤ ꯑꯅꯧꯕ ꯑꯥꯏꯑꯥꯔꯕꯤ ꯂꯧꯒꯗꯣꯏ ꯄꯣꯠꯁꯦ ꯑꯩꯈꯣꯏꯒꯤ ꯊꯥ ꯑꯃꯒꯤ ꯃꯅꯨꯡꯗ ꯍꯥꯏꯗꯣꯛꯀꯅꯤ꯫ ꯑꯣꯀꯦ, ꯑꯥꯏꯑꯥꯔꯕꯤ ꯕꯇꯥꯂꯤꯌꯟ ꯑꯅꯤ ꯂꯧꯅꯤ ꯍꯥꯏꯕꯁꯦ꯫ ꯂꯧꯒꯗꯣꯏꯁꯦ꯫ ꯏꯚꯟ ꯀꯦꯃꯦꯔꯥꯒ ꯊꯝꯃ ꯈꯤꯜꯂꯒ, ꯑꯩꯈꯣꯏꯒꯤ physical test, return test, viva ꯂꯣꯏ ꯇꯧꯍꯟꯒꯅꯤ ꯍꯥꯏꯔꯤ꯫ ꯑꯗꯨ ꯇꯧꯔꯅꯤ, ꯇꯧꯔ ꯃꯇꯨꯡꯗ ꯚꯥꯏꯕꯥꯁꯦ ꯄꯥꯡꯊꯣꯛꯑ ꯊꯥ ꯑꯃꯒꯤ ꯃꯅꯨꯡꯗ ꯍꯥꯏꯗꯣꯛꯀꯅꯤ, ꯔꯤꯖꯜ, ꯚꯥꯏꯕꯥ ꯔꯤꯖꯜꯁꯦ ꯍꯥꯏꯗꯣꯛꯄꯤꯒꯅꯤ ꯍꯥꯏꯕꯤꯌꯦꯕꯀꯣ꯫ ꯑꯗꯨ ꯑꯣꯏꯇꯥꯔꯒꯗꯤ ꯑꯩꯈꯣꯏꯒꯤ ꯄꯣꯠꯁꯦ ꯊꯥ ꯑꯃꯒꯤ ꯃꯅꯨꯡꯗ, ꯊꯥꯒ ꯅꯠꯇ꯭ꯔꯤꯁꯦ, ꯆꯍꯤꯔꯣꯝꯗ, ꯆꯍꯤ ꯑꯥ ꯌꯧꯔꯕꯅꯦ꯫ ꯑꯗꯣ ꯁꯤꯒꯤ ꯄꯣꯠꯁꯤꯅ ꯍꯥꯏꯗꯣꯛꯄ ꯉꯝꯗ꯭ꯔꯤꯁꯦ ꯀꯔꯤꯒꯤꯅꯣ ꯍꯥꯏꯕ ꯄꯣꯠꯇꯨꯃꯁꯨ ꯑꯩꯈꯣꯏꯗ ꯈꯪꯖꯅꯤꯡꯉꯦ ꯍꯥꯏꯕ, ꯇꯁꯦꯡꯅ꯫ ꯑꯗ ꯉꯁꯤꯐꯥꯎꯗ ꯑꯩꯈꯣꯏꯅ ꯑꯣꯅꯔꯦꯕꯜ ꯁꯤꯑꯦꯝꯁꯦ ꯎꯅꯅꯕ ꯆꯠꯄ ꯃꯇꯝꯁꯤꯗ ꯊꯕꯛ ꯑꯃꯅꯦ ꯑꯣꯏꯔꯤꯁꯦ, ꯇꯁꯦꯡꯅ ꯍꯥꯏꯔꯕꯗ꯫ ꯀꯦꯟꯗꯤꯗꯦꯠ ꯃꯌꯥꯝꯁꯦ ꯃꯥꯏ ꯃꯥꯒꯤ ꯌꯨꯝ ꯄꯨꯔꯤꯕ ꯉꯥꯛꯇꯅꯦ꯫ ꯇꯁꯦꯡꯅ ꯃꯐꯝ ꯑꯃꯈꯛꯇꯪꯗꯒꯤꯁꯨ ꯅꯠꯇꯦ꯫ ꯑꯩꯈꯣꯏ ꯃꯌꯥꯝ ꯄꯨꯟꯅꯕ ꯍꯣꯠꯅꯕ ꯍꯥꯏꯕꯁꯦ ꯑꯔꯥꯞꯄ ꯑꯅꯛꯄ ꯃꯌꯥꯝ ꯄꯨꯟꯁꯤꯟꯅꯔꯒ ꯑꯩꯈꯣꯏ ꯊꯕꯛꯁꯤꯗꯕꯨ ꯍꯥꯏꯗꯣꯛꯑꯒꯗꯤ ꯑꯩ ꯑꯩꯒꯤ ꯑꯣꯏꯕ ꯊꯕꯛ ꯑꯔꯨꯕ ꯃꯌꯥꯝ ꯑꯃꯁꯤ ꯍꯨꯟꯗꯣꯛꯑꯒ, ꯏꯆꯥ ꯏꯁꯨ ꯌꯨꯝꯒꯤ ꯁꯦꯟꯅꯒꯗꯕ ꯂꯣꯏ ꯍꯨꯟꯗꯣꯛꯑꯝꯃꯒ ꯁꯤ ꯇꯧꯍꯧꯗꯕ ꯌꯥꯗꯦ ꯍꯥꯏꯕꯒꯤꯗꯃꯛꯇ ꯑꯩꯈꯣꯏꯁꯦ ꯏꯁꯥꯗ ꯄꯥꯈꯠꯄ ꯑꯃ ꯂꯩꯕꯅꯤꯅꯀꯣ꯫ ꯑꯗꯣ ꯎꯅꯅꯕ ꯆꯠꯆꯔꯤꯁꯦ ꯀꯔꯤꯝ ꯈꯪꯕꯤꯗꯦꯕ꯫ ꯈꯪꯕꯤꯗꯦ ꯍꯥꯏꯕꯗꯤ ꯌꯥꯝ ꯂꯥꯏꯅ ꯍꯥꯏꯗꯣꯛꯄꯤꯔꯛꯑꯦ, "ꯑꯁ, ꯅꯣꯏ ꯀꯩꯅꯣ, ꯇꯨꯃꯤꯟꯅ ꯑꯗꯨꯝ ꯂꯩꯌꯨ, ꯁꯦꯀ꯭ꯌꯨꯔꯤꯇꯤ ꯐꯣꯔꯁ ꯑꯃ ꯀꯩꯅꯣ, ꯗꯤꯁꯤꯄ꯭ꯂꯤꯟ ꯐꯣꯔꯁ ꯑꯃꯗ ꯂꯩꯔꯛꯀꯗꯕ, ꯅꯣꯏꯅ ꯑꯗꯨꯃꯥꯏꯅ ꯂꯥꯛꯑꯒ CMꯒꯤ ꯃꯅꯥꯛꯇ ꯂꯥꯛꯄ ꯈꯣꯠꯄ, ꯅꯣꯏ ꯆꯠꯂꯣ ꯆꯠꯂꯣ ꯀꯥꯏ ꯌꯥꯝ ꯀꯩꯅꯣ ꯇꯧꯅ ꯇꯧꯕꯤꯔꯦ ꯍꯥꯏꯇꯥꯔꯦ꯫ ꯑꯗꯨꯝꯕ ꯃꯌꯥꯝ ꯑꯃ ꯇꯧꯕꯤꯔꯛꯄꯗꯨꯗ ꯑꯩꯈꯣꯏ ꯏꯁꯥꯁꯤꯗꯁꯨ ꯑꯩꯈꯣꯏꯒꯤ ꯅꯨꯡꯉꯥꯏꯖꯗꯕ ꯌꯥꯝ ꯐꯤꯜ ꯇꯧꯋꯦꯕ꯫ ꯀꯔꯤꯅꯣ ꯍꯥꯏꯕ ꯑꯃ꯫ ꯑꯗꯨ ꯁꯤꯅꯤ ꯍꯧꯖꯤꯛ ꯑꯩꯈꯣꯏ ꯁꯥꯏꯠꯇꯒꯤ ꯂꯩꯖꯔꯤ ꯅꯨꯡꯉꯥꯏꯖꯗꯕ ꯍꯥꯏꯇꯥꯔꯦ꯫ ꯑꯅꯧꯕ IRBꯒꯤ ꯕꯦꯇꯥꯂꯤꯌꯟ ꯑꯅꯤ ꯂꯧꯕ ꯃꯇꯝꯗ ꯊꯥ ꯑꯃꯒꯤ ꯃꯅꯨꯡꯗ ꯄ꯭ꯔꯣꯁꯦꯁꯁꯦ ꯂꯣꯏꯁꯤꯜꯂꯒ ꯑꯩꯈꯣꯏꯒꯤ ꯀꯣꯜ ꯂꯦꯇꯔ ꯃꯌꯨꯝꯗ ꯌꯧꯍꯟꯒꯅꯤ ꯍꯥꯏꯕꯅꯤ꯫ ꯑꯗꯨꯒ ꯏꯚꯟ ꯀꯦꯃꯦꯔꯥ ꯈꯤꯜꯂꯒ ꯂꯣꯏ ꯇꯧꯅꯤ, ꯇ꯭ꯔꯥꯟꯁꯄꯦꯔꯦꯟꯁꯤ, ꯀꯔꯞꯁꯟ ꯂꯩꯇꯅꯕ, ꯐꯤꯖꯤꯀꯦꯜꯕꯨ ꯑꯣꯏꯔꯣ, ꯔꯤꯇꯟꯕꯨ ꯑꯣꯏꯔꯣ, ꯚꯥꯏꯚꯥꯕꯨ ꯑꯣꯏꯔꯣ ꯍꯥꯏꯕꯅꯤ꯫ ꯑꯗꯨꯕꯨ 2016ꯒꯤ MR ꯈꯟꯕꯒꯤꯁꯤ, MR 441 ꯈꯟꯕꯒꯤ ꯚꯥꯏꯚꯥꯁꯦ ꯍꯥꯏꯕ ꯇꯥꯔꯦ, ꯑꯩꯈꯣꯏꯒꯤ ꯔꯤꯇꯟ ꯑꯃꯗꯤ ꯐꯤꯖꯤꯀꯦꯜ ꯃꯃꯥꯡꯒꯤ ꯃꯇꯝꯗ ꯇꯧꯈꯤꯕ ꯇꯥꯔꯒꯁꯨ, ꯚꯥꯏꯚꯥꯁꯤꯗꯤ ꯃꯃꯥꯡ ꯆꯍꯤ 2018 ꯍꯥꯏꯕ ꯇꯥꯔꯦ, ꯑꯅꯧꯕ ꯂꯩꯉꯥꯛꯁꯤꯒꯤ ꯃꯇꯝꯗ ꯄꯥꯡꯊꯣꯛꯅꯤ꯫ ꯃꯥꯔꯆꯀꯤ ꯇꯥꯔꯤꯛ 26ꯇꯩꯅ ꯑꯦꯄ꯭ꯔꯤꯜ ꯊꯥꯒꯤ 17 ꯐꯥꯎꯕꯒꯤ ꯃꯅꯨꯡꯁꯤꯗ ꯄꯥꯡꯊꯣꯛꯈꯤꯕꯅꯤ꯫ ꯃꯇꯝꯗꯨꯗ ꯑꯗꯨꯝ ꯍꯧꯕ ꯌꯥꯔꯦ ꯍꯥꯏꯇꯥꯔꯦ꯫ ꯑꯩꯈꯣꯏ ꯀꯦꯃꯦꯔꯥꯒ ꯈꯤꯜꯂꯒ ꯚꯥꯏꯚꯥ ꯇꯧꯔꯒ ꯈꯨꯗꯛꯇ ꯊꯥ ꯑꯃ, ꯋꯤꯗꯤꯟ 1 ꯃꯟꯇ ꯂꯥꯎꯊꯣꯛꯄ ꯌꯥꯔꯦ꯫ ꯀꯩꯅꯣꯗ ꯂꯩꯉꯥꯛꯇꯤ ꯉꯁꯥꯏ ꯄ꯭ꯔꯣꯃꯤꯁ ꯇꯧꯈꯤꯕ ꯁꯦꯝ ꯂꯩꯉꯥꯛꯇꯨꯅꯤ꯫ ꯃꯔꯝ ꯑꯗꯨꯅ ꯁꯤꯒꯤ DPC ꯂꯣꯏꯁꯤꯟꯅꯕꯒꯤꯗꯃꯛꯇ 1 ꯃꯟꯊꯀꯤ ꯃꯇꯝꯒꯤ ꯃꯅꯨꯡꯗ ꯂꯣꯏꯁꯤꯟꯗ꯭ꯔꯤꯕ ꯀꯩꯅꯣ? ꯍꯧꯖꯤꯛ ꯑꯦꯄ꯭ꯔꯤꯜ ꯃꯇꯨꯡꯗꯩꯗꯤ ꯍꯧꯖꯤꯛ ꯐꯥꯎꯕꯁꯤꯗ ꯑꯣꯜꯃꯣꯁ ꯊꯥ 9 10 ꯐꯥꯖꯤꯜꯂꯦ꯫ Why 9 or 10 months? 1 ꯃꯟꯇ ꯂꯣꯏꯁꯤꯟꯕ ꯉꯝꯗ꯭ꯔꯤ ꯃꯔꯝ ꯀꯔꯤꯒꯤꯅꯣ? Why there is no transparency in this recruitment? On the note, break ꯇꯧꯖꯒꯦ꯫ ꯕ꯭ꯔꯦꯛꯇ ꯌꯥꯝ ꯊꯣꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ Welcome back. ꯑꯗꯣꯝꯅ ꯌꯦꯡꯕꯤꯔꯤꯕꯁꯤ ꯃꯅꯨ ꯍꯨꯠꯅꯅꯤ, a 360 degree analysis of news and events with me, Raj Nongthombam. ꯃꯅꯨ ꯍꯨꯠꯅꯗ ꯉꯁꯤ ꯈꯟꯅꯖꯔꯤꯕꯁꯤ 2016ꯒꯤ ꯃꯦꯒꯤ ꯇꯥꯔꯤꯛ 11ꯗ ꯅꯣꯇꯤꯐꯤꯀꯦꯁꯟ ꯊꯣꯛꯑꯒ DPC ꯑꯄꯣꯏꯟ ꯇꯧꯔꯒ, ꯑꯗꯨꯒ ꯖꯨꯟꯒꯤ ꯇꯥꯔꯤꯛ 1ꯗꯅ ꯃꯁꯤꯒꯤ, ꯖꯨꯟꯒꯤ ꯇꯥꯔꯤꯛ 1, 2016ꯗ ꯑꯔꯣꯏꯕ ꯂꯥꯁ ꯗꯦꯠ ꯑꯣꯏꯔꯒ ꯐꯣꯔꯝ ꯐꯤꯜ ꯑꯞ ꯇꯧꯍꯟꯈꯤꯕ꯫ ꯐꯣꯔꯝ ꯐꯤꯜ ꯑꯞ ꯇꯧꯍꯟꯕꯁꯤꯗ ꯍꯧꯖꯤꯛ ꯍꯧꯖꯤꯛ ꯄꯥꯡꯒꯩ ꯄꯨꯂꯤꯁ ꯇ꯭ꯔꯦꯅꯤꯡ ꯁꯦꯟꯇꯔꯗ ꯇ꯭ꯔꯦꯅꯤꯡ ꯇꯧꯔꯤꯕ ꯃꯤꯑꯣꯏ 2000ꯒꯤ ꯃꯊꯛ ꯍꯥꯏꯕ ꯇꯥꯔꯦ, ꯃꯈꯣꯏꯁꯨ ꯌꯥꯎꯅ, ꯑꯗꯨꯒ ꯃꯅꯤꯄꯨꯔ ꯔꯥꯏꯐꯜꯒꯤ 441 ꯈꯟꯅꯕꯒꯤꯗꯃꯛ ꯁꯤꯒꯤ ꯃꯌꯥꯝꯁꯦ ꯄꯨꯟꯅ ꯖꯨꯟꯒꯤ ꯇꯥꯔꯤꯛ 1, 2016 ꯐꯥꯎꯕꯁꯤꯗ ꯐꯣꯔꯝ ꯊꯥꯖꯤꯟꯃꯤꯟꯅꯕꯅꯤ꯫ ꯑꯗꯨꯕꯨ ꯐꯣꯔꯝ ꯊꯥꯖꯤꯟꯃꯤꯟꯅꯕꯁꯤꯗ ꯄꯨꯂꯤꯁ ꯀꯥꯡꯕꯨꯒꯤꯗꯤ ꯍꯧꯖꯤꯛ ꯇ꯭ꯔꯦꯅꯤꯡ ꯂꯣꯏꯗꯅ, ꯄꯨꯂꯤꯁ ꯀꯟꯁꯇꯦꯕꯜ ꯀꯥꯡꯕꯨꯒꯤ ꯃꯤ 2000ꯒꯤꯗꯤ ꯇ꯭ꯔꯦꯅꯤꯡ ꯂꯣꯏꯒꯗꯧꯔꯦ꯫ ꯑꯗꯨꯒ MR 441 ꯈꯟꯒꯗꯕ ꯑꯁꯤꯒꯤꯗꯤ ꯍꯧꯖꯤꯛ ꯐꯥꯎꯕ ꯃꯈꯣꯏꯒꯤ ꯚꯥꯏꯚꯥ ꯚꯣꯁꯤꯒꯤ ꯔꯤꯖꯜ ꯍꯥꯏꯗꯣꯛꯇꯅ ꯂꯩꯔꯤ꯫ ꯍꯥꯏꯗꯣꯛꯇꯕꯁꯤꯅ ꯃꯔꯝ ꯑꯣꯏꯗꯨꯅ ꯃꯈꯣꯏꯒꯤ ꯀꯔꯤꯌꯔ ꯍꯥꯏꯇꯥꯔꯦ, ꯃꯁꯤ ꯀꯗꯥꯏꯗ ꯂꯩꯒꯗꯒꯦ ꯍꯥꯏꯕꯒꯤ ꯅꯨꯡꯅꯥꯡꯕ ꯐꯥꯎꯅꯔꯦ꯫ ꯆꯍꯤ 3 ꯐꯥꯖꯤꯜꯂꯛꯇꯣꯔꯦ, ꯍꯧꯖꯤꯛ ꯐꯥꯎꯕ ꯍꯥꯏꯗꯣꯛꯇ꯭ꯔꯤꯁꯤ ꯀꯔꯤꯒꯤꯅꯣ ꯍꯥꯏꯕꯒꯤ ꯋꯥꯍꯪꯗꯨꯅꯤ꯫ ꯋꯥꯍꯪꯁꯤꯒꯤ ꯄꯥꯎꯈꯨꯝ ꯄꯤꯕꯤꯅꯕꯒꯤꯗꯃꯛꯇ ꯂꯩꯉꯥꯛꯁꯤ ꯂꯨꯆꯤꯡꯕꯤꯔꯤꯕ ꯄꯥꯔꯇꯤ, BJP party ꯑꯩꯈꯣꯏ ꯉꯁꯤ ꯏꯟꯚꯥꯏꯠ ꯇꯧꯖꯕꯅꯤ, ꯑꯗꯨꯕꯨ ꯂꯥꯏꯕꯛ ꯊꯤꯕꯗꯤ ꯂꯥꯛꯄꯤꯗ꯭ꯔꯦ꯫ ꯑꯗꯨꯕꯨ ꯍꯥꯏꯔꯤꯕ ꯅꯣꯇꯤꯐꯤꯀꯦꯁꯟꯁꯤ ꯊꯣꯛꯄꯤꯔꯝꯕ ꯃꯇꯝꯗꯨꯒꯤ ꯀꯣꯡꯒ꯭ꯔꯦꯁꯀꯤ ꯁ꯭ꯄꯣꯛꯁꯄꯔꯁꯟꯗꯤ ꯂꯥꯛꯄꯤꯔꯤ꯫ ꯃꯊꯪꯁꯦ ꯑꯩ ꯑꯣꯖꯥ ꯍꯦꯃꯟꯇꯗ ꯑꯃꯨꯛ ꯂꯥꯛꯆꯒꯦ꯫ ꯑꯣꯖꯥ, ꯀꯔꯤ ꯍꯥꯏꯕꯤꯅꯤꯡꯉꯤ ꯍꯧꯖꯤꯛꯀꯤ ꯃꯤꯑꯣꯏ ꯄꯨꯟꯅ ꯐꯣꯝ ꯊꯥꯖꯤꯟꯃꯤꯟꯅꯔꯒ ꯃꯗꯨꯒꯤ ꯃꯅꯨꯡꯗ ꯃꯤꯑꯣꯏ ꯈꯔ, ꯍꯥꯏꯗꯤ ꯃꯌꯥꯝ ꯑꯃꯅ ꯇ꯭ꯔꯦꯅꯤꯡ ꯂꯣꯏꯈ꯭ꯔꯦ, ꯂꯣꯏꯗꯣꯔꯦ ꯍꯥꯏꯇꯥꯔꯦ, ꯑꯣꯜꯃꯣꯁ ꯀꯝꯄ꯭ꯂꯤꯁꯟꯗꯅꯤ ꯂꯩꯔꯤꯁꯦ꯫ ꯑꯗꯨꯒ ꯃꯤꯑꯣꯏ ꯈꯔꯒꯤꯅ ꯍꯥꯏꯇꯥꯔꯦ, ꯃꯅꯤꯄꯨꯔ ꯔꯥꯏꯐꯜꯁ ꯀꯥꯡꯕꯨꯒꯤꯁꯤꯅ ꯍꯧꯖꯤꯛ ꯐꯥꯎꯕ ꯍꯥꯏꯗꯣꯛꯄꯤꯗꯅ ꯂꯩꯕ ꯍꯥꯏꯕꯁꯦ, ꯁ꯭ꯋꯥꯏꯁꯤꯗ ꯌꯥꯝ ꯆꯥꯎꯅ ꯃꯈꯣꯏꯗꯁꯨ ꯅꯨꯡꯉꯥꯏꯇꯕ ꯂꯩꯔꯝꯒꯅꯤ꯫ ꯃꯈꯣꯏꯒꯤ ꯍ꯭ꯌꯨꯃꯟ ꯔꯥꯏꯠꯁ ꯍꯥꯏꯇꯥꯔꯦ, ꯚꯥꯏꯑꯣꯂꯦꯠ ꯇꯧꯕ, ꯌꯥꯝ ꯀꯨꯏꯅ ꯅꯝꯁꯤꯟꯕ ꯍꯥꯏꯁꯤꯁꯨ suppression is also a kind of violation. ꯑꯗꯨꯅ ꯁ꯭ꯋꯥꯏꯁꯤꯗ ꯁꯤꯒꯤ ꯁꯄ꯭ꯔꯦꯁꯟ ꯑꯃ ꯇꯧꯔꯤꯁꯤ ꯀꯩꯅꯣ ꯈꯟꯕꯤ? ꯉꯁꯥꯏ ꯑꯩꯅꯁꯨ ꯍꯥꯏꯖꯈꯤꯕ, ꯃꯥꯔꯆꯇꯒꯤꯅ ꯑꯦꯄ꯭ꯔꯤꯜ ꯊꯥ ꯐꯥꯎꯕꯗ, ꯃꯃꯥꯡ ꯆꯍꯤꯒꯤ 2018ꯒꯤ ꯃꯥꯔꯆ ꯑꯦꯄ꯭ꯔꯤꯜꯗ ꯚꯥꯏꯚꯥ ꯄꯥꯡꯊꯣꯛꯄ ꯍꯥꯏꯕꯁꯤ ꯑꯅꯧꯕ ꯂꯩꯉꯥꯛꯀꯤ ꯃꯇꯝꯗꯅꯤ, ꯑꯅꯧꯕ ꯂꯩꯉꯥꯛꯀꯤ ꯔꯦꯖꯤꯝꯗꯅꯤ꯫ ꯁꯤꯒꯤ ꯔꯦꯖꯤꯝ ꯃꯅꯨꯡꯁꯤꯗꯗꯤ ꯇ꯭ꯔꯥꯟꯁꯄꯦꯔꯦꯟꯁꯤ ꯑꯃꯒ ꯂꯣꯏꯅꯅ ꯋꯤꯗꯤꯟ 1 ꯃꯟꯊ ꯔꯤꯖꯜ IRBꯒꯤ ꯐꯥꯎ ꯍꯥꯏꯗꯣꯛꯀꯅꯤ ꯍꯥꯏꯔꯒ ꯁꯤꯒꯤ 441 MR Manipur ꯔꯥꯏꯐꯜꯒꯤ ꯍꯥꯏꯗꯣꯛꯄ ꯉꯝꯗ꯭ꯔꯤꯁꯤ ꯀꯔꯤ ꯍꯥꯏꯕꯤꯅꯤꯡꯉꯤ, ꯑꯣꯖꯥ? ꯑꯩꯅ ꯉꯁꯥꯏꯅ ꯄꯣꯠꯁꯦ ꯊꯝꯗꯤ ꯊꯝꯈ꯭ꯔꯕ ꯉꯥꯛꯇꯅꯤ꯫ ꯑꯗꯣ ꯁꯝꯅ ꯍꯥꯏꯖꯔꯕꯗ, ꯉꯁꯥꯏꯒꯤ ꯀꯩꯅꯣꯗ ꯀꯦꯟꯗꯤꯗꯦꯠ ꯍꯥꯏꯒꯗ꯭ꯔꯥ, ꯃꯣꯏ ꯃꯌꯥꯝꯁꯤꯗꯤ ꯀꯗꯥꯏꯗ ꯅꯨꯡꯉꯥꯏꯔꯅꯤꯒꯦ? ꯃꯣꯏ ꯋꯥꯈꯜꯗ ꯌꯥꯝ ꯁꯥꯊꯤꯅ ꯅꯤꯡꯍꯟꯅꯕ ꯑꯃ ꯄꯣꯛꯑꯝꯒꯅꯤ꯫ ꯑꯗꯨꯒ ꯍꯧꯖꯤꯛꯀꯤ ꯃꯇꯝꯗ ꯊꯕꯛ ꯑꯃ ꯈꯟꯕꯗ ꯆꯪꯉꯤꯕ ꯃꯆꯥꯛꯁꯤꯡꯗꯣ ꯑꯩꯈꯣꯏꯅ ꯄꯕ꯭ꯂꯤꯛ ꯄ꯭ꯂꯦꯠꯐꯣꯝꯁꯤꯗ ꯍꯥꯏꯗ꯭ꯔꯒꯁꯨ ꯃꯤ ꯄꯨꯝꯅꯃꯛꯅ ꯂꯣꯏꯅꯃꯛ ꯈꯪꯉꯤ, ꯀꯃꯥꯏꯅ ꯇꯧꯔꯒ ꯊꯕꯛ ꯆꯪꯅꯕ ꯍꯣꯠꯅꯒꯦ꯫ ꯑꯩꯈꯣꯏꯅ ꯃꯌꯥꯝꯅꯗꯤ ꯍꯥꯏꯅꯤ, ꯑꯩꯈꯣꯏꯒꯤ ꯃꯥ ꯐꯕꯅ ꯌꯥꯗꯦ, ꯇꯣꯝꯕ ꯐꯕꯅ ꯃꯥ ꯍꯦꯛꯇ ꯈꯟꯅꯕ ꯃꯆꯥꯛ ꯑꯣꯏꯗ꯭ꯔꯦꯕ ꯍꯧꯖꯤꯛꯇꯤ꯫ ꯃꯅꯤꯄꯨꯔꯗ ꯇꯧꯔꯤꯕ ꯃꯥꯒꯤ DPCꯒꯤ ꯃꯑꯣꯡ ꯃꯇꯧꯁꯤ ꯃꯑꯣꯡ ꯑꯃꯅꯦꯕ꯫ ꯑꯗꯨꯅ ꯃꯥꯒꯤ ꯃꯔꯥꯏꯕꯛ ꯍꯥꯏꯕ ꯑꯃꯁꯨ ꯂꯩꯔꯦꯕ ꯍꯧꯖꯤꯛꯇꯤ꯫ ꯉꯁꯥꯏ ꯇꯧꯅꯔꯤꯕ ꯃꯌꯥꯝꯗꯨꯒ, ꯃꯌꯥꯝꯗꯨꯒꯤ ꯃꯅꯨꯡꯗ ꯑꯃꯨꯛꯁꯨ ꯃꯔꯥꯏꯕꯛ ꯐꯕ ꯍꯥꯏꯕ ꯑꯃꯁꯨ ꯑꯃꯨꯛ ꯂꯥꯛꯇꯣꯏꯅꯦꯕ ꯂꯥꯛꯏꯁꯤꯡꯁꯦ꯫ ꯑꯗꯨꯅ ꯃꯣꯏꯗ ꯄꯤꯔꯤꯕ ꯆꯩꯊꯦꯡꯁꯦ ꯀꯔꯤ ꯐꯣꯡꯕ ꯆꯩꯊꯦꯡ ꯑꯃ ꯄꯤꯌꯦꯕ꯫ ꯉꯁꯥꯏꯒꯤ DPC ꯑꯃ ꯇꯧꯕꯅꯤ, ꯁꯨꯝ ꯑꯩꯈꯣꯏ ꯄꯥꯡꯅ ꯄꯥꯡꯅꯕ ꯌꯥꯎꯕꯅꯤ ꯍꯥꯏꯔꯒꯗꯤ ꯑꯗꯨꯝ ꯀꯔꯤꯝ ꯈꯟꯗꯕ ꯌꯥꯏꯑꯕ꯫ ꯑꯗꯨ ꯅꯠꯇꯕ ꯃꯌꯥꯝ ꯑꯃ ꯌꯥꯎꯔꯤꯕ, ꯑꯗꯨꯒꯤ ꯏꯟꯇꯔꯦꯁ ꯃꯌꯥꯝꯁꯨ ꯌꯦꯡꯗ ꯌꯥꯗꯦ ꯍꯧꯖꯤꯛ꯫ ꯃꯣꯏ ꯑꯩꯈꯣꯏ ꯏꯆꯥ ꯏꯁꯨ ꯉꯥꯛꯇꯅꯤ, ꯑꯩꯈꯣꯏ ꯈꯨꯟꯅꯥꯏꯁꯤꯅ ꯄꯨꯊꯣꯛꯏꯕ ꯄꯣꯠ ꯉꯥꯛꯇꯅꯤ꯫ ꯑꯗꯨꯒꯤ ꯄꯣꯠ ꯑꯃ ꯌꯦꯡꯗ ꯌꯥꯗꯦ꯫ ꯃꯣꯏꯅ ꯐꯪꯉꯤꯕ ꯆꯩꯊꯦꯡꯗꯣ ꯑꯗꯨ ꯅꯨꯡꯉꯥꯏꯇꯦ꯫ ꯑꯗꯨꯃ ꯂꯩꯔꯦ꯫ ꯑꯗꯒꯤꯗꯤ ꯉꯁꯥꯏ ꯑꯩꯅ ꯍꯥꯏꯖꯈꯤꯕꯗꯨꯅꯤ, ꯃꯇꯝ ꯀꯨꯏꯔꯛꯄꯗ ꯀꯌꯥꯝ ꯁꯥꯊꯤꯒꯦꯗ, ꯉꯁꯥꯏꯒꯤ CO ꯑꯣꯏꯔꯤꯉꯩꯗ ꯂꯧꯈꯤꯕ ꯄꯣꯠꯇꯨ ꯍꯧꯖꯤꯛ IG ꯀꯥꯗꯧꯔꯦ ꯍꯥꯏꯁꯤ, ꯁꯤꯗ ꯑꯗꯨꯝ ꯋꯥꯈꯜ ꯇꯥꯃꯤꯟꯅꯕ ꯌꯥꯔꯦ꯫ Then ꯑꯇꯣꯞꯄ ꯑꯃꯅ BJPꯒꯤ ꯄꯥꯟꯗꯝꯁꯤ ꯀꯔꯤꯅꯣ ꯍꯥꯏꯕ ꯄꯣꯠꯇꯨꯁꯨ ꯑꯩ ꯊꯝꯖꯈ꯭ꯔꯦ꯫ ꯊꯕꯛ ꯂꯧꯕ ꯃꯇꯝꯗ ꯉꯁꯥꯏꯒꯤ DPC ꯍꯦꯛ ꯂꯣꯏꯕꯒ, ꯑꯣꯔ ꯅꯠꯇ꯭ꯔꯒ ꯔꯤꯀ꯭ꯔꯨꯠꯃꯦꯟ ꯔꯦꯂꯤꯗꯨ ꯍꯦꯛ ꯂꯣꯏꯕꯒ ꯀꯩꯅꯣ ꯊꯤꯜꯂꯦꯅ, ꯑꯩꯈꯣꯏꯒꯤ ꯑꯇꯣꯞꯄ ꯁ꯭ꯇꯦꯠ ꯑꯃꯗ ꯇꯧꯈ꯭ꯔꯦ, ꯃꯗꯨ ꯇꯧꯒꯅꯤ ꯀꯥꯏꯅ, ꯑꯗꯨ ꯀꯣꯡꯒ꯭ꯔꯦꯁꯇ ꯆꯩꯈꯤꯕ ꯃꯌꯥꯝꯗꯣ ꯊꯕꯛꯇꯣ ꯑꯣꯟꯊꯣꯛꯄꯤꯔꯣ ꯍꯥꯏꯕꯒꯤ ꯋꯥꯅꯤꯗ ꯑꯩꯈꯣꯏꯅ ꯍꯧꯖꯤꯛ ꯍꯥꯏꯖꯔꯤꯁꯦ꯫ ꯑꯁꯤꯒꯤ ꯄꯣꯠꯁꯤꯡꯁꯤꯅ ꯄꯨꯂꯞ ꯁꯨꯞꯄ ꯂꯥꯏꯅ ꯈꯜꯂꯤ꯫ ꯑꯗꯒꯤ ꯃꯁꯤꯒꯤ ꯀꯩꯅꯣꯁꯤꯡꯁꯤ, ꯄꯣꯁꯁꯤꯡꯁꯤ ꯉꯁꯥꯏꯒꯤ ꯚꯦꯀꯦꯟꯁꯤ ꯃꯦꯟꯁꯤꯟꯕꯅꯤ꯫ ꯚꯦꯀꯦꯟꯁꯤ ꯃꯦꯟꯁꯤꯟꯕ ꯍꯥꯏꯕꯁꯤ ꯐꯥꯏꯅꯥꯟꯁꯤꯌꯦꯜ ꯏꯟꯚꯣꯜꯚꯃꯦꯟꯁꯤ ꯊꯣꯏꯅ ꯂꯩꯔꯣꯏꯗꯕꯅꯤ꯫ ꯑꯗ ꯃꯣꯏꯅ ꯂꯩꯇ꯭ꯔꯦꯅ, ꯀꯩꯅꯣꯒꯤ ꯂꯩꯌꯦꯅ ꯍꯥꯏꯇꯥꯔꯒꯗꯤ ꯒꯚꯔꯟꯃꯦꯟꯁꯤ ꯆꯂꯥꯏꯕ ꯌꯥꯕ ꯁꯦꯜ ꯂꯩꯇ꯭ꯔꯦ ꯍꯥꯏꯕ ꯇꯥꯛꯄ ꯇꯥꯕꯅꯤ꯫ ꯑꯩꯈꯣꯏ ꯆꯂꯥꯏꯕ ꯉꯝꯅꯕꯒꯤ ꯁꯦꯟꯐꯝꯁꯦ ꯁ꯭ꯇꯦꯠꯀꯤ ꯑꯦꯛꯁꯆꯦꯀꯔꯗ ꯂꯩꯇ꯭ꯔꯦ ꯍꯥꯏꯕ ꯑꯃ ꯇꯥꯛꯑꯦꯕ꯫ ꯑꯗꯣ ꯑꯗꯨꯃꯛꯇꯤ ꯑꯣꯏꯔꯝꯒꯗꯕ ꯃꯥꯟꯗꯦ꯫ ꯑꯗꯣ ꯀꯔꯤꯒꯤꯅꯣ ꯃꯣꯏꯅ ꯑꯁꯨꯛ ꯌꯥꯝꯅ ꯊꯋꯥꯏ ꯌꯥꯎꯗꯅ ꯊꯝꯃꯤꯁꯤ ꯀꯔꯤꯒꯤꯅꯣ ꯍꯥꯏꯕ ꯄꯣꯠꯇꯨꯗꯤ ꯑꯩꯈꯣꯏꯁꯨ ꯍꯥꯏꯕ ꯉꯝꯗꯦ꯫ ꯑꯗꯨꯗꯤ ꯃꯣꯏꯅ ꯈꯪꯒꯅꯤ꯫ ꯃꯣꯏꯒꯤ ꯃꯤ ꯌꯥꯎꯔꯁꯨ ꯅꯨꯡꯉꯥꯏꯒꯗꯕꯅꯤ꯫ ꯑꯩꯈꯣꯏꯅ ꯄꯪꯍꯥꯏ ꯍꯥꯏꯕꯗꯨ ꯋꯥꯈꯜꯅ ꯁꯥꯒꯠꯄ ꯇꯥꯅꯦꯅ ꯑꯩ ꯂꯧꯏ꯫ ꯑꯗꯨꯒ ꯇꯧꯕꯇꯗꯤ ꯌꯦꯡꯕꯤꯔꯣ, ꯍꯧꯖꯤꯛꯀꯤ ꯁꯤꯒꯤ ꯄ꯭ꯔꯣꯕ꯭ꯂꯦꯝꯁꯤ ꯂꯩꯔꯤꯉꯩꯁꯤꯗ IRBꯒꯤ ꯀꯩꯅꯣꯒꯤ ꯀꯩꯅꯣꯁꯤ ꯇꯥꯡ 10 ꯁ꯭ꯋꯥꯏꯗ ꯍꯧꯗꯣꯏꯅꯤ꯫ ꯍꯟꯗꯛꯀꯤ ꯇꯥꯡ 10ꯁꯤꯗꯒꯤ ꯀꯨꯏꯗ꯭ꯔꯦ꯫ ꯍꯌꯦꯡ ꯍꯪꯆꯤꯠꯇ ꯍꯧꯔꯗꯣꯏꯅꯤ꯫ ꯂꯝꯖꯦꯟ ꯆꯦꯟꯗꯣꯏꯅꯤ, ꯃꯌꯥꯝ ꯍꯧꯗꯣꯏꯅꯤ꯫ ꯑꯗꯣ ꯁꯤꯁꯨ ꯊꯥ ꯑꯃꯃꯨꯛ ꯈꯔ ꯍꯦꯟꯅ, ꯊꯥ ꯑꯃ ꯃꯈꯥꯏ ꯑꯅꯤꯃꯨꯛ ꯆꯪꯕ ꯌꯥꯏ꯫ DPCꯁꯦ, ꯀꯩꯅꯣꯁꯦ, ꯔꯤꯀ꯭ꯔꯨꯠꯃꯦꯟ ꯔꯦꯂꯤꯁꯦ ꯐꯤꯖꯤꯀꯦꯜ ꯇꯧꯔꯅꯤ, then return ꯑꯃꯨꯛ ꯂꯥꯛꯈꯤꯅꯤ, then ꯚꯥꯏꯚꯥ ꯑꯃꯨꯛ ꯂꯥꯛꯈꯤꯅꯤ꯫ ꯁꯤ ꯇꯧꯀꯥꯟꯗ ꯑꯗꯨꯝ ꯆꯪꯒꯅꯤ, ꯌꯥꯔꯣꯏꯕ꯫ ꯑꯗꯨꯅ ꯁꯤꯒꯤ ꯃꯔꯛꯁꯤꯗ ꯍꯥꯏꯗꯣꯛꯄꯒꯤ ꯇꯉꯥꯏ ꯐꯗꯕ ꯑꯃ ꯑꯩ ꯂꯩꯌꯦꯕ꯫ ꯑꯩ ꯅꯝꯕ ꯄꯥꯝꯗꯦꯕ, ꯑꯩ ꯅꯝꯍꯟꯅꯤꯡꯗꯦꯕ꯫ ꯉꯁꯥꯏꯒꯤ ꯄꯣꯠ ꯑꯃ ꯉꯁꯥꯏꯒꯤ ꯏꯍꯤꯡ ꯍꯤꯡꯅ ꯂꯩꯍꯧꯔꯦ, ꯂꯩꯕꯁꯤ ꯀꯣꯔꯠꯀꯤ ꯌꯥꯊꯪ ꯑꯃ ꯂꯩꯗꯅ ꯊꯤꯡꯕꯁꯨ ꯅꯠꯇꯦ, then ꯑꯗꯩ ꯑꯔꯥꯟꯕ ꯇꯧꯗꯅ ꯁꯨꯃꯥꯏꯅ ꯇꯧꯗꯅ ꯊꯤꯡꯂꯦ ꯍꯥꯏꯕꯁꯨ ꯅꯠꯇꯦ꯫ ꯃꯌꯥꯝꯅ ꯀꯥꯎꯊꯣꯛꯄꯤꯕꯁꯤ ꯆꯨꯝꯗꯦꯕ ꯄꯣꯠꯁꯦ꯫ ꯑꯗꯨꯅ ꯃꯁꯤ ꯄꯣꯠꯁꯤꯃꯗꯤ ꯌꯥꯝ ꯊꯨꯅ ꯇꯧꯕ ꯆꯨꯝꯃꯦꯅ ꯈꯜꯂꯤ꯫ ꯑꯗꯒꯤ ꯑꯇꯣꯞꯄ ꯏꯁꯨ ꯑꯃꯅ ꯍꯧꯖꯤꯛꯀꯤ IRB ꯕꯇꯥꯂꯤꯌꯟꯒꯤ ꯄꯥꯔꯁꯣꯅꯦꯜ ꯃꯌꯥꯝ ꯂꯧꯅꯦꯅ ꯍꯧꯖꯤꯛꯁꯤ ꯂꯝꯖꯦꯟ ꯆꯦꯟꯗꯣꯔꯦꯗꯅ꯫ ꯆꯦꯟꯗꯣꯏꯁꯤꯗ ꯍꯥꯏꯗꯣꯛꯑꯣꯏ ꯍꯥꯏꯔꯒꯗꯤ ꯅꯣꯏ ꯁꯤꯗ ꯌꯥꯎꯍꯧꯔꯣꯅ ꯂꯥꯏꯕꯛ ꯌꯦꯡꯕ ꯌꯥꯏ꯫ ꯅꯣꯏ ꯁꯤꯗ ꯂꯥꯏꯕꯛ ꯌꯦꯡꯍꯧꯔꯣ, ꯅꯣꯏ ꯁꯤꯗ ꯆꯦ ꯑꯃ ꯊꯣꯛꯇꯅ ꯅꯣꯏꯒꯤ ꯈꯨꯗꯣꯡꯆꯥꯕ ꯄꯤꯅꯤ, ꯆꯍꯤ ꯕꯥꯔ ꯑꯣꯏꯕꯁꯤꯡꯗꯣ ꯅꯣꯏ ꯁꯤꯗ ꯌꯥꯎꯍꯧꯔꯣ ꯍꯥꯏꯕ ꯌꯥꯏ꯫ ꯒꯚꯔꯟꯃꯦꯟꯠꯅ ꯀꯔꯤꯒꯨꯝꯕ ꯁꯤꯒꯤꯁꯤ ꯇꯧꯔꯔꯣꯏ ꯍꯥꯏꯔꯒꯗꯤ꯫ ꯑꯗꯨꯒꯤ ꯆꯦꯁꯨ ꯊꯣꯛꯇ ꯑꯃꯁꯨ ꯇꯧꯗ ꯇꯧꯔꯒ ꯍꯌꯦꯡ ꯃꯣꯏ ꯑꯉꯥꯡ ꯃꯌꯥꯝ ꯃꯥꯡꯅꯕ, ꯑꯩꯈꯣꯏ ꯏꯆꯥ ꯏꯁꯨ ꯃꯌꯥꯝ ꯃꯥꯡꯅꯕ ꯒꯚꯔꯟꯃꯦꯟꯠꯅ ꯍꯣꯠꯅꯕꯗꯨꯗꯤ ꯑꯩꯈꯣꯏꯗꯤ ꯌꯥꯅꯤꯡꯗꯦꯕ꯫ ꯑꯗꯨꯅ ꯒꯚꯔꯟꯃꯦꯟꯠꯀꯤ ꯀ꯭ꯂꯤꯌꯥꯔ ꯀꯠ ꯄꯣꯂꯤꯁꯤ ꯑꯃ ꯂꯩꯒꯗꯕꯅꯤ, ꯑꯗꯨꯒ ꯃꯗꯨ ꯃꯤꯌꯥꯝ ꯈꯪꯒꯗꯕꯅꯤ꯫ ꯃꯁꯤꯅꯤ ꯑꯩꯈꯣꯏꯅ ꯗꯦꯃꯣꯀ꯭ꯔꯦꯁꯤ ꯍꯥꯏꯔꯤꯁꯦ꯫ ꯗꯦꯃꯣꯀ꯭ꯔꯦꯁꯤꯁꯦ ꯍꯥꯠꯄ ꯆꯨꯝꯗꯦ ꯍꯥꯏꯔꯤꯁꯦ꯫ ꯑꯗꯨꯅ ꯀꯔꯤ ꯃꯔꯝꯒꯤ ꯍꯥꯏꯗꯣꯛꯇꯕꯅꯣ ꯍꯥꯏꯕꯗꯨ ꯑꯩꯈꯣꯏꯅ ꯈꯪꯕ ꯌꯥꯗ꯭ꯔꯒꯁꯨ ꯍꯥꯏꯗꯣꯛꯄꯤꯔꯣ ꯁꯤꯅꯤ ꯑꯩꯈꯣꯏ ꯍꯧꯖꯤꯛ꯫ ꯍꯧꯖꯤꯛꯇꯤ ꯍꯥꯏꯗꯣꯛꯄꯤꯔꯣ꯫ ꯑꯇꯣꯞꯄ ꯃꯌꯥꯝꯒꯤ ꯁꯦꯜ ꯂꯩꯔꯒ ꯁꯤ ꯀꯃꯥꯏꯅ ꯂꯩꯔꯣꯏꯗꯣꯏꯅꯣ ꯁꯤꯅꯤ꯫ ꯚꯦꯀꯦꯟꯁꯤꯅꯤ, ꯀꯃꯥꯏꯅ ꯂꯩꯔꯣꯏꯗꯣꯏꯅꯣ ꯁꯤꯅꯤꯗ꯫ ꯁꯤ ꯍꯥꯏꯗꯣꯛꯄ ꯌꯥꯔꯕ ꯄꯣꯠ ꯑꯃꯅꯦꯕ꯫ ꯑꯗꯨꯅ ꯑꯩꯈꯣꯏꯒꯤ ꯁꯤꯗꯁꯨ ꯅꯠꯇꯕ ꯃꯌꯥꯝ ꯂꯩ꯫ ꯉꯁꯥꯏꯒꯤꯗ ꯃꯌꯥꯝꯅ ꯍꯥꯏꯕꯤꯔꯤꯗꯨ ꯐꯣꯂꯣꯋꯔꯁꯤ 564 ꯂꯧꯈ꯭ꯔꯕꯅꯤ꯫ ꯃꯣꯏꯁꯤ ꯖꯣꯏꯟ ꯇꯧꯈ꯭ꯔꯕꯅꯤ꯫ ꯇ꯭ꯔꯦꯅꯤꯡ ꯋꯥꯠꯂꯤ ꯍꯧꯖꯤꯛ꯫ Then ꯑꯗꯩ ꯄꯨꯂꯤꯁ ꯀꯟꯁꯇꯦꯕꯜ ꯃꯌꯥꯝꯒꯤꯁꯤꯗꯤ ꯇ꯭ꯔꯦꯅꯤꯡ ꯂꯣꯏꯗꯣꯔꯦ, ꯆꯨꯝꯃꯤ꯫ ꯃꯃꯥꯅ ꯃꯌꯥꯝ ꯑꯃꯁꯨ ꯇꯣꯂꯣꯞ ꯆꯥ ꯍꯧꯅꯈ꯭ꯔꯕꯅꯤ, ꯖꯣꯏꯟ ꯇꯧꯕ ꯍꯥꯏꯁꯤ ꯇꯣꯂꯣꯞ ꯆꯥꯈ꯭ꯔꯕꯅꯤ꯫ Then training ꯂꯩꯕ ꯀꯥꯡꯕꯨ ꯇꯣꯂꯣꯞ ꯂꯣꯏ ꯐꯪꯅꯈ꯭ꯔꯕꯅꯤ꯫ ꯃꯣꯏꯒ ꯆꯪꯃꯤꯟꯅꯕ ꯃꯌꯥꯝ ꯑꯩꯈꯣꯏꯅ MRꯒꯤꯅꯤ ꯀꯥꯏꯅ ꯑꯩꯈꯣꯏ ꯃꯌꯥꯝ ꯇꯤꯟꯅꯗꯣꯏꯅꯤ ꯀꯥꯏꯅ ꯇꯧꯔꯒ ꯇꯧꯅꯤꯡꯕ ꯃꯌꯥꯝꯗꯨ ꯀꯥꯡꯕꯨ ꯑꯃꯅ ꯁꯣꯝ ꯅꯥꯀꯟꯗ ꯍꯧꯖꯤꯛꯁꯤ ꯃꯥꯅꯤ ꯃꯣꯏꯅꯤ ꯈꯪꯗꯅ ꯂꯩꯔꯤꯅꯦꯕ꯫ ꯁꯤ ꯅꯨꯡꯉꯥꯏꯕ ꯍꯧꯅꯗꯦꯕ꯫ ꯑꯗꯨꯅ ꯁꯤꯒꯤ ꯃꯔꯛꯁꯤꯗ ꯇ꯭ꯔꯦꯅꯤꯡꯁꯤ ꯀꯩꯅꯣꯒꯤꯁꯨ, ꯐꯣꯂꯣꯋꯔꯒꯤꯁꯨ ꯇ꯭ꯔꯦꯅꯤꯡ ꯇꯧꯗꯦ꯫ ꯍꯧꯖꯤꯛ ꯕꯇꯥꯂꯤꯌꯟꯁꯤꯡꯗ ꯂꯣꯏ ꯂꯣꯏ ꯂꯩ꯫ ꯊꯕꯛꯄꯨꯗꯤ ꯂꯣꯏ ꯇꯧꯏꯀꯣ, ꯃꯣꯏ ꯇꯧꯗꯦ ꯍꯥꯏꯕ ꯅꯠꯇꯦ, ꯇꯧꯍꯜꯂꯤ꯫ ꯑꯗꯨꯒꯁꯨ ꯇ꯭ꯔꯦꯅꯤꯡ ꯑꯁꯤ ꯑꯗꯨꯝ ꯇꯧꯕꯤꯕ ꯌꯥꯔꯕ ꯄꯣꯠ ꯑꯃꯅꯦꯕ꯫ ꯑꯗꯨꯅ ꯅꯥꯈꯩ ꯁꯦꯡꯕ ꯑꯩꯈꯣꯏꯒꯤ ꯀꯩꯅꯣꯁꯦ, DPCꯒꯤ ꯀꯩꯅꯣꯁꯦ, ꯑꯣꯔ ꯅꯠꯇ꯭ꯔꯒꯅ ꯑꯩꯈꯣꯏꯒꯤ ꯔꯤꯀ꯭ꯔꯨꯠꯃꯦꯟ ꯔꯦꯂꯤꯒꯤ, ꯑꯣꯔ ꯅꯠꯇ꯭ꯔꯒꯅ ꯉꯁꯥꯏꯒꯤ ꯁꯦꯂꯦꯛꯁꯟ ꯀꯩꯅꯣ, ꯃꯁꯤꯒꯤ ꯃꯌꯥꯝꯁꯦ, ꯊꯕꯛ ꯂꯧꯕꯒꯤ ꯃꯑꯣꯡꯁꯦ, ꯃꯁꯤꯒꯤ ꯔꯨꯜ ꯑꯃꯗꯤ ꯁꯦꯝꯕ ꯐꯕ꯭ꯔꯥ ꯍꯥꯏꯅ ꯈꯜꯂꯤ꯫ ꯅꯠꯇꯅ ꯉꯁꯥꯏꯒꯤ ꯀꯣꯡꯒ꯭ꯔꯦꯁꯀꯤ ꯃꯇꯝꯗ ꯍꯥꯏꯗꯣꯛꯄ ꯉꯝꯃꯝꯗꯦ꯫ ꯀꯔꯤꯒꯤ ꯍꯥꯏꯗꯣꯛꯄ ꯉꯝꯗ꯭ꯔꯤꯅꯣ? ꯃꯣꯏꯒꯤ ꯑꯗꯨ ꯀꯩꯅꯣ ꯂꯩꯔꯝꯒꯅꯤ, ꯃꯣꯏꯒꯤꯁꯨ ꯈꯨꯗꯣꯡꯆꯥꯗꯕ ꯈꯔ ꯂꯩꯔꯝꯒꯅꯤ꯫ ꯃꯗꯨ ꯑꯩꯈꯣꯏꯅ ꯍꯥꯏꯕ ꯌꯥꯄꯣꯟꯇꯦ꯫ ꯏꯂꯦꯛꯁꯟ ꯃꯇꯝꯅꯤ꯫ ꯏꯂꯦꯛꯁꯟ ꯃꯇꯝꯁꯤꯗ ꯃꯌꯥꯝꯅ ꯃꯇꯝꯗꯨꯗ ꯍꯥꯏꯅꯔꯤꯗꯨꯅꯤ, ꯀꯣꯡꯒ꯭ꯔꯦꯁꯅ ꯑꯁꯨꯛ ꯌꯥꯝꯅ ꯂꯧꯔꯤꯁꯤꯕꯨ ꯀꯔꯤꯅꯣ ꯍꯥꯏꯅ꯫ ꯑꯩꯈꯣꯏꯗꯤ ꯁ꯭ꯀꯥꯝꯅꯤꯕꯨ ꯍꯥꯏꯔꯝꯃꯤꯅꯤ ꯃꯇꯝꯗꯨꯗ, ꯂꯥꯎꯔꯤꯅꯤ ꯑꯩꯈꯣꯏꯅ, ꯃꯁꯤ ꯌꯥꯔꯣꯏꯅ꯫ ꯑꯗꯨꯒ BJPꯅ ꯊꯤꯒꯠꯀꯅꯤ ꯍꯥꯏꯕꯅꯤ, ꯊꯤꯒꯠꯈ꯭ꯔꯦ꯫ ꯀꯃꯥꯏꯅ ꯇꯧꯔꯤꯅꯣ ꯑꯩꯈꯣꯏ ꯈꯪꯗꯦ, ꯀꯔꯤꯝꯇ ꯈꯪꯗꯦ ꯑꯩꯈꯣꯏ ꯍꯧꯖꯤꯛ꯫ ꯃꯃꯥꯡꯗ ꯇꯧꯔꯝꯃꯤ ꯑꯁꯣꯏꯕꯅ ꯄꯤꯛ ꯊꯜꯂꯦ ꯍꯦꯛꯇ ꯍꯥꯏꯅꯤ, ꯃꯤꯈꯜ ꯃꯌꯥꯁꯤꯗ ꯃꯤꯈꯜ ꯂꯣꯏꯔꯦ, ꯆꯨꯞ ꯆꯥꯞ ꯍꯦꯛꯇ ꯂꯩꯈꯤꯅꯤ ꯇꯧꯔꯤꯁꯤꯕꯣꯕ, ꯍꯧꯖꯤꯛ ꯇꯧꯅꯔꯤꯁꯤꯡꯁꯤꯕꯣꯕ꯫ ꯑꯗꯨꯗꯤ ꯉꯁꯥꯏꯒꯤ ꯀꯣꯡꯒ꯭ꯔꯦꯁꯁꯨ BJPꯁꯨꯅꯤꯀꯣ ꯑꯩ ꯍꯥꯏꯔꯤꯁꯦ꯫ ꯑꯃꯔꯣꯝꯗ ꯑꯩꯈꯣꯏ ꯁ꯭ꯋꯥꯏꯗ ꯀꯔꯤ ꯍꯥꯏꯌꯦ, ꯃꯣꯗꯨꯔꯁꯥꯟꯁꯨ ꯑꯗꯒꯤ ꯄꯀꯨꯔꯥꯁꯨ ꯆꯞ ꯃꯥꯟꯅꯩ, ꯕꯦꯁꯣꯟꯅ ꯍꯧꯕꯅꯦ ꯑꯗꯣ꯫ ꯑꯗꯨꯒꯤ ꯐꯤꯕꯝꯗ ꯃꯥꯜꯂꯛꯑꯦ ꯍꯥꯏꯕ ꯋꯥꯅꯤꯗ꯫ ꯑꯩꯈꯣꯏ ꯄꯣꯂꯤꯇꯤꯛꯁ ꯇꯧꯔꯤ ꯃꯌꯥꯝꯁꯤ ꯑꯩꯈꯣꯏꯒꯤ ꯈꯤꯕꯒꯤ ꯐꯤꯕꯝꯗ ꯂꯥꯛꯑꯦꯕ꯫ ꯑꯗꯣ ꯃꯍꯥꯎ ꯈꯦꯠꯅꯔꯒꯁꯨ ꯁꯥꯕꯗꯨꯗꯤ ꯄꯣꯠꯇꯨꯗꯤ ꯃꯥꯟꯅꯩꯗꯅ꯫ ꯑꯗꯨꯒꯤ ꯃꯑꯣꯡꯗ ꯂꯥꯛꯑꯦꯅ ꯑꯩꯗꯤ ꯂꯧꯏ꯫ ꯑꯗꯣ ꯑꯉꯥꯡ ꯃꯌꯥꯝꯁꯤꯡꯁꯤ ꯅꯨꯡꯉꯥꯏꯔꯝꯃꯣꯏ꯫ ꯑꯗꯨꯒ ꯑꯉꯥꯡ ꯃꯌꯥꯝꯁꯤꯡꯁꯤꯗꯒꯤ ꯍꯦꯟꯅ ꯑꯃꯨꯛ ꯃꯃꯥ ꯃꯄꯥ ꯑꯣꯏꯕꯁꯤꯡꯗꯨꯅ ꯅꯨꯡꯉꯥꯏꯔꯝꯃꯣꯏ꯫ ꯁꯦꯜ ꯆꯥꯕ ꯆꯥꯗꯕ ꯄꯤꯕ ꯄꯤꯗꯕꯗꯤ ꯈꯪꯗꯦꯀꯣ꯫ ꯍꯤꯡꯒꯣꯜ ꯁꯃꯟ ꯌꯥꯝ ꯌꯣꯟꯅꯈ꯭ꯔꯖꯥꯠꯅꯤ꯫ ꯑꯗꯨꯀꯣ ꯂꯧꯁꯤꯡ, ꯃꯣꯏ ꯅꯥꯏ ꯃꯣꯏ ꯆꯥꯏ ꯍꯥꯏꯕ ꯅꯠꯇꯦꯀꯣ꯫ ꯁꯤꯒꯨꯝꯕ ꯃꯇꯝ ꯃꯇꯝꯁꯤꯗꯕꯀꯣ, ꯂꯧꯁꯤꯅ ꯌꯣꯟꯅꯔꯤꯕ, ꯍꯤꯡꯒꯣꯜꯁꯤꯅ ꯌꯣꯟꯅꯔꯤꯕ, ꯌꯥꯝ ꯌꯣꯟꯅꯩꯌꯦꯕ꯫ ꯃꯣꯏꯅ ꯄꯤꯕ ꯄꯤꯗꯕ, ꯂꯧꯕ ꯂꯧꯗꯕꯗꯤ ꯈꯪꯗꯦ, ꯌꯥꯝ ꯌꯣꯟꯅꯩ ꯁꯤ ꯃꯇꯝꯁꯦ꯫ ꯑꯗꯨꯒꯤ ꯑꯋꯥꯕ ꯃꯌꯥꯝꯗꯨ ꯌꯦꯡꯉꯨꯔꯀꯥꯟꯗ ꯑꯩ ꯇꯁꯦꯡꯅ ꯑꯩꯉꯣꯟꯗ ꯅꯨꯡꯉꯥꯏꯇꯕ ꯐꯥꯎꯋꯦꯅ ꯊꯝꯖꯒꯦ꯫ ꯑꯣꯀꯦ, ꯐꯦꯃꯤꯂꯤ ꯃꯌꯥꯝ ꯋꯥꯗꯣꯏꯅꯤ꯫ ꯐꯦꯃꯤꯂꯤꯁꯤ ꯄꯨꯟꯅ ꯀꯦꯟꯗꯤꯗꯦꯠ 2202ꯁꯤꯅ ꯚꯥꯏꯚꯥꯁꯤ ꯄꯤꯈꯤꯕꯅꯤꯅ, ꯃꯃꯥꯡ ꯆꯍꯤꯒꯤ ꯃꯥꯔꯆꯀꯤ ꯇꯥꯔꯤꯛ 26ꯇꯩꯅ ꯑꯦꯄ꯭ꯔꯤꯜꯒꯤ ꯇꯥꯔꯤꯛ 11 ꯐꯥꯎꯒꯤ ꯃꯅꯨꯡꯁꯤꯗ ꯄꯤꯈ꯭ꯔꯤꯕꯅꯤ꯫ ꯍꯥꯏꯔꯤꯕ ꯐꯦꯃꯤꯂꯤ 2200ꯁꯤꯗꯤ ꯌꯥꯝꯅ ꯋꯥꯔꯝꯗꯣꯏꯅꯤ꯫ ꯃꯈꯣꯏꯅ ꯀꯔꯝꯕ ꯅꯨꯃꯤꯠꯇ ꯍꯥꯏꯗꯣꯔꯛꯀꯗꯒꯦ ꯍꯥꯏꯗꯨꯅ ꯉꯥꯏꯔꯒ ꯂꯩꯔꯝꯗꯣꯏꯅꯤ꯫ ꯑꯋꯥꯕꯗꯨ ꯀꯣꯛꯄ ꯄꯥꯝꯕꯒꯤ ꯋꯥꯅꯤ꯫ ꯑꯗꯨꯕꯨ ꯃꯇꯥꯡꯁꯤꯗ ꯑꯩ ꯑꯣꯖꯥ ꯕꯤꯖꯣꯏꯗ ꯂꯥꯛꯆꯅꯤꯡꯁꯤ꯫ ꯑꯣꯖꯥ, ꯑꯩꯈꯣꯏꯒꯤ ꯁꯨꯃꯥꯏꯅ ꯉꯁꯥꯏ ꯑꯣꯖꯥ ꯍꯦꯃꯟꯇꯁꯨ ꯇꯥꯛꯄꯤꯈꯤꯕꯗ ꯃꯤꯑꯣꯏ 441 ꯈꯟꯒꯗꯕꯅꯤ 2016ꯗ꯫ ꯑꯗꯨꯅ 17, 18 ꯁꯤ ꯆꯍꯤ 2ꯒꯤ ꯀꯩꯅꯣꯁꯤꯗ ꯑꯩꯈꯣꯏꯒꯤ ꯚꯦꯀꯦꯟꯁꯤꯁꯨ ꯈꯔ ꯑꯗꯨꯝ ꯍꯦꯟꯒꯠꯂꯝꯕ ꯌꯥꯔꯦ ꯍꯥꯏꯕꯒꯤ ꯋꯥꯐꯝꯅꯤ꯫ ꯑꯗꯨꯅ ꯁ꯭ꯋꯥꯏꯁꯤꯗ 600, 700ꯀ ꯂꯧꯁꯤꯜꯂꯛꯇꯣꯏ ꯖꯥꯠꯂꯥ? ꯅꯣꯇꯤꯐꯥꯏꯗ ꯁꯤꯠꯇꯤ ꯑꯣꯟꯂꯤ 441ꯅꯤ꯫ ꯑꯗꯨꯒ ꯑꯩꯈꯣꯏ ꯃꯃꯥꯡꯒꯤ ꯍꯥꯏꯗꯣꯛꯈꯤꯕ 2013ꯒꯤꯁꯤ ꯍꯟꯗꯛ ꯍꯥꯏꯗꯣꯛꯈ꯭ꯔꯦ, ꯗꯤꯁꯦꯝꯕꯔꯒꯤ ꯇꯥꯔꯤꯛ 22ꯗ 2018ꯒꯤ꯫ ꯃꯗꯨꯗꯁꯨ ꯕꯦꯛꯂꯣꯛꯁꯦ ꯁꯦꯗꯨꯜ ꯇ꯭ꯔꯥꯏꯕꯀꯤ 474 ꯂꯩ ꯍꯥꯏꯗꯨꯅ ꯃꯤꯑꯣꯏ 2000 ꯂꯧꯒꯗꯕꯗꯨꯗꯒꯤ ꯈꯥꯏꯗꯣꯛꯈ꯭ꯔꯒ ꯃꯤꯑꯣꯏ ꯁꯨꯞꯅꯒꯤ 1526ꯇꯒꯤ ꯔꯤꯖꯔꯕꯦꯁꯟ ꯇꯧꯔꯛꯄꯗꯅ, ꯔꯤꯖꯔꯕꯦꯁꯟ ꯁꯨꯅꯗꯗꯅ ꯑꯩꯈꯣꯏꯒꯤ ꯇꯣꯉꯥꯟ ꯇꯣꯉꯥꯟꯕ ꯀꯝꯃ꯭ꯌꯨꯅꯤꯇꯤꯁꯤꯡ, ꯃꯔꯨꯑꯣꯏꯅ ꯑꯩꯈꯣꯏꯒꯤ ꯃꯩꯇꯩ ꯄꯥꯡꯒꯜꯅꯁꯨ ꯑꯩꯈꯣꯏꯒꯤ ꯁꯤꯠ ꯆꯥꯗ 4ꯗꯣ ꯄꯤꯕꯤꯗ꯭ꯔꯤ ꯀꯔꯤꯅꯣ ꯍꯥꯏꯕꯒꯤ ꯀ꯭ꯋꯦꯁꯆꯟꯒ ꯔꯦꯖ ꯇꯧꯕ ꯍꯧꯔꯛꯑꯕꯅꯤ꯫ ꯀꯔꯤ ꯍꯥꯏꯕꯅꯤꯒꯦ, ꯁꯨꯃꯥꯏꯅ ꯑꯩꯈꯣꯏꯒꯤ ꯏꯔꯦꯒꯨꯂꯔ ꯅꯣꯇꯤꯐꯤꯀꯦꯁꯟꯗ ꯃꯌꯦꯛ ꯁꯦꯡꯗꯕ, ꯑꯗꯨꯒ ꯅꯣꯇꯤꯐꯤꯀꯦꯁꯟꯗ ꯍꯥꯏꯈꯤꯕ ꯃꯁꯤꯡꯗꯨꯗꯒꯤ ꯍꯦꯟꯅꯒ ꯂꯧꯁꯤꯜꯂꯛꯄ, ꯀꯔꯤ ꯍꯥꯏꯕꯅꯤꯒꯦ ꯁ꯭ꯋꯥꯏ ꯃꯇꯥꯡꯁꯤꯗ? ꯇꯁꯦꯡꯕꯗꯤ ꯑꯍꯥꯟꯕꯃꯛꯇꯗ ꯑꯩ ꯁꯤꯗꯩꯗ ꯁꯐꯔ ꯇꯧꯔꯤꯕ ꯏꯆꯥꯁꯤꯡꯁꯦ, ꯁꯤ ꯃꯣꯏꯒꯤ I fully sympathize with them. ꯃꯣꯏꯒꯤ ꯃꯔꯥꯟ ꯑꯝꯇ ꯅꯠꯇꯦꯀꯣ꯫ ꯑꯗꯨ ꯍꯪꯕꯤꯔꯤꯕ ꯋꯥꯐꯝꯁꯤ ꯂꯥꯛꯆꯔꯒ, ꯇꯁꯦꯡꯅ ꯅꯣꯇꯤꯐꯤꯀꯦꯁꯟ, ꯀꯝꯄꯜꯁꯔꯤ ꯅꯣꯇꯤꯐꯤꯀꯦꯁꯟ ꯑꯦꯛꯀꯤ ꯃꯇꯨꯡ ꯏꯟꯅ ꯂꯧꯒꯗꯧꯔꯤꯕ ꯄꯣꯠꯁꯤ ꯀ꯭ꯂꯤꯌꯥꯔꯂꯤ ꯅꯣꯇꯤꯐꯥꯏ ꯇꯧꯒꯗꯕꯅꯦ꯫ ꯑꯩꯅ ꯇꯥꯖꯕꯗ ꯍꯧꯖꯤꯛꯁꯤ ꯔꯤꯖꯔꯕꯦꯁꯟꯁꯦ, ꯔꯤꯖꯔꯕꯦꯁꯟ ꯀꯣꯇꯥꯁꯤ 50%ꯗꯒꯤ ꯍꯦꯜꯂꯦ꯫ Now, reservation ꯇꯧꯅꯔꯤꯁꯤ ꯏꯟ ꯄ꯭ꯔꯤꯟꯁꯤꯄꯜ 50% ꯈꯛꯇꯅꯦꯕ꯫ 50% ꯏꯁ ꯑꯟꯔꯤꯖꯥꯔꯕꯅꯦꯕ꯫ ꯌꯥꯝ ꯐꯕ ꯃꯦꯔꯤꯠꯇ ꯂꯥꯛꯆꯕ ꯔꯤꯖꯥꯔꯚ ꯀꯥꯡꯕꯨ, ꯏꯆꯤꯜ ꯏꯅꯥꯎꯁꯤꯡꯗꯤ, ꯏꯆꯥꯁꯤꯡꯗꯒꯤ ꯃꯗꯨ ꯃꯦꯔꯤꯠꯇ ꯆꯪꯉꯛꯄ ꯌꯥꯏ꯫ That is different thing. But 50-50ꯅꯦ, not more than 50. Now, ꯔꯤꯖꯔꯕꯦꯁꯟꯁꯤ 50 ꯍꯦꯜꯂꯦ ꯍꯥꯏꯕ, which is a gross violation of the rules. ꯁꯤꯃ ꯂꯤꯇꯤꯒꯦꯁꯟ ꯑꯗꯨꯝ ꯂꯥꯛꯀꯅꯤ꯫ Then compulsory notification ꯑꯦꯛꯇ ꯌꯥꯎꯍꯧꯗꯕ ꯍꯌꯦꯡ ꯁꯤꯗꯩꯗ ꯃꯣꯏꯅ ꯋꯦꯇꯤꯡ ꯂꯤꯁꯇ ꯍꯥꯞꯆꯤꯜꯂꯛꯑꯣ꯫ That is again in violation of the rules, existing rules of the Government of India. ꯑꯗꯨꯅ ꯃꯗꯨꯁꯨ ꯂꯤꯇꯤꯒꯦꯁꯟꯗ ꯂꯥꯛꯀꯅꯤ꯫ ꯁꯨꯃꯥꯏꯅ ꯇꯧꯗꯅ ꯑꯩꯅ ꯇꯥꯖꯕꯗ, ꯑꯍꯩ ꯑꯁꯤꯡ ꯃꯣꯏ ꯌꯦꯡꯉꯨꯕ ꯀꯥꯡꯕꯨꯅ, ꯑꯩ ꯇꯟꯗꯅ ꯑꯩ ꯌꯦꯡꯖꯗ꯭ꯔꯦ꯫ ꯕꯠ ꯌꯦꯡꯉꯨꯕ ꯀꯥꯡꯕꯨꯅ ꯁꯤꯒꯤ ꯃꯌꯥꯝꯁꯦ ꯁꯤ ꯍꯧꯖꯤꯛ ꯂꯩ ꯍꯥꯏ꯫ ꯁꯣ ꯑꯜꯇꯤꯃꯦꯠꯂꯤ ꯀꯅꯥꯅꯣ ꯁꯐꯔ ꯇꯧꯗꯣꯏꯁꯦ? ꯁꯐꯔ ꯇꯧꯗꯣꯏ ꯏꯆꯥꯁꯤꯡꯗꯨꯅꯤ꯫ ꯂꯥꯟꯅ ꯇꯧꯕꯤꯔꯒ ꯃꯁꯤꯗ ꯈꯠꯅꯗꯅ ꯇꯧꯔꯒ ꯁꯐꯔ ꯇꯧꯗꯣꯏꯅ ꯑꯩꯈꯣꯏꯒꯤ ꯑꯉꯥꯡꯁꯤꯡꯅꯦꯕ꯫ ꯑꯗꯨ ꯁꯤ ꯂꯣꯗꯨ ꯂꯥꯟꯅ ꯇꯧꯔꯗꯤ, ꯍꯥꯏꯗꯤ ꯀꯅꯥꯒꯨꯝꯕ ꯈꯜꯍꯧꯗꯕ ꯀꯥꯡꯕꯨ, ꯏꯆꯥꯁꯤꯡ ꯃꯅꯨꯡꯗ ꯍꯧꯖꯤꯛ ꯇꯧꯔꯤꯁꯤꯁꯨ ꯈꯜꯍꯧꯗꯕ ꯀꯥꯡꯕꯨꯅꯦꯕ ꯇꯧꯔꯤꯁꯦ꯫ ꯃꯔꯨꯑꯣꯏꯅ 16ꯒꯤ ꯀꯥꯡꯕꯨꯅꯦꯕ, 13ꯒꯤ ꯁꯤ ꯍꯥꯏꯗꯣꯛꯀꯅꯨ ꯍꯥꯏꯅ ꯇꯧꯔꯤꯁꯦ꯫ ꯑꯗꯨ ꯁꯤꯒꯨꯝꯕ ꯃꯌꯥꯝꯁꯤ ꯂꯩꯕꯅꯤꯅ ꯌꯥꯝ ꯂꯨꯔꯦ, ꯀꯃꯦꯟ ꯇꯧꯅꯤꯡꯉꯥꯏ ꯂꯩꯇꯦ꯫ ꯉꯁꯥꯏꯒꯤ ꯔꯨꯜꯗ, ꯂꯣꯒꯤ ꯃꯇꯨꯡ ꯏꯟꯅ ꯑꯩꯈꯣꯏꯒꯤ ꯀꯟꯇ꯭ꯔꯤꯁꯤꯒꯤ ꯂꯩꯔꯤꯕꯁꯤꯒꯤ ꯚꯥꯏꯑꯣꯂꯦꯠ ꯇꯧꯔꯗꯤ ꯃꯁꯥꯅ ꯃꯗꯨ ꯍꯥꯏꯗꯤ ꯑꯣꯀꯦ꯫ ꯑꯗꯨꯕꯨ ꯑꯣꯖꯥ, ꯑꯩꯈꯣꯏ ꯃꯅꯤꯄꯨꯔꯗꯗꯤ ꯑꯗꯨꯝ ꯍꯥꯏꯕ ꯇꯥꯔꯦ, ꯑꯦꯅꯤ ꯗꯤꯃꯥꯟ ꯑꯃ ꯍꯥꯏꯇꯥꯔꯦ, ꯃꯤꯌꯥꯝꯅ ꯇꯧꯕ ꯗꯤꯃꯥꯟꯁꯤ ꯊꯕꯛ ꯍꯥꯏꯗꯣꯛꯄꯒꯤ ꯑꯣꯏꯔꯣ ꯅꯠꯇ꯭ꯔꯒ ꯁꯣꯁꯤꯌꯦꯜ ꯏꯁꯨꯒꯤ ꯗꯤꯃꯥꯟꯕꯨ ꯑꯣꯏꯔꯣ, ꯃꯁꯤꯒꯤ ꯗꯤꯃꯥꯟ ꯇꯧꯔꯛꯄ ꯃꯇꯝꯗ ꯄꯥꯜꯂꯤ ꯄꯥꯜꯂꯤꯕ ꯂꯩꯉꯥꯛꯇꯨꯅ ꯃꯤꯌꯥꯝꯅ ꯌꯥꯝ ꯀꯟꯅ ꯍꯦꯛ ꯏꯔꯥꯡꯁꯦ ꯍꯧꯔꯛꯇ꯭ꯔꯤꯉꯩꯗꯤ ꯑꯗꯨꯃꯛ ꯂꯩꯉꯥꯛꯅꯁꯨ ꯇꯞꯅ ꯇꯞꯅ ꯊꯕꯛꯁꯦ ꯄꯥꯏꯕꯒꯤ ꯃꯃꯤ ꯇꯥꯏ꯫ ꯑꯗꯨꯝ ꯑꯩꯈꯣꯏ ꯅꯣꯔꯃꯦꯜ ꯁ꯭ꯄꯤꯗ ꯇꯧꯔꯤ ꯍꯥꯏꯕꯗꯧꯅ꯫ ꯑꯗꯨꯕꯨ ꯃꯤꯌꯥꯝꯅ ꯀꯥ ꯍꯦꯟꯅ ꯏꯔꯥꯡꯁꯦ ꯑꯀꯟꯕ ꯃꯑꯣꯡꯗ ꯐꯥꯅ ꯄꯨꯅꯕ ꯌꯥꯗꯕ ꯃꯑꯣꯡꯗ ꯇꯧꯔꯛ ꯇꯥꯔꯗꯤ ꯃꯗꯨꯗꯤ ꯍꯦꯛꯇ ꯍꯥꯏ ꯁ꯭ꯄꯤꯗꯇꯒ ꯊꯕꯛꯁꯦ ꯇꯧꯔꯛꯄ꯫ ꯐꯣꯔ ꯑꯦꯛꯖꯥꯝꯄꯜ, ꯑꯩꯈꯣꯏꯒꯤ 2015ꯗ ꯑꯩꯈꯣꯏꯒꯤ ꯕꯤꯜ ꯄꯨꯊꯣꯛꯈꯤꯕ ꯍꯥꯏꯇꯥꯔꯦ, ꯌꯦꯜꯍꯧꯃꯤ ꯄꯨꯊꯣꯛꯅꯕꯒꯤ ꯕꯤꯜ ꯄꯨꯊꯣꯛꯄꯁꯤꯁꯨ ꯑꯩꯈꯣꯏꯒꯤ ꯔꯣꯕꯤꯟ ꯍꯨꯗ ꯂꯩꯈꯤꯗ꯭ꯔ ꯃꯇꯨꯡꯗꯩꯗꯤ ꯍꯦꯛꯇ ꯈꯨꯗꯛꯇ ꯂꯩꯉꯥꯛꯇꯨꯅ ꯈꯨꯗꯛꯇ ꯍꯦꯛꯇ ꯇꯧꯕꯤ ꯍꯥꯏꯇꯥꯔꯦ꯫ ꯑꯗꯨꯃꯥꯏꯅ ꯇꯧꯗꯅ ꯏꯔꯥꯡꯁꯦ ꯍꯧꯔꯀꯥꯟꯗ ꯊꯕꯛ ꯂꯧꯕꯒꯤ ꯑꯣꯏꯔꯛ ꯇꯥꯔꯁꯨ ꯍꯦꯛꯇ ꯊꯕꯛꯁꯦ ꯀꯟꯁꯤꯗꯔ ꯇꯧꯕꯤꯕ꯫ ꯍꯧꯖꯤꯛꯁꯨ ꯑꯩꯈꯣꯏ MR ꯈꯟꯕꯩꯁꯦ ꯃꯈꯣꯏꯅ ꯕꯟ ꯇꯧꯕꯁꯦ ꯑꯩꯈꯣꯏꯁꯨ ꯄꯥꯝꯗꯦ, ꯏꯔꯥꯡ ꯁꯥꯒꯠꯄ ꯄꯥꯝꯗꯦ ꯍꯥꯏꯗꯅ ꯑꯩꯈꯣꯏ ꯉꯥꯏꯔꯒ ꯂꯩꯔꯤ꯫ ꯉꯥꯏꯕ ꯀꯥꯡꯕꯨꯒꯤꯁꯤꯅ ꯑꯗꯨꯃꯛ ꯅꯣꯔꯃꯦꯜ ꯁ꯭ꯄꯤꯗꯇ ꯇꯧꯕꯤꯕ ꯍꯥꯏꯒꯗ꯭ꯔꯥ, ꯑꯗꯨꯝ ꯎꯕꯤꯗꯕꯒꯤ ꯃꯃꯤ ꯑꯃ ꯇꯥꯏ꯫ ꯃꯔꯝ ꯑꯗꯨꯅ ꯑꯩꯈꯣꯏ ꯃꯅꯤꯄꯨꯔꯒꯨꯝꯕ ꯂꯩꯕꯥꯛꯁꯤꯗꯗꯤ, irrespective of which party is ruling the government, ꯑꯩꯈꯣꯏ ꯑꯗꯨꯃꯛ ꯃꯤꯌꯥꯝꯁꯦ ꯑꯗꯨꯝ ꯍꯧꯗ꯭ꯔꯗꯤ ꯌꯥꯔꯣꯏꯗꯕꯒꯤ ꯃꯑꯣꯡꯗ ꯂꯩꯌꯦꯅ ꯈꯟꯕꯤꯕ꯭ꯔꯥ? ꯑꯩꯈꯣꯏꯒꯤ ꯂꯩꯉꯥꯛꯀꯤ ꯃꯥꯏꯟꯁꯦꯠꯁꯦ ꯁꯨꯃꯥꯏꯅ ꯂꯩꯌꯦꯅ ꯈꯟꯕꯤꯕ꯭ꯔꯥ? ꯀꯩ ꯑꯩ ꯍꯥꯏꯕꯤꯅꯤꯡꯉꯤ? ꯂꯩꯇꯦꯅ ꯈꯟꯖꯩ ꯇꯁꯦꯡꯕꯗꯤ꯫ ꯑꯗꯨ ꯍꯣꯏ, ꯄꯥꯜꯂꯤ ꯄꯥꯜꯂꯤꯕ ꯒꯣꯔꯃꯦꯟꯗꯨꯒꯤ ꯀꯩꯒꯨꯝꯕ ꯃꯣꯏ ꯗꯤꯐꯤꯀꯜꯇꯤ ꯂꯩꯔꯝꯕ ꯌꯥꯏ꯫ ꯑꯣꯀꯦ꯫ ꯑꯗꯨꯕꯨ ꯄꯥꯔꯇꯤꯀꯨꯂꯔꯂꯤ ꯍꯧꯖꯤꯛ MRꯒꯤꯁꯤꯗꯤ ꯑꯩꯗꯤ ꯀ꯭ꯂꯤꯌꯥꯔ ꯑꯣꯏꯕ꯭ꯔꯥ ꯍꯥꯏꯅ ꯈꯜꯂꯦ꯫ ꯌꯥꯝ ꯊꯨꯅ ꯇꯧꯕꯤꯕ, ꯏꯁꯨ ꯑꯝꯇ ꯂꯩꯕ ꯅꯠꯇꯦ꯫ ꯏꯁꯨ ꯂꯩꯇꯕꯅꯤꯅ ꯑꯩꯗꯤ ꯌꯥꯝ ꯊꯨꯅ ꯀ꯭ꯂꯤꯌꯥꯔ ꯇꯧꯕꯤꯕ ꯆꯪꯉꯦꯅ ꯈꯜꯂꯦ꯫ ꯉꯁꯥꯏ ꯑꯩꯈꯣꯏꯒꯤ ꯍꯦꯃꯟꯇ ꯁꯥꯍꯦꯕꯅ ꯍꯥꯏꯕꯤꯈꯤꯕ ꯃꯙꯨꯔ ꯖꯥꯟꯁꯨ ꯕꯣꯔꯥꯁꯨ ꯕꯦꯁꯣꯟꯅ ꯁꯥꯕꯅꯦ, ꯑꯗꯣ ꯃꯍꯥꯎꯗꯤ ꯈꯦꯠꯅꯩ꯫ ꯑꯗꯨ ꯀꯪꯒ꯭ꯔꯦꯁꯀꯤꯅ ꯈꯔꯗꯤ ꯊꯨꯝꯕ ꯍꯦꯟꯕꯅꯦ꯫ ꯑꯣꯀꯦ, ꯀꯪꯒ꯭ꯔꯦꯁꯀꯤꯁꯤꯅ ꯃꯙꯨ ꯆꯥꯜꯅꯤ, ꯑꯗꯨꯒ ꯑꯃꯅ ꯄꯀꯧꯔꯥꯅꯤ ꯍꯥꯏꯕꯒꯤ ꯋꯥꯐꯝꯗꯨꯅꯤ꯫ ꯑꯗꯨꯕꯨ ꯃꯙꯨ ꯆꯥꯜ ꯑꯌꯥꯛꯄ ꯑꯣꯏꯔꯝ ꯇꯥꯔꯒꯗꯤ ꯀꯃꯥꯏꯅ ꯇꯧꯗꯣꯏꯅꯣ? ꯑꯗꯨꯒ ꯄꯀꯧꯔꯥ ꯑꯊꯨꯝꯕ ꯑꯣꯏꯔꯝꯃꯒꯗꯤ ꯃꯌꯥꯝꯁꯤ ꯇꯦꯁꯀꯤ ꯃꯌꯥꯝꯗ ꯉꯥꯎꯅꯕ ꯑꯃꯗꯤ ꯂꯩꯗꯣꯏꯅꯤ꯫ ꯑꯗꯨꯋꯥꯏꯗꯨꯗ ꯃꯙꯨ ꯆꯥꯜꯒꯤ ꯇꯦꯁꯇ ꯑꯌꯥꯝꯕ, ꯑꯗꯨꯒ ꯇꯦꯁ ꯑꯅꯤꯃꯛ, ꯐ꯭ꯂꯦꯕꯔ ꯑꯅꯤꯃꯛ ꯇꯦꯁ ꯇꯧꯕꯤꯔꯕ ꯑꯩꯈꯣꯏꯒꯤ MRꯒꯤ DPC completed ꯀꯥꯡꯕꯨꯅꯤ, ꯀꯦꯟꯗꯤꯗꯦꯠꯁꯤꯡꯅꯤ꯫ ꯑꯩꯈꯣꯏ ꯖꯤꯇꯦꯟꯗ ꯂꯥꯛꯆꯅꯤꯡꯉꯤꯁꯤ, ꯑꯅꯤꯃꯛ ꯇꯦꯁ ꯇꯧꯕꯤꯔꯦ꯫ ꯃꯙꯨ ꯆꯥꯜꯒꯤ ꯃꯍꯥꯎ, ꯑꯗꯨꯒ ꯑꯅꯧꯕ ꯂꯩꯉꯥꯛꯀꯤ ꯄꯀꯧꯔꯥꯒꯤ ꯃꯍꯥꯎ, ꯑꯅꯤꯃꯛ ꯇꯦꯁ ꯇꯧꯕꯤꯔꯕꯅꯤꯅ ꯈꯦꯠꯅꯕꯁꯤ, ꯗꯤꯐ꯭ꯔꯦꯟꯁ ꯐꯤꯜ ꯇꯧꯕꯤꯕ꯭ꯔꯥ, ꯀꯔꯤ ꯍꯥꯏꯕꯤꯅꯤꯡꯉꯤ? ꯑꯍꯥꯟꯕꯗ ꯑꯩꯈꯣꯏꯒꯤ ꯍꯥꯟꯅꯒꯤ ꯆꯍꯤ 15ꯒꯤ ꯀꯪꯒ꯭ꯔꯦꯁ ꯒꯣꯔꯃꯦꯟꯁꯦ ꯂꯩꯔꯝꯃꯒ ꯑꯩꯈꯣꯏꯒꯤ ꯑꯅꯧꯕ BJP ꯒꯣꯔꯃꯦꯟꯁꯦ ꯂꯥꯛꯄꯁꯦ ꯑꯩꯈꯣꯏꯁꯦ ꯌꯥꯝꯅ ꯌꯥꯝ ꯑꯦꯛꯁꯄꯦꯛ ꯇꯧꯋꯦꯕꯀꯣ꯫ ꯍꯥꯏꯕꯗꯤ ꯍꯥꯟꯅ ꯇꯧꯔꯝꯗꯕ ꯊꯕꯛ ꯃꯌꯥꯝ ꯇꯧꯔꯛꯇꯅ ꯑꯩꯈꯣꯏꯅ ꯍꯥꯏꯕ ꯄꯣꯠꯁꯦ ꯊꯨꯅ ꯊꯨꯅ ꯄꯤꯕꯤꯔꯒ ꯇꯧꯔꯛꯀꯗ꯭ꯔꯥ ꯍꯥꯏꯅꯀꯣ꯫ ꯑꯗꯣ ꯑꯍꯥꯟꯕꯗꯗꯤ ꯈꯔꯗꯤ ꯇꯧꯔꯝꯃꯦ ꯑꯗꯨꯝ, ꯇꯧꯔꯝꯕꯁꯦ꯫ ꯑꯗꯨꯒ ꯍꯧꯖꯤꯛꯅ ꯀꯃꯥꯏꯅ ꯇꯧꯒꯦ ꯍꯥꯏ ꯀꯥꯟꯗ ꯑꯩꯈꯣꯏꯒꯤ ꯑꯅꯤꯃꯛꯀꯤ ꯃꯍꯥꯎꯗꯨ ꯇꯪꯉꯨꯔꯕꯅꯤꯅ ꯑꯩꯈꯣꯏ ꯏꯁꯥꯁꯦ ꯇꯤꯟ ꯆꯪꯉꯦ ꯍꯥꯏꯇꯥꯔꯦ, ꯑꯊꯨꯝ ꯉꯥꯛ ꯆꯥꯔꯕꯅꯤꯅ꯫ ꯑꯗꯨꯅ ꯏꯁꯥ ꯇꯤꯟ ꯆꯪꯉꯦ꯫ ꯑꯗꯨꯅ ꯍꯧꯖꯤꯛ ꯍꯥꯏꯈꯤꯕ ꯄꯣꯠ, ꯃꯣꯏꯅ ꯑꯩꯈꯣꯏꯒꯤ ꯁꯛꯈꯤꯕ ꯋꯥꯁꯛꯇꯣ ꯑꯗꯨ ꯉꯥꯛꯍꯟꯅꯤꯡꯉꯦ ꯑꯩꯈꯣꯏꯒꯤ ꯋꯥꯈꯜꯗꯗꯤ꯫ ꯑꯗꯨꯒ ꯑꯩꯈꯣꯏ ꯐ꯭ꯌꯨꯆꯔꯒꯤ ꯂꯥꯛꯏꯕ ꯑꯩꯈꯣꯏꯒꯤ ꯏꯆꯥ ꯏꯅꯥꯎꯁꯤꯡꯁꯤꯗꯁꯨ ꯃꯣꯏꯒꯤ ꯇꯨꯡꯒꯤ ꯑꯩꯈꯣꯏꯗ ꯇꯧꯕꯤꯔꯤꯕ ꯁꯨꯃꯥꯏꯅ ꯃꯣꯏꯒꯤ ꯃꯨꯠ ꯍꯥꯠꯄꯤꯕ, ꯑꯩꯈꯣꯏꯒꯤ ꯔꯥꯏꯠ ꯃꯠꯄꯤꯕꯒꯨꯝꯕꯁꯦ, ꯁꯨꯝꯕꯁꯦ ꯇꯧꯍꯟꯖꯅꯤꯡꯗꯦ ꯑꯩꯈꯣꯏ ꯋꯥꯈꯜꯗꯗꯤ꯫ ꯇꯁꯦꯡꯅ ꯌꯥꯝ ꯍꯧꯖꯤꯛꯀꯤ ꯃꯇꯝꯁꯦ ꯌꯥꯝ ꯆꯥꯎꯈꯠꯂꯕ ꯃꯇꯝꯅꯤꯅ ꯃꯤꯒꯤ ꯑꯁꯣꯝ ꯅꯥꯀꯟꯗ ꯇꯧꯅꯔꯤꯕ ꯁꯤꯁꯇꯦꯝꯁꯤꯡꯗꯣ ꯁꯣꯝ ꯅꯥꯀꯟꯗꯁꯨ ꯇꯧꯍꯟꯅꯤꯡꯉꯦꯕ꯫ ꯁꯤꯁꯇꯦꯝ ꯍꯥꯏꯕꯁꯤ ꯇꯁꯦꯡꯅ ꯍꯥꯏꯔ ꯃꯇꯝꯗ ꯃꯣꯏꯅꯗꯤ ꯄꯕ꯭ꯂꯤꯛ ꯐꯠꯇꯦ, ꯑꯗꯨ ꯇꯧꯗꯦ, ꯑꯗꯥ ꯇꯧꯗꯦ ꯍꯥꯏꯕ꯫ ꯇꯁꯦꯡꯅ ꯍꯥꯏꯔꯀꯥꯟꯗꯗꯤ ꯑꯩꯈꯣꯏꯒꯤ ꯏꯃꯨꯡ ꯑꯃꯗ, ꯏꯃꯨꯡ ꯑꯃ ꯐꯠꯇꯕ ꯍꯥꯏꯕꯁꯦ ꯃꯃꯥ ꯃꯄꯥꯗꯩ ꯍꯧꯋꯦꯕ꯫ ꯃꯆꯥ ꯐꯠꯂꯛꯇꯕ ꯍꯥꯏꯕꯁꯤ ꯃꯃꯥ ꯃꯄꯥ ꯐꯠꯇꯕꯒ ꯃꯔꯤ ꯌꯥꯝ ꯂꯩꯅꯩꯌꯦꯕ꯫ ꯇꯁꯦꯡꯅ ꯄꯕ꯭ꯂꯤꯛ ꯐꯠꯇꯕꯁꯨ ꯒꯣꯔꯃꯦꯟ ꯐꯠꯇꯕꯒ ꯃꯔꯤ ꯌꯥꯝ ꯂꯩꯅꯩꯌꯦꯕꯀꯣ꯫ ꯑꯗꯨꯅ ꯑꯩꯈꯣꯏꯁꯨ ꯐꯍꯟꯒꯦ ꯍꯥꯏꯇꯥꯔꯒꯗꯤ ꯑꯩꯈꯣꯏꯒꯤ ꯇꯧꯕꯤꯐꯝ ꯊꯣꯛꯄ, ꯑꯩꯈꯣꯏꯒꯤ ꯑꯄꯥꯝꯕ, ꯃꯣꯏꯒꯤ ꯑꯣꯏꯕ ꯆꯠꯐꯝ ꯊꯣꯛꯄ ꯃꯆꯠꯇꯣ ꯑꯗꯨ ꯄꯥꯝꯖꯕ ꯍꯥꯏꯇꯥꯔꯦ꯫ ꯇꯁꯦꯡꯅ ꯑꯩꯈꯣꯏꯒꯤ ꯁꯥꯏꯠꯇ ꯑꯩꯈꯣꯏꯅ ꯄꯥꯝꯖꯔꯤꯁꯤ ꯁꯤꯅꯤ, ꯄꯕ꯭ꯂꯤꯛ ꯑꯃ ꯑꯣꯏꯅ꯫ ꯍꯧꯖꯤꯛꯀꯤ ꯑꯣꯏꯅꯗꯤ ꯀꯔꯤ ꯀꯔꯤ ꯅꯨꯡꯅꯥꯡꯕ ꯍꯥꯏꯇꯥꯔꯦ, ꯍꯥꯏꯗꯤ ꯃꯤ 441 ꯈꯟꯒꯗꯕꯁꯤꯗ ꯍꯦꯟꯅ ꯈꯟꯖꯜꯂꯛꯄꯒꯤ ꯅꯨꯡꯅꯥꯡꯕ ꯂꯩꯕꯤꯕ꯭ꯔꯥ? ꯅꯠꯇ꯭ꯔꯒꯅ ꯃꯃꯥꯡꯗꯁꯨ ꯑꯩꯈꯣꯏ 6 ꯄꯣꯏꯟꯠ ꯃꯦꯃꯣꯔꯦꯟꯗꯝꯒ CMꯗ ꯄꯤꯁꯟꯈꯤꯕꯒ ꯌꯥꯝ ꯂꯩꯈ꯭ꯔ ꯃꯥꯜꯂꯦ꯫ ꯀꯔꯤ ꯀꯔꯤ ꯅꯨꯡꯅꯥꯡꯕ ꯅꯠꯇ꯭ꯔꯒ ꯑꯦꯛꯁꯄꯦꯛꯇꯦꯁꯟ ꯀꯔꯤ ꯀꯔꯤ ꯂꯩꯕꯤꯕ꯭ꯔꯥ? ꯅꯨꯡꯅꯥꯡꯕ ꯍꯥꯏꯁꯦ ꯑꯩꯈꯣꯏꯒꯤ ꯁꯤꯗꯤ ꯇꯁꯦꯡꯅ ꯑꯩꯈꯣꯏꯁꯦ ꯍꯧꯖꯤꯛ 2013ꯒꯤ ꯄꯨꯂꯤꯁꯁꯤꯡꯗ ꯇꯥꯈꯤꯕ ꯗꯁꯥ ꯍꯥꯏꯇꯥꯔꯦꯀꯣ, ꯃꯣꯏꯅꯒ ꯋꯥꯈꯤꯕ ꯗꯁꯥꯗꯣ ꯍꯧꯖꯤꯛ ꯑꯩꯈꯣꯏꯗ ꯇꯥꯔꯛꯀꯗ꯭ꯔꯥ ꯍꯥꯏꯕꯒꯤ ꯄꯣꯠ ꯌꯥꯝ ꯆꯤꯡꯅꯕ ꯑꯃꯁꯨ ꯂꯩꯌꯦꯕ꯫ ꯍꯧꯖꯤꯛ ꯑꯩ ꯉꯁꯥꯏꯁꯨ ꯃꯃꯥꯡꯗꯁꯨ ꯍꯥꯏꯐꯦꯠ ꯄꯟꯖꯈ꯭ꯔꯦ, ꯍꯧꯖꯤꯛ ꯃꯅꯤꯄꯨꯔꯒꯤ ꯍꯧꯖꯤꯛ ꯄꯣꯂꯤꯇꯤꯀꯦꯜꯒꯤ ꯑꯣꯏꯕ ꯂꯩꯔꯤꯕ ꯑꯩꯈꯣꯏꯒꯤ ꯐꯤꯕꯝ, ꯑꯗꯨꯗꯒꯤ ꯏꯂꯦꯛꯁꯟ ꯅꯛꯁꯜꯂꯛꯄ, ꯃꯇꯨꯡ ꯏꯂꯦꯛꯁꯟꯒꯤ ꯇꯨꯡꯗ ꯀꯩ ꯑꯣꯏꯔꯛꯄ ꯌꯥꯒꯦꯒ ꯍꯥꯏꯕꯗꯣ ꯁꯨꯝ ꯃꯨꯟꯅ ꯈꯟꯖꯜꯂꯨꯔꯒ ꯑꯍꯤꯡꯒ ꯇꯨꯝꯗꯦ ꯍꯥꯏꯇꯥꯔꯦ ꯇꯁꯦꯡꯅ꯫ ꯑꯗꯣ ꯑꯗꯨꯃꯥꯏꯅ ꯁꯨꯝ ꯇꯧꯕꯁꯤꯗ ꯑꯩꯈꯣꯏ ꯂꯥꯁꯇ ꯑꯩꯈꯣꯏ ꯀꯦꯟꯗꯤꯗꯦꯠ ꯃꯌꯥꯝ ꯄꯨꯟꯁꯤꯜꯂꯒꯕꯨ ꯍꯥꯏꯔꯕꯅꯤ, ꯑꯩꯈꯣꯏꯒꯤ ꯇꯁꯦꯡꯅ ꯕꯟ ꯕ꯭ꯂꯣꯀꯦꯠ ꯇꯧꯕ ꯈꯣꯠꯄꯁꯤꯗꯤ ꯇꯁꯦꯡ ꯀꯩꯅꯣ ꯇꯧꯔꯦ, ꯀꯥꯟꯅꯗ꯭ꯔꯦ꯫ ꯑꯩꯈꯣꯏꯈꯩ ꯆꯠꯂꯒ, ꯑꯩꯈꯣꯏ ꯃꯌꯥꯝ ꯆꯠꯂꯒ CM bungalow ꯃꯥꯡ ꯆꯪꯁꯤꯜꯂꯒ ꯑꯩꯈꯣꯏ ꯁꯨꯁꯥꯏꯠ ꯇꯧꯔ ꯁꯤꯖꯔꯁꯤꯔꯥ ꯀꯥꯏ ꯍꯥꯏꯕꯐꯥꯎꯗ ꯑꯩꯈꯣꯏ ꯃꯌꯥꯝꯅ ꯁꯨꯝ ꯐꯥꯒꯤ ꯑꯣꯏꯅꯀꯣ ꯑꯗꯨꯝ ꯈꯟꯅꯔꯕꯅꯦꯕ ꯄꯣꯠꯁꯦ꯫ ꯑꯩꯈꯣꯏꯗ ꯇꯁꯦꯡꯅ ꯍꯥꯏꯔꯗꯤ ꯏꯁꯥꯗ ꯁꯥꯏꯀꯤ ꯀꯩꯅꯣ ꯑꯃꯁꯨ, ꯋꯥꯈꯜ ꯂꯥꯏꯅꯥ ꯑꯃꯁꯨ ꯂꯥꯛꯑꯦ ꯍꯥꯏꯇꯥꯔꯦ ꯇꯁꯦꯡꯅ꯫ ꯑꯗ ꯁꯤꯒꯤ ꯄꯣꯠꯁꯦ ꯒꯣꯔꯃꯦꯟꯅꯁꯨ ꯎꯕꯤꯐꯝꯗꯤ ꯊꯣꯛꯄꯅꯦꯅ ꯈꯜꯂꯦ꯫ ꯇꯁꯦꯡꯅ ꯄꯨꯂꯤꯁ ꯍꯥꯏꯕꯁꯤ ꯑꯆꯧꯕ ꯑꯣꯐꯤꯁꯥꯔꯁꯤꯡꯗꯤ ꯐꯈ꯭ꯔꯦꯀꯣ꯫ ꯇꯁꯦꯡꯅ ꯑꯩꯈꯣꯏꯗꯤ ꯈꯣꯡꯕꯤ ꯈꯣꯡꯅꯥꯎ ꯉꯥꯛꯇꯅꯦꯕ꯫ ꯍꯥꯏꯕꯁꯦ ꯑꯍꯤꯡ ꯅꯨꯡꯊꯤꯟ ꯇꯨꯝꯐꯝ ꯆꯥꯐꯝ ꯈꯪꯕ ꯑꯝꯇ ꯅꯠꯇꯦ꯫ ꯌꯨꯝꯗ ꯃꯤ ꯄꯨꯝꯅꯃꯛ ꯄꯣꯊꯥꯔꯒ ꯂꯣꯏ ꯂꯩꯅꯤꯡꯕ ꯉꯥꯛꯇꯅꯤ꯫ ꯑꯗꯣ ꯑꯍꯤꯡꯗ ꯀꯩꯒꯨꯝꯕ ꯑꯃ ꯊꯣꯛꯑꯦ ꯍꯥꯏꯕ ꯃꯇꯝꯗ, ꯅꯨꯡꯊꯤꯟꯗ ꯀꯩꯒꯨꯝꯕ ꯑꯃ ꯊꯣꯛꯑꯦ ꯍꯥꯏꯕ ꯃꯇꯝꯗ, ꯅꯣꯏ ꯍꯥꯟꯅ ꯆꯦꯜꯂꯣ, ꯆꯦꯟꯒꯗꯣꯔꯤꯅꯦꯕ꯫ ꯑꯗꯣ ꯍꯥꯏꯔꯤꯕ ꯄꯣꯠꯇꯣ ꯑꯩꯈꯣꯏ ꯇꯧꯖꯔꯒꯦ ꯍꯥꯏꯗꯅ ꯆꯣꯡꯊꯣꯔꯛꯏꯅꯦꯕ꯫ ꯇꯧꯖꯔꯒꯦ ꯍꯥꯏꯅ ꯆꯣꯡꯊꯣꯔꯛꯏꯁꯦ ꯏꯅꯥꯛ ꯈꯨꯟꯕ ꯏꯃꯨꯡ, ꯄꯩꯁꯥ ꯄꯥꯏꯕ ꯏꯃꯨꯡꯗꯒꯤꯗꯤ ꯑꯝꯇ ꯑꯣꯏꯔꯝꯃꯣꯏꯕ꯫ ꯇꯁꯦꯡꯅ ꯍꯥꯏꯔꯕꯗ ꯂꯥꯏꯔꯕ, ꯅꯣꯡꯃꯒꯤ ꯆꯔꯥ ꯇꯥꯟꯖꯔꯤꯕ ꯁꯦ ꯑꯗꯨꯝꯕ ꯉꯥꯛꯇ ꯑꯣꯏꯔꯝꯒꯅꯦꯕ꯫ ꯁꯤꯒꯤ ꯄꯣꯠꯁꯦ ꯒꯣꯔꯃꯦꯟꯅ ꯌꯥꯝ ꯃꯨꯟꯅ ꯈꯜꯂꯒ ꯎꯕꯤꯐꯝ ꯊꯣꯛꯄꯅꯦ꯫ ꯑꯗꯨ ꯉꯁꯤ ꯍꯧꯖꯤꯛ ꯑꯩꯈꯣꯏꯅ ꯐꯅ ꯂꯥꯛꯁꯨ ꯍꯥꯏꯖꯈ꯭ꯔꯦ, ꯑꯗꯣ ꯁꯤꯒꯤ ꯄꯣꯠꯁꯤ ꯎꯕꯤꯗꯦ ꯍꯥꯏꯇꯥꯔꯦ꯫ ꯑꯗꯨꯅ ꯑꯗꯨꯒꯤ ꯄꯣꯠꯇꯨꯅ ꯑꯩꯈꯣꯏꯗꯁꯨ ꯌꯥꯝ ꯅꯨꯡꯅꯥꯡꯕ ꯅꯨꯡꯉꯥꯏꯇꯕ ꯑꯃ ꯐꯥꯎꯋꯦ ꯇꯁꯦꯡꯅ꯫ ꯑꯗꯣ ꯍꯧꯖꯤꯛ ꯐꯥꯎꯒꯤ ꯑꯣꯏꯅ ꯍꯥꯏꯗꯣꯛꯄꯤꯌꯨ ꯍꯥꯏꯕ ꯗꯤꯃꯥꯟꯁꯤꯒ ꯂꯣꯏꯅꯅ ꯀꯔꯤ ꯀꯔꯤ ꯗꯤꯃꯥꯟꯗꯤ ꯂꯩꯉꯥꯛꯇ ꯄꯤꯁꯤꯟꯕꯤꯈꯤꯕ ꯂꯩ? ꯍꯥꯏꯗꯣꯛꯄꯤꯌꯨ ꯍꯥꯏꯕ ꯗꯤꯃꯥꯟꯁꯦ ꯑꯩꯈꯣꯏ ꯆꯥꯎꯔꯥꯛꯄ ꯑꯃ ꯑꯩꯈꯣꯏꯒꯤ ꯁꯤꯗ ꯑꯩ ꯃꯦꯃꯣꯔꯦꯟꯗꯝꯁꯦ ꯍꯥꯏꯐꯦꯠꯇꯪ ꯄꯥꯊꯣꯛꯆꯔꯛꯀꯦꯕꯀꯣ꯫ ꯁꯤ ꯍꯧꯈꯤꯕ ꯆꯍꯤ ꯏꯪ 2016ꯇ ꯄꯨꯂꯤꯁ ꯀꯣꯟꯁꯇꯦꯕꯜ ꯑꯃꯗꯤ ꯐꯣꯂꯣꯋꯔꯁꯤꯡꯒ ꯄꯨꯟꯅ ꯂꯧꯃꯤꯟꯅꯈꯤꯕ MR ꯔꯥꯏꯐꯜꯃꯦꯟ 441ꯒꯤ ꯊꯕꯛ ꯑꯁꯤ ꯊꯦꯡꯂꯕꯗ ꯑꯣꯛꯇꯣꯕꯔꯗ ꯄꯤꯁꯟꯖꯈꯤꯕ ꯑꯣꯛꯇꯣꯕꯔꯗ ꯄꯤꯈꯤꯕ 6 ꯄꯣꯏꯟꯠ ꯃꯦꯃꯣꯔꯦꯟꯗꯝꯗꯨꯅꯦꯕ꯫ ꯑꯣꯛꯇꯣꯕꯔ 31st ꯐꯥꯎꯕꯒꯤ ꯃꯅꯨꯡꯗ ꯒꯣꯔꯃꯦꯟꯅ ꯁꯣꯏꯗꯅ ꯍꯥꯏꯗꯣꯛꯄꯤꯌꯨ ꯍꯥꯏꯕꯁꯤꯃ ꯂꯩꯔꯦ꯫ MR ꯔꯥꯏꯐꯜꯃꯦꯟꯒꯤ ꯊꯕꯛ ꯍꯥꯏꯗꯣꯛꯇꯅ ꯄꯨꯂꯤꯁ ꯗꯤꯄꯥꯔꯠꯃꯦꯟꯒ ꯃꯔꯤ ꯂꯩꯅꯕ ꯊꯕꯛ ꯅꯧꯅ ꯂꯧꯕ ꯑꯃꯗꯤ ꯑꯇꯣꯞꯄ MRꯒꯤ ꯃꯇꯨꯡꯗ ꯂꯧꯈꯤꯕ ꯊꯕꯛ ꯑꯝꯇ ꯍꯥꯏꯗꯣꯛꯄꯤꯒꯅꯨ, ꯁꯤꯃ ꯂꯩꯖꯔꯦ꯫ ꯑꯗꯨꯒ ꯃꯃꯥꯡ ꯃꯇꯝ ꯀꯌꯥꯗꯒꯤ ꯆꯠꯅꯕꯤ ꯑꯃꯒꯨꯝ ꯂꯩꯔꯛꯄ ꯄꯨꯂꯤꯁ ꯗꯤꯄꯥꯔꯠꯃꯦꯟꯒꯤ ꯊꯕꯛ ꯂꯧꯕ ꯃꯇꯝꯗ ꯀꯨꯏꯅ ꯀꯨꯏꯅ ꯅꯝꯁꯤꯟꯗꯨꯅ ꯊꯝꯕꯒꯤ ꯍꯩꯅꯕꯤ ꯑꯁꯤ ꯑꯅꯧꯕ BJPꯅ ꯂꯨꯆꯤꯡꯕ ꯂꯩꯉꯥꯛ ꯑꯁꯤꯅ ꯁꯦꯝꯗꯣꯛꯄꯤꯌꯨ, ꯁꯤꯃꯒ ꯂꯩꯖꯔꯦ꯫ ꯑꯗꯨꯒ MR ꯔꯥꯏꯐꯜꯃꯦꯟ ꯀꯦꯟꯗꯤꯗꯦꯠꯁꯤꯡꯅ, ꯑꯗꯒꯤ ꯆꯍꯤ 3 ꯐꯥꯅ ꯅꯝꯁꯤꯟꯗꯨꯅ ꯊꯝꯕꯤꯔꯕ ꯀꯦꯟꯗꯤꯗꯦꯠ 2000 ꯍꯦꯟꯕꯒꯤ ꯃꯔꯛꯇꯒꯤ SBAR ꯑꯣꯏꯕ ꯀꯦꯟꯗꯤꯗꯦꯠꯁꯤꯡꯒꯤꯀꯣ ꯀꯝꯄꯦꯟꯁꯦꯁꯟꯁꯤ ꯑꯣꯅꯔꯦꯕꯜ CMꯅ ꯄꯤꯕꯤꯌꯨ ꯍꯥꯏ꯫ ꯁꯤꯅꯆꯤꯡꯕ ꯃꯈꯥ ꯀꯩꯅꯣꯁꯦ, ꯄꯣꯏꯟꯠ ꯈꯔꯁꯦ ꯑꯩꯈꯣꯏ ꯒꯣꯔꯃꯦꯟꯗ ꯄꯤꯁꯤꯟꯖꯈ꯭ꯔꯦ꯫ ꯑꯗꯣ ꯃꯇꯝꯁꯤꯗ ꯒꯣꯔꯃꯦꯟꯗ ꯑꯩꯈꯣꯏꯅ ꯄꯤꯁꯟꯕ ꯆꯠꯄ ꯃꯇꯝꯗ ꯑꯣꯅꯔꯦꯕꯜ CMꯁꯦ ꯃꯁꯥꯁꯦ ꯎꯅꯕ ꯐꯪꯖꯗꯦ꯫ ꯐꯪꯖꯗꯕꯁꯤꯗ ꯑꯩꯈꯣꯏ ꯃꯥꯒꯤ PROꯗ ꯑꯣꯏꯅ ꯄꯤꯁꯟꯖꯔꯝꯃꯦ꯫ PROꯗ ꯄꯤꯁꯟꯖꯔꯝꯃꯦ꯫ ꯑꯗꯨꯒꯤ ꯃꯊꯛꯇ, ꯑꯗꯨꯒꯤ ꯃꯇꯨꯡꯗ ꯑꯅꯤꯔꯛ ꯑꯍꯨꯝꯂꯛ ꯑꯃꯁꯨ ꯆꯪꯉꯒ ꯄꯤꯁꯟꯖꯔꯦ꯫ ꯍꯟꯗꯛ ꯗꯤꯁꯦꯝꯕꯔꯗꯁꯨ ꯐ꯭ꯔꯦꯁꯂꯤ ꯇꯥꯔꯤꯛ 19, ꯗꯤꯁꯦꯝꯕꯔꯒꯤ ꯇꯥꯔꯤꯛ 19ꯗꯁꯨ ꯑꯃꯨꯛ ꯎꯅꯈꯤꯕ ꯃꯥꯜꯂꯦ꯫ ꯑꯣ, ꯎꯅꯖꯔꯦ꯫ ꯑꯗꯨ ꯑꯗꯨꯗꯗꯤ ꯆꯤꯐ ꯃꯤꯅꯤꯁꯇꯔ ꯎꯅꯕ ꯇꯥꯟꯖꯥ ꯐꯪꯈꯤꯕ꯭ꯔꯥ, ꯀꯃꯥꯏꯅ ꯇꯧꯒꯦ? ꯐꯪꯗꯦ꯫ ꯑꯗꯣ CM ꯃꯁꯥꯕꯨꯗꯤ ꯂꯩꯕꯁꯦ ꯃꯅꯨꯡꯗ ꯀꯦꯕꯤꯅꯦꯠ ꯃꯣꯏ ꯀꯩꯅꯣ ꯃꯤꯇꯤꯡ ꯇꯧꯔꯤ ꯍꯥꯏꯗꯅ ꯎꯅꯕ ꯌꯥꯔꯔꯣꯏꯅ ꯍꯥꯏ꯫ ꯑꯗꯣ ꯑꯩꯈꯣꯏꯅ ꯍꯥꯏꯖꯩ, ꯃꯁꯥ ꯎꯅꯖꯗ꯭ꯔꯒꯁꯨ ꯑꯩꯈꯣꯏ ꯃꯦꯃꯣꯔꯦꯟꯗꯝꯁꯤꯗꯪ PRO ꯎꯅꯖꯔꯒꯁꯨ ꯄꯤꯁꯟꯖꯒꯦꯅ ꯑꯩꯈꯣꯏ ꯍꯥꯏꯖꯕꯅꯦ, ꯌꯥꯝ ꯀꯟꯅ ꯔꯤꯀ꯭ꯋꯦꯁ ꯇꯧꯖꯕꯅꯦ, ꯔꯤꯀ꯭ꯋꯦꯁ ꯇꯧꯖꯕ ꯑꯗꯣ ꯑꯗꯨꯁꯨ ꯑꯗꯨꯝ ꯑꯌꯥꯕ ꯑꯝꯇ ꯄꯤꯕꯤꯔꯛꯈꯤꯗꯦ ꯍꯥꯏꯇꯥꯔꯦ ꯃꯣꯏꯅ꯫ ꯑꯣꯀꯦ, ꯑꯗꯨꯕꯨ ꯃꯃꯥꯡꯒꯤ ꯃꯦꯃꯣꯔꯦꯟꯗꯝ ꯄꯤꯁꯟꯕ ꯃꯇꯝꯗꯗꯤ ꯑꯣꯛꯇꯣꯕꯔꯒꯤ ꯇꯥꯔꯤꯛ 31, 2018 ꯃꯃꯥꯡ ꯆꯍꯤꯒꯤꯁꯤꯗꯤ ꯁꯤꯐꯥꯎꯒꯤ ꯃꯅꯨꯡꯗ ꯍꯥꯏꯗꯣꯛꯄꯤꯌꯨ, ꯅꯠꯇ꯭ꯔꯗꯤ ꯑꯀꯟꯕ ꯈꯣꯡꯖꯪ ꯆꯪꯁꯤꯟꯒꯅꯤ ꯍꯥꯏꯗꯨꯅ ꯑꯣꯜꯔꯦꯗꯤ ꯑꯜꯇꯤꯃꯦꯇꯝ ꯃꯦꯃꯣꯔꯦꯟꯗꯝ ꯄꯤꯁꯟꯈ꯭ꯔꯕꯅꯤ꯫ ꯍꯧꯖꯤꯛ ꯆꯍꯤ ꯂꯥꯟꯊꯣꯛꯈꯤꯗꯅ ꯖꯅꯋꯥꯔꯤ ꯐꯥꯎ ꯂꯣꯏꯁꯤꯜꯂꯛꯇꯣꯔꯦ ꯍꯥꯏꯇꯥꯔꯦ, ꯖꯅꯋꯥꯔꯤ ꯐꯥꯎ ꯍꯧꯖꯤꯟꯈ꯭ꯔꯕꯅꯤ꯫ ꯑꯣꯖꯥ ꯑꯃꯇ ꯍꯥꯏꯕꯤꯌꯨ꯫ ꯑꯩꯈꯣꯏꯒꯤ ꯃꯅꯤꯄꯨꯔꯒꯤ ꯂꯣ ꯑꯦꯟ ꯑꯣꯔꯗꯔꯒꯤ ꯐꯤꯕꯝ ꯍꯧꯖꯤꯛ ꯑꯣꯏꯔꯤꯕꯁꯤ ꯑꯩꯈꯣꯏ ꯁꯤꯡꯊꯥꯕ ꯌꯥꯅ ꯐꯒꯠꯂꯦ ꯍꯥꯏꯕꯗꯤ ꯌꯥꯏ꯫ ꯑꯗꯣ ꯑꯣꯏꯔꯤꯕ ꯐꯤꯕꯝꯁꯤꯗ ꯁꯦꯀ꯭ꯌꯨꯔꯤꯇꯤ ꯐꯣꯔꯁ ꯍꯥꯏꯒꯗ꯭ꯔꯥ, ꯄꯨꯂꯤꯁ ꯍꯥꯏꯒꯗ꯭ꯔꯥ, ꯑꯩꯈꯣꯏꯒꯤ ꯁ꯭ꯇꯦꯠ ꯐꯣꯔꯁꯁꯤ ꯌꯥꯝ ꯃꯊꯧ ꯌꯥꯝ ꯇꯥꯏ꯫ ꯑꯩꯈꯣꯏ ꯗꯤꯁꯇꯔꯕ ꯑꯦꯔꯤꯌꯥ ꯁ꯭ꯇꯦꯇꯁꯁꯤ ꯂꯧꯊꯣꯛꯀꯦ ꯍꯥꯏꯔꯒꯁꯨ ꯑꯩꯈꯣꯏꯒꯤ ꯐꯣꯔꯁꯁꯤꯡꯁꯤ ꯃꯔꯥꯡ ꯀꯥꯏꯅ ꯃꯑꯣꯡ ꯆꯨꯝꯅ ꯂꯩꯇ꯭ꯔꯒꯗꯤ ꯂꯧꯊꯣꯛꯄ ꯌꯥꯔꯣꯏ ꯍꯥꯏꯕꯒꯤ ꯄꯣꯠ ꯑꯃꯁꯨ ꯂꯩꯅꯔꯤꯅꯦ꯫ ꯁꯤꯒꯤ ꯃꯇꯝꯁꯤꯗ ꯑꯩꯈꯣꯏꯒꯤ ꯆꯤꯡꯗ ꯍꯥꯏꯁꯤꯀꯣ, ꯌꯥꯝꯅ ꯃꯔꯨ ꯑꯣꯏꯕ ꯁ꯭ꯇ꯭ꯔꯦꯇꯦꯖꯤꯛ ꯑꯣꯏꯕ ꯑꯦꯔꯤꯌꯥꯁꯤꯡꯗ ꯃꯅꯤꯄꯨꯔ ꯄꯨꯂꯤꯁꯀꯤ ꯉꯁꯥꯏꯒꯤ ꯄꯨꯂꯤꯁ ꯁ꯭ꯇꯦꯁꯟ ꯃꯌꯥꯝ ꯑꯃ ꯂꯩ꯫ ꯂꯩꯔꯤꯁꯤꯡꯁꯦ ꯄꯨꯂꯤꯁ ꯑꯝꯇ ꯂꯩꯇꯦ꯫ ꯑꯔꯩꯕ ꯈꯔꯗꯣ ꯈꯨꯠꯂꯥꯏ ꯄꯥꯏꯗꯦ, ꯅꯣꯡꯃꯩ ꯄꯥꯏꯗꯦ, ꯂꯣꯏꯔꯦ꯫ ꯄꯨꯂꯤꯁꯅ ꯅꯣꯡꯃꯩ ꯄꯥꯏꯗ꯭ꯔꯕꯅꯤ, ꯂꯣꯏꯔꯕꯅꯤ, ꯂꯩꯕꯥꯛꯁꯦ ꯂꯣꯏꯔꯕꯅꯤꯀꯣ꯫ ꯁꯤ ꯌꯥꯝ ꯃꯔꯨ ꯑꯣꯏꯕ ꯃꯐꯝ ꯈꯔꯗꯅꯤꯀꯣ꯫ ꯑꯗꯨꯅ ꯈꯨꯠꯂꯥꯏ ꯄꯥꯏꯗꯕ ꯀꯥꯡꯕꯨꯅ ꯃꯊꯧ ꯇꯧꯍꯜꯂꯤ, ꯈꯨꯠꯂꯥꯏ ꯄꯥꯏꯕ ꯀꯥꯡꯕꯨꯅ ꯑꯗꯨꯋꯥꯏꯗ ꯂꯣ ꯑꯦꯟ ꯑꯣꯔꯗꯔ ꯉꯥꯛꯏ꯫ ꯈꯨꯠꯂꯥꯏ ꯄꯥꯏꯔꯤꯕ ꯀꯥꯡꯕꯨꯗꯣ ꯏꯟꯗꯤꯌꯥꯒꯤ ꯀꯟꯁꯇꯤꯇ꯭ꯌꯨꯁꯟꯒꯤ ꯋꯥꯡꯃꯗ ꯂꯩꯕ ꯀꯥꯡꯕꯨꯗꯨꯅꯤ꯫ ꯑꯩꯈꯣꯏ ꯌꯥꯝꯅ ꯃꯤꯄꯥꯏꯅꯤꯡꯉꯥꯏ ꯑꯣꯏꯔꯤꯁꯦ ꯁꯤꯅꯦꯕ꯫ ꯁꯤꯒꯤ ꯐꯤꯕꯝꯁꯤꯗ ꯑꯩꯈꯣꯏ ꯍꯧꯖꯤꯛ ꯆꯂꯥꯏꯔꯤꯅꯦꯕ꯫ ꯑꯗꯣ ꯀꯔꯤꯒꯤꯅꯣ ꯍꯥꯏ ꯀꯥꯟꯗ ꯑꯩꯈꯣꯏꯒꯤ ꯄꯥꯔꯁꯣꯅꯦꯜ ꯃꯁꯤꯡꯁꯤ ꯌꯥꯝ ꯁꯥꯊꯤꯅ ꯋꯥꯠꯄꯗꯒꯤꯅꯦꯕ꯫ ꯄꯥꯔꯁꯣꯅꯦꯜꯁꯤꯡꯁꯤ ꯐꯅꯌꯥꯝ ꯂꯧꯁꯤꯟꯈ꯭ꯔꯦ꯫ ꯑꯗꯣ ꯍꯧꯖꯤꯛꯁꯨ ꯇ꯭ꯔꯦꯅꯤꯡ ꯍꯧꯖꯤꯛ ꯂꯣꯏꯗꯣꯔꯦ꯫ ꯇ꯭ꯔꯦꯅꯤꯡꯁꯤ ꯍꯟꯗꯛꯀꯤ ꯊꯥꯁꯤꯗ ꯂꯣꯏꯕ ꯌꯥꯏꯅ ꯈꯜꯂꯤ꯫ ꯐꯦꯕ꯭ꯔꯨꯋꯥꯔꯤ ꯌꯧꯗ꯭ꯔꯁꯨ ꯑꯗꯨꯝ ꯌꯥꯔꯅꯦꯅ ꯈꯜꯂꯤ꯫ ꯑꯗꯣ ꯁꯤꯒꯤꯁꯤ ꯂꯥꯛꯑꯀꯥꯟꯗꯗꯤ ꯑꯋꯥꯠꯄ ꯃꯦꯜꯂꯛꯀꯗꯣꯏꯅꯦꯕ꯫ ꯃꯦꯜꯂꯛꯀꯗꯧꯔꯤꯕ ꯃꯐꯝꯁꯤꯡꯗꯣ ꯑꯁꯨꯃꯥꯏꯅ ꯇꯧꯗꯅ MR ꯃꯌꯥꯝꯁꯨ ꯑꯗꯨꯝ ꯉꯥꯏꯔꯦ꯫ MRꯁꯤꯡꯁꯨ ꯑꯋꯥꯠꯄ ꯃꯌꯥꯝꯅꯦꯕ꯫ MRꯁꯤꯡꯁꯤꯅ ꯂꯧꯔꯤꯕ ꯔꯣꯜꯁꯦ ꯀꯔꯤꯅꯣ ꯍꯥꯏ ꯀꯥꯟꯗ ꯉꯁꯥꯏ VIP security ꯃꯔꯨ ꯑꯣꯏꯅ ꯁꯤ ꯂꯧꯔꯤꯅꯦꯕ꯫ ꯁꯤ ꯂꯧꯔꯤꯕ ꯃꯌꯥꯝꯁꯤꯡꯁꯤ VIPꯒꯤꯗ ꯑꯩꯈꯣꯏꯒꯤ ꯀꯣꯡꯒ꯭ꯔꯦꯁꯇꯒꯤ ꯂꯧꯊꯣꯛꯄꯤꯔꯒ BJPꯗ ꯄꯤꯁꯜꯂꯦ ꯀꯥꯏꯅ ꯋꯥꯊꯣꯛ ꯃꯌꯥꯝ ꯍꯧꯖꯤꯛꯁꯨ ꯂꯩꯔꯤꯁꯤꯅꯦꯕ꯫ ꯇꯉꯥꯏ ꯐꯗꯕ ꯄꯣꯠ, ꯄꯤꯗ ꯌꯥꯗꯕ ꯄꯣꯠ ꯍꯥꯏꯕ ꯑꯃꯁꯨ ꯂꯩ, ꯑꯗꯩ ꯉꯥꯛꯇ ꯌꯥꯗꯕ ꯍꯥꯏꯕ ꯑꯃꯁꯨ ꯂꯩ꯫ ꯁꯤꯒꯨꯝꯕ ꯃꯌꯥꯝꯗ ꯑꯍꯣꯕ ꯃꯌꯥꯝ ꯂꯩꯔꯤꯁꯤꯁꯨ ꯒꯃꯦꯟꯅ ꯌꯦꯡꯒꯗꯕꯅꯦꯕ꯫ ꯑꯗꯨꯒꯤ ꯇꯉꯥꯏ ꯐꯗꯅ ꯂꯧꯔꯤꯅꯦꯕ꯫ ꯂꯧꯔꯤꯁꯤꯡꯁꯦ ꯍꯦꯟꯅ ꯍꯦꯛꯇ ꯑꯩ ꯀꯩꯅꯣ ꯇꯧꯒꯦ, ꯑꯩꯈꯣꯏꯒꯤ ꯊꯕꯛ ꯐꯪꯗꯕ ꯅꯍꯥꯔꯣꯜꯁꯤꯡ ꯌꯦꯡꯉ ꯊꯕꯛ ꯄꯪꯂꯧꯗ ꯂꯧꯔꯒꯦꯅ ꯂꯧꯕ ꯅꯠꯇꯦꯕ꯫ ꯉꯁꯥꯏꯒꯤ ꯇꯉꯥꯏ ꯐꯗꯕꯗꯨꯒꯤ ꯂꯧꯔꯤꯅꯦꯕ꯫ ꯑꯗꯨꯒꯤ ꯇꯉꯥꯏ ꯐꯗꯕꯗꯨ, ꯑꯗꯨꯒꯤ ꯋꯥꯍꯟꯊꯣꯛꯇꯨ ꯈꯪꯉꯨ ꯁꯤꯅꯤ ꯑꯩꯈꯣꯏ ꯍꯥꯏꯅ꯫ ꯑꯗꯨ ꯋꯥꯍꯟꯊꯣꯛ ꯈꯪꯗꯦꯕ꯫ ꯑꯇꯣꯞꯄ ꯑꯃ ꯌꯦꯡꯁꯤ꯫ ꯉꯁꯥꯏꯒꯤ ꯆꯤꯡꯗ ꯂꯩꯔꯤꯕ ꯑꯅꯝꯕ ꯍꯥꯏꯇꯥꯔꯦ, ꯃꯥꯏ ꯄꯨꯂꯤꯁ ꯁ꯭ꯇꯦꯁꯟꯁꯤꯡꯁꯦ ꯋꯥꯌꯔꯂꯦꯁ ꯑꯝꯇ ꯂꯩꯇꯦ꯫ ꯋꯥꯌꯔꯂꯦꯁ ꯑꯝꯇ ꯄꯥꯏꯗꯦ ꯍꯧꯖꯤꯛ꯫ ꯀꯔꯤꯒꯤꯅꯣ ꯍꯥꯏꯔꯒꯗꯤ ꯋꯥꯌꯔꯂꯦꯁ ꯄꯥꯏꯒꯗꯕ, ꯋꯥꯌꯔꯂꯦꯁꯀꯤ ꯃꯤꯗꯨ ꯂꯧꯗꯦ꯫ ꯋꯥꯌꯔꯂꯦꯁꯀꯤ ꯍꯧꯖꯤꯛꯀꯤ ꯂꯩꯔꯤꯕ ꯍꯣꯝ ꯗꯤꯄꯥꯔꯠꯃꯦꯟꯠꯀꯤ ꯃꯈꯥꯗ ꯂꯩꯕ ꯄꯨꯂꯤꯁꯇ ꯆꯞ ꯃꯥꯟꯅꯅ ꯂꯩꯃꯤꯟꯅꯔꯤꯕ ꯋꯥꯌꯔꯂꯦꯁꯁꯦ ꯍꯧꯖꯤꯛꯁꯤ ꯃꯥꯁꯤ ꯍꯤꯡꯉꯤꯕ꯭ꯔꯥ ꯍꯤꯡꯗꯕ꯭ꯔꯥ ꯑꯩꯈꯣꯏ ꯈꯪꯉꯛꯇ꯭ꯔꯦꯕ꯫ ꯍꯥꯏꯕꯗꯤ ꯄꯥꯔꯁꯣꯅꯦꯜꯁꯦ ꯑꯗꯨꯛꯀꯤ ꯃꯇꯤꯛ ꯋꯥꯠꯈ꯭ꯔꯦꯕ꯫ ꯑꯩꯅ ꯈꯟꯕꯗ ꯃꯁꯤꯒꯤꯁꯤ 500ꯒꯤ ꯃꯊꯛꯇ ꯋꯥꯠꯂꯦꯅ ꯈꯜꯂꯦꯕ, ꯚꯦꯀꯦꯟꯁꯤ ꯂꯩꯔꯕꯅꯦꯕ꯫ ꯃꯌꯥꯝꯅꯗꯤ ꯄꯤꯁꯛ ꯄꯤꯛꯏ ꯍꯥꯏꯕ, ꯇꯉꯥꯏ ꯑꯩꯈꯣꯏꯒ ꯀꯩꯁꯨ ꯂꯩꯇꯅ ꯈꯜꯂꯤꯕ ꯗꯤꯄꯥꯔꯠꯃꯦꯟꯠꯁꯤ ꯍꯧꯖꯤꯛ ꯃꯇꯝꯗ ꯌꯦꯡꯉꯣꯕ, ꯂꯣ ꯑꯦꯟ ꯑꯣꯔꯗꯔ ꯐꯤꯕꯝꯗ ꯀꯩꯅꯣꯝꯃ ꯇꯧꯔꯦꯅ ꯈꯜꯂꯣ, ꯑꯩꯈꯣꯏ ꯃꯣꯕꯥꯏꯜ ꯊꯤꯡꯖꯤꯟꯈ꯭ꯔꯦꯅ ꯈꯜꯂꯣ, ꯀꯃꯥꯏꯅ ꯄꯥꯎ ꯐꯥꯎꯅꯗꯣꯔꯤꯒꯦ? ꯀꯃꯥꯏꯅ ꯄꯥꯎ ꯐꯥꯎꯅꯗꯣꯔꯤꯒꯦ? ꯑꯗꯒꯤꯗꯤ ꯑꯩꯈꯣꯏꯒꯤ UR ꯍꯥꯔꯦꯅ ꯈꯜꯂꯣ, ꯑꯗꯒꯤ ꯈꯨꯜ ꯑꯃ ꯅꯝꯊꯔꯒ ꯃꯤ ꯃꯌꯥꯝ ꯑꯃ ꯁꯤꯈ꯭ꯔꯦꯅ ꯈꯜꯂꯣ, ꯀꯃꯥꯏꯅ ꯄꯥꯎ ꯐꯥꯎꯅꯅꯤ? ꯋꯥꯌꯔꯂꯦꯁ ꯅꯠꯇ ꯐꯥꯎꯅꯗꯣꯏꯅꯦꯕ꯫ ꯑꯗꯨ ꯋꯥꯌꯔꯂꯦꯁ ꯇꯧꯒꯗꯕ, ꯐꯥꯎꯅꯒꯗꯕ ꯃꯌꯥꯝꯗꯨ ꯃꯐꯝ ꯑꯃꯠꯇꯗ ꯄꯣꯁꯇꯤꯡ ꯂꯩꯇ꯭ꯔꯦ ꯍꯧꯖꯤꯛ꯫ ꯂꯩꯇ꯭ꯔꯦ ꯀꯩꯅꯣ, ꯃꯤꯗꯨ ꯂꯩꯇꯕꯅꯤ, ꯂꯩꯇ꯭ꯔꯦꯕ꯫ ꯑꯗꯣ ꯁꯤꯒꯨꯝꯕ ꯇꯉꯥꯏ ꯐꯗꯕ ꯄꯥꯔꯁꯣꯅꯦꯜ ꯃꯌꯥꯝꯁꯤꯡꯁꯤ ꯂꯧꯒꯗꯕꯅꯦꯕ꯫ ꯃꯁꯤ ꯂꯧꯗ ꯌꯥꯗꯕ ꯄꯣꯠ ꯑꯃꯅꯦꯕ꯫ ꯅꯠꯇ꯭ꯔꯒꯗꯤ ꯀꯩꯗꯧꯅ ꯄꯨꯂꯤꯁ ꯗꯤꯄꯥꯔꯠꯃꯦꯟ ꯊꯝꯗꯣꯏ ꯀꯩꯒꯤꯅꯣ ꯁꯤ? ꯑꯗꯨꯒꯤꯗꯨ ꯌꯦꯡꯒꯗꯕꯅꯦꯕ꯫ ꯑꯩꯈꯣꯏ ꯃꯤꯌꯥꯝꯒꯤ ꯌꯥꯏꯐꯅꯕꯅꯦꯕ ꯃꯣꯏ ꯊꯝꯃꯤꯁꯦ, ꯇꯉꯥꯏ ꯐꯗꯕꯗꯨꯒꯤ ꯊꯝꯃꯤꯅꯦꯕ꯫ ꯑꯗꯨꯅ ꯃꯁꯤꯗ ꯑꯩꯈꯣꯏꯅ ꯁꯨꯝ, ꯑꯩꯈꯣꯏꯅ ꯑꯋꯥꯠꯄꯁꯦ ꯁꯨꯝ ꯃꯦꯟꯁꯤꯟꯗ ꯃꯦꯟꯁꯤꯟꯗ ꯇꯧ ꯇꯥꯔꯒꯗꯤ ꯀꯅꯥꯅ ꯑꯩꯈꯣꯏꯒꯤ ꯂꯩꯉꯥꯛ ꯆꯂꯥꯏ ꯉꯝꯃꯛꯀꯗꯣꯏꯅꯣꯕ? ꯑꯗꯨꯒꯤ ꯐꯤꯕꯝꯗ ꯂꯥꯛꯑꯦꯕ꯫ ꯑꯗꯨꯅ ꯑꯉꯥꯡ ꯃꯌꯥꯝꯁꯤꯡꯒꯤ ꯏꯟꯇꯔꯦꯁꯀꯤ ꯋꯥꯐꯝ ꯁꯨꯡꯅꯠ ꯅꯠꯇꯕꯗ ꯂꯩꯉꯥꯛꯄꯗ ꯆꯪꯕ ꯃꯆꯥꯛꯇꯣ ꯃꯣꯏ ꯃꯁꯥꯅ ꯃꯁꯥꯕꯨ ꯃꯦꯟꯁꯤꯟꯕ ꯉꯝꯅꯅꯕ ꯍꯣꯠꯅꯗꯕꯁꯤ ꯀꯔꯤꯒꯤꯅꯣ ꯍꯥꯏꯕ ꯄꯣꯠ ꯑꯃ ꯑꯩ ꯋꯥꯍꯪ ꯑꯃ ꯂꯥꯛꯑꯦꯕ꯫ ꯑꯗꯨꯅ ꯑꯩꯅ ꯍꯥꯏꯖꯅꯤꯡꯉꯤ, ꯑꯩꯈꯣꯏ ꯆꯤꯡꯗ ꯂꯩꯔꯤꯕ ꯄꯨꯂꯤꯁ ꯁ꯭ꯇꯦꯁꯟ ꯃꯌꯥꯝꯁꯤꯡꯁꯤꯗ ꯈꯨꯠꯂꯥꯏ ꯄꯥꯏꯕ, ꯑꯗꯨꯒ ꯃꯤ ꯊꯝꯍꯟꯅꯤꯡꯉꯤ, ꯄꯨꯂꯤꯁ ꯄꯥꯔꯁꯟꯁꯤꯡ ꯃꯇꯤꯛ ꯆꯥꯅ ꯊꯝꯍꯟꯅꯤꯡꯉꯤ꯫ ꯍꯧꯖꯤꯛ ꯊꯥꯏꯅꯒꯤ ꯀꯩꯅꯣꯒꯤꯗ ꯆꯍꯤ 10ꯒꯤ, 4-5ꯒꯤ ꯃꯃꯥꯡꯗ ꯂꯩꯔꯝꯕ ꯄꯨꯂꯤꯁ ꯁ꯭ꯇꯦꯁꯟ ꯑꯃ ꯂꯩꯇꯥꯔꯗꯤ ꯃꯤ 30 ꯂꯩꯅꯤ ꯀꯥꯏꯅ ꯍꯥꯏꯕꯗꯨ, ꯅꯣ, ꯌꯥꯔꯣꯏ꯫ ꯍꯧꯖꯤꯛꯇꯤ ꯇꯉꯥꯏ ꯐꯗꯅ ꯃꯤ 100 ꯊꯝꯒꯗꯕꯅꯤ꯫ 100, 100 ꯊꯝꯕ ꯌꯥꯅꯕ ꯍꯣꯠꯅꯒꯗꯕꯅꯦꯕ꯫ ꯑꯗꯨꯒꯤ ꯄꯣꯠꯇꯨꯗ ꯂꯩꯔꯀꯥꯟꯗꯨꯗ ꯂꯥꯜꯍꯧꯕꯕꯨ ꯑꯣꯏꯔꯣ, ꯑꯣꯔ ꯅꯠꯇ꯭ꯔꯒꯅ ꯉꯁꯥꯏꯒꯤ ꯈꯨꯠꯂꯥꯏ ꯄꯥꯏꯕ, ꯂꯣꯒꯤ ꯃꯥꯌꯣꯛꯇ ꯊꯕꯛ ꯇꯧꯕꯁꯤꯡꯗꯨ ꯂꯥꯛꯁꯟꯕ ꯉꯝꯃꯛꯀꯗꯣꯏꯅꯦꯕ꯫ ꯑꯗꯨꯒꯤ ꯁ꯭ꯇꯔꯦꯡꯊꯇ ꯁꯥꯒꯠꯀꯗꯕꯅꯤ, ꯄꯨꯂꯤꯁ ꯁ꯭ꯇꯦꯁꯟ ꯁꯥꯒꯠꯀꯗꯕꯅꯤ, ꯃꯤꯁꯨ ꯂꯧꯒꯗꯕꯅꯦꯕ꯫ ꯑꯗꯨꯒꯤ ꯊꯥꯛꯇ ꯈꯟꯒꯗꯕꯅꯦꯕ꯫ ꯉꯁꯤ ꯂꯧꯔꯤꯁꯦ ꯉꯁꯤꯒꯤ ꯈꯛꯇ ꯈꯟꯕ ꯌꯥꯗꯦꯕ꯫ ꯇꯨꯡ ꯀꯣꯏꯅ ꯆꯍꯤ 10ꯒꯤ ꯃꯃꯥꯡꯗ, ꯃꯇꯨꯡꯗ ꯀꯃꯥꯏꯅ ꯇꯧꯔꯛꯀꯗꯒꯦ, ꯑꯩꯈꯣꯏ ꯂꯣ ꯑꯦꯟ ꯑꯣꯔꯗꯔꯁꯤ ꯀꯃꯥꯏꯅ ꯇꯧꯔꯛꯀꯗꯒꯦ ꯍꯥꯏꯕ ꯄꯣꯠꯇꯨ ꯋꯥꯈꯜ ꯈꯜꯂꯀꯥꯟꯗ, ꯋꯥꯈꯜꯗꯨ ꯈꯟꯕꯤꯔꯒ ꯊꯕꯛ ꯇꯧꯕꯤꯒꯗꯕꯅꯦꯕ꯫ ꯑꯗꯨꯅ ꯋꯥꯌꯔꯂꯦꯁꯀꯤ ꯃꯤ ꯂꯧꯕꯤꯌꯨ꯫ ꯑꯩ ꯍꯥꯏꯖꯅꯤꯡꯉꯤ, ꯋꯥꯌꯔꯂꯦꯁꯀꯤ ꯃꯤ ꯂꯧꯕꯤꯌꯨ꯫ Then ꯑꯉꯥꯡ ꯃꯌꯥꯝꯒꯤ, MR ꯃꯌꯥꯝꯒꯤꯁꯦ ꯉꯁꯤ ꯇꯉꯥꯏ ꯐꯗꯕꯒꯤ ꯂꯧꯈꯤꯕꯅꯤ, ꯊꯣꯛꯈꯤꯕꯅꯤ꯫ ꯑꯗꯨ ꯀꯔꯤꯒꯤꯅꯣ? ꯑꯋꯥꯠꯄꯁꯤ ꯃꯦꯟꯁꯤꯜꯂꯨ, ꯊꯨꯅ ꯃꯦꯟꯁꯤꯜꯂꯨ꯫ ꯑꯗꯨ ꯑꯅꯧꯕꯁꯨ ꯂꯧꯕꯤꯌꯨ ꯁꯤꯅꯤ ꯑꯩꯈꯣꯏꯅ꯫ ꯑꯗꯨꯅ ꯊꯕꯛ ꯐꯪꯗꯕ ꯅꯍꯥꯔꯣꯜꯁꯨ ꯊꯕꯛ ꯐꯪꯒꯅꯤ꯫ ꯑꯗꯨꯒ ꯑꯩꯈꯣꯏꯒꯤ ꯇꯉꯥꯏ ꯐꯗꯕꯗꯨꯁꯨ ꯃꯦꯟꯁꯤꯟꯕ ꯉꯝꯒꯅꯤ꯫ ꯁꯤꯒꯤ ꯑꯄꯤꯜꯁꯤ ꯇꯧꯅꯤꯡꯉꯤ꯫ ꯑꯣꯀꯦ, ꯊꯕꯛ ꯐꯪꯗꯕ ꯅꯍꯥꯁꯤꯡꯁꯨ ꯊꯕꯛ ꯐꯪꯒꯅꯤ ꯍꯥꯏꯕꯅꯤ꯫ ꯑꯗꯨꯕꯨ ꯑꯩꯈꯣꯏ ꯊꯕꯛꯁꯦ ꯆꯍꯤ ꯑꯃꯗ ꯂꯥꯈ 1.5 ꯄꯤꯒꯅꯤ ꯍꯥꯏꯕꯅꯤꯅ, ꯁꯤꯒꯤ ꯃꯅꯨꯡꯗ 441 ꯄꯤꯔꯁꯨ ꯌꯥꯝ ꯀꯥꯟꯅꯗꯣꯏꯅꯤ꯫ ꯁꯦ ꯊꯨꯅ ꯄꯤꯕꯤꯕ ꯌꯥꯔꯦ꯫ ꯑꯩ ꯑꯣꯖꯥ ꯕꯤꯖꯣꯏꯗ ꯑꯔꯣꯏꯕ ꯂꯥꯛꯆꯅꯤꯡꯉꯤꯁꯤ, ꯑꯣꯖꯥ, ꯑꯩꯈꯣꯏꯒꯤ ꯃꯅꯤꯄꯨꯔꯒꯤ ꯑꯦꯅꯤ ꯔꯤꯀ꯭ꯔꯨꯠꯃꯦꯟ ꯇꯧꯕꯗ ꯃꯇꯝꯁꯦ ꯑꯗꯨꯝ ꯁꯥꯡꯅ ꯁꯥꯡꯅ ꯆꯪꯕꯅꯤꯅ, ꯃꯁꯤ ꯁꯥꯡꯅ ꯆꯪꯗꯅꯕ, ꯄꯕ꯭ꯂꯤꯛꯇ ꯏꯟꯀꯟꯚꯤꯅꯤꯌꯦꯟꯁ ꯊꯣꯛꯇꯅꯕ ꯀꯔꯤ ꯀꯔꯤ ꯇꯧꯕ ꯌꯥꯏ ꯍꯥꯏꯅ ꯍꯥꯏꯕꯤꯅꯤꯡꯉꯤ? ꯃꯁꯤꯗꯤ ꯇꯁꯦꯡꯅ ꯇꯧꯕ ꯌꯥꯕ ꯌꯥꯝ ꯂꯩꯈ꯭ꯔꯦ꯫ ꯇꯁꯦꯡꯅ ꯔꯤꯀ꯭ꯔꯨꯠꯃꯦꯟ ꯁꯤꯒꯤꯁꯤ ꯌꯥꯝꯅ ꯊꯨꯖꯜꯍꯟꯕꯗ, ꯁꯦ, ꯐꯤꯖꯤꯀꯦꯜ ꯇꯦꯁ ꯍꯥꯏꯔꯣ꯫ ꯐꯤꯖꯤꯀꯦꯜ ꯇꯦꯁꯁꯤ ꯑꯩꯈꯣꯏꯅ ꯇꯦꯁ ꯇꯧꯗꯣꯔꯤꯕ ꯂꯝꯖꯦꯟꯒꯤ ꯈꯪꯗꯦ, ꯀꯔꯤꯒꯤ ꯈꯪꯗꯦ ꯃꯌꯥꯝꯁꯤ, ꯍꯧꯖꯤꯛ ꯂꯩꯔꯤꯕ ꯏꯀ꯭ꯋꯤꯞꯃꯦꯟ ꯃꯌꯥꯝꯁꯦ, ꯑꯩꯈꯣꯏꯒꯤ ꯇ꯭ꯔꯦꯗꯃꯤꯜ ꯇꯥꯏꯞꯁꯤꯗ, ꯇ꯭ꯔꯦꯗꯃꯤꯜꯗ ꯑꯗꯨꯝ ꯆꯦꯜꯍꯟꯕ ꯌꯥꯏꯑꯕ, ꯃꯤꯅꯤꯠꯁ, ꯌꯨ ꯅꯣ, ꯁꯨꯃꯥꯏꯅ ꯇꯧꯔꯒ ꯅꯣꯡꯃꯗ, you know, at least 100 you can finish. ꯑꯗꯨꯅ ꯁꯨꯃꯥꯏꯅ ꯇꯧꯅ ꯃꯦꯆꯤꯟꯗꯨ ꯈꯔ ꯌꯥꯝ ꯑꯦꯟꯒꯦꯖ ꯇꯧꯔꯗꯤ ꯈꯔꯁꯨ ꯍꯦꯟꯅꯤ꯫ ꯁꯨꯃꯥꯏꯅ ꯇꯧꯔꯗꯤ ꯃꯦꯆꯤꯟꯗꯨꯅ ꯑꯗꯨꯝ ꯇꯥꯛꯑꯗꯕꯅꯦ ꯑꯆꯨꯝꯕ ꯇꯧꯕ ꯃꯇꯝꯗ꯫ ꯆꯨꯝꯅ ꯑꯗꯨꯝ ꯊꯣꯛꯂꯛꯑꯅꯤ꯫ ꯑꯗꯒꯤ ꯐꯤꯖꯤꯀꯦꯜ ꯇꯦꯁ ꯇꯣꯉꯥꯟ ꯇꯣꯉꯥꯟꯕ ꯑꯇꯩ ꯂꯝꯖꯦꯟꯒꯤꯅꯤ ꯁꯤꯅ꯫ ꯐꯤꯖꯤꯀꯦꯜ ꯇꯦꯁ ꯃꯣꯏꯅ ꯂꯝꯖꯦꯟ ꯉꯥꯛꯇꯅꯦ ꯇꯧꯔꯤꯁꯦ꯫ ꯍꯥꯏꯠ ꯌꯦꯡꯉꯅꯤ, ꯂꯝꯖꯦꯟ꯫ ꯑꯗꯒꯤ ꯔꯤꯇꯟ ꯇꯦꯁꯇꯨ ꯍꯧꯖꯤꯛ OMR ꯍꯥꯏꯅ ꯂꯩꯔꯦꯗꯅ꯫ OMRꯁꯤꯗ ꯂꯣꯏꯅ ꯇꯧꯔꯒ, ꯀꯝꯄ꯭ꯌꯨꯇꯔ ꯇꯧꯔꯒ ꯂꯣꯏꯅꯃꯛ ꯂꯣꯏꯅ ꯇꯦꯁ ꯇꯧꯕ ꯌꯥꯕꯅꯤ꯫ In 2 days, examination, you know, check ꯇꯧ can be completed. ꯑꯩꯈꯣꯏꯗꯤ ꯆꯍꯤ ꯑꯃꯒ ꯊꯥ 4 ꯆꯪꯉꯤꯅꯦ꯫ Even in 1 day. ꯀꯔꯤ ꯇꯧ ꯌꯥꯒꯦ ꯑꯗꯨꯒꯤ ꯑꯩ ꯄꯨꯊꯣꯛꯆꯕꯅꯤ꯫ OMR꯫ OMRꯁꯤꯅ ꯊꯛ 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 ꯇꯧꯔꯒ 1 ꯗꯦꯗ ꯂꯣꯏ ꯌꯥꯏ ꯃꯤ꯫ 1000 is nothing. ꯑꯗꯨꯃꯥꯏꯅ ꯇꯧꯔꯗꯤ ꯚꯩꯕꯥꯗꯨ ꯇꯧꯕ ꯌꯥꯗ꯭ꯔꯤꯕꯣ? ꯑꯗꯨꯗꯤ ꯚꯩꯕꯥ ꯍꯥꯏꯁꯤꯗꯤ ꯁꯕꯖꯦꯛꯇꯤꯞꯅꯦꯕ꯫ It's not objective. Very clear. ꯑꯣꯕꯖꯦꯛꯇꯤꯞꯅꯤ, ꯃꯤꯗꯨꯗ ꯈꯔ ꯐꯦꯚꯔꯤꯇꯤꯖꯝ, this that. ꯑꯗꯨꯗ ꯑꯩꯈꯣꯏꯅ ꯀꯣꯏꯁꯟ ꯍꯪꯒꯗꯣꯏꯁꯤ, ꯀꯣꯏꯁꯟ ꯃꯉꯥ ꯍꯪꯒꯅꯤ, ꯇꯔꯨꯛ ꯍꯪꯒꯅꯤ, ꯁꯤꯃ ꯐꯤꯛꯁ ꯇꯧꯊꯣꯛꯄ꯫ ꯃꯉꯥꯁꯤ ꯃꯅꯨꯡꯗ ꯀꯌꯥ ꯆꯨꯝꯃꯤ? ꯑꯗꯨꯒꯤ ꯃꯇꯨꯡ ꯏꯟꯅ ꯃꯥꯔꯀꯤꯡ ꯇꯧꯕ ꯃꯇꯝꯗ ꯑꯗꯨ ꯂꯣꯏꯔꯦ ꯏꯟꯇꯔꯚ꯭ꯌꯨ꯫ ꯇꯧꯕ ꯌꯥꯕꯗꯤ ꯌꯥꯝ ꯂꯩꯔꯦ꯫ ꯇꯧꯕ ꯌꯥꯕ within, I think within okay, ꯇꯧꯕ 10 ꯌꯥꯕ days, result can be out. Okay, within 15 days, 20 daysꯀꯤ ꯃꯅꯨꯡꯗ ꯂꯣꯏꯁꯤꯟꯕ ꯌꯥꯕ ꯁꯦꯂꯦꯛꯁꯟ ꯄ꯭ꯔꯣꯁꯦꯁ ꯉꯥꯛꯇꯅꯤ꯫ ꯑꯗꯨꯝ ꯇꯧꯕ ꯌꯥꯕꯗꯤ ꯌꯥꯝ ꯂꯩꯔꯦ, ꯇꯧꯗꯕ, ꯏꯝꯄ꯭ꯂꯤꯃꯦꯟ ꯇꯧꯒꯗꯕꯗ ꯉꯥꯏꯔꯦ꯫ ꯂꯩꯕꯥꯛꯁꯤꯗ ꯑꯈꯪ ꯑꯍꯩꯒꯤ ꯑꯋꯥꯠꯄꯁꯨ ꯑꯝꯇ ꯂꯩꯕ ꯅꯠꯇꯦ, ꯑꯗꯨꯕꯨ ꯇꯧꯕ ꯉꯝꯗ꯭ꯔꯤꯁꯦ ꯀꯔꯤꯒꯤꯅꯣ ꯍꯥꯏꯕꯒꯤ ꯀꯣꯏꯁꯟꯗꯨꯃꯗꯤ ꯑꯗꯨꯃꯛ ꯂꯩꯔꯤ꯫ ꯑꯗꯨꯒ ꯍꯧꯖꯤꯛ ꯆꯍꯤ 3 ꯐꯥꯔꯛꯂꯕ ꯑꯁꯤꯒꯨꯝꯂꯕ DPCꯁꯤꯁꯨ ꯂꯣꯏꯁꯤꯜꯂꯒ MR 441ꯁꯤ ꯈꯟꯕꯤꯕ ꯃꯇꯝ ꯑꯣꯏꯔꯦ꯫ ꯃꯤꯑꯣꯏ 2200ꯁꯤ ꯅꯝꯁꯤꯜꯂꯒ ꯊꯝꯕꯤꯔꯅꯨ꯫ ꯃꯤꯑꯣꯏ 2200 ꯅꯝꯁꯤꯜꯂꯒ ꯊꯝꯕ ꯍꯥꯏꯕꯁꯤ ꯃꯈꯣꯏꯒꯤ ꯏꯃꯨꯡꯒꯤ ꯃꯤꯌꯥꯝꯗꯨꯒ ꯄꯨꯟꯁꯤꯟ ꯇꯥꯔꯒꯗꯤ ꯃꯤꯑꯣꯏ 10,000ꯒꯤ ꯃꯊꯛꯇ ꯅꯝꯁꯤꯟꯕꯒ ꯆꯞ ꯃꯥꯟꯅꯗꯣꯏꯅꯤ꯫ ꯃꯔꯝ ꯑꯗꯨꯅ ꯃꯤꯑꯣꯏ 10,000ꯒꯤ ꯂꯥꯏꯐꯇ ꯁꯥꯡꯅ ꯁꯥꯟꯅꯕꯤꯔꯒꯅꯨ꯫ ꯑꯊꯨꯕ ꯃꯇꯝꯗ ꯂꯩꯉꯥꯛꯅ ꯇꯥꯕꯤꯔꯒ ꯉꯁꯤꯒꯤ ꯃꯅꯨꯡ ꯍꯨꯠꯅꯁꯦ ꯁꯣꯏꯗꯅ ꯑꯩꯈꯣꯏ BJPꯒꯤ ꯃꯤ ꯂꯥꯛꯆꯗꯕꯒꯤ ꯋꯥꯅꯤ, ꯁꯣꯏꯗꯅ ꯌꯦꯡꯕꯤꯔꯝꯒꯅꯤ, ꯂꯩꯉꯥꯛꯅꯁꯨ ꯌꯦꯡꯕꯤꯒꯅꯤ ꯍꯥꯏꯕꯒꯤ ꯊꯥꯖꯕ ꯊꯝꯖꯩ꯫ ꯃꯔꯝ ꯑꯗꯨꯅ ꯁꯣꯏꯗꯅ ꯑꯊꯨꯕ ꯃꯇꯝꯗ ꯍꯥꯏꯔꯤꯕ ꯃꯤꯑꯣꯏ 441 ꯂꯧꯕꯒꯤ 2016ꯒꯤ ꯃꯅꯤꯄꯨꯔ ꯔꯥꯏꯐꯜꯁꯀꯤ ꯔꯥꯏꯐꯜꯃꯦꯟ ꯂꯧꯕꯒꯤ DPCꯁꯤ ꯂꯣꯏꯁꯤꯟꯕꯤꯌꯨ ꯍꯥꯏꯕꯒꯤ ꯑꯄꯤꯜꯁꯤꯒ ꯂꯣꯏꯅꯅ ꯉꯁꯤꯒꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝ ꯑꯁꯤꯗ ꯇꯤꯀꯦꯟ, ꯑꯣꯖꯥ ꯍꯦꯃꯟꯇ ꯑꯃꯗꯤ ꯑꯣꯖꯥ ꯕꯤꯖꯣꯟ ꯂꯩꯃꯤꯠꯇꯨ ꯉꯁꯤꯒꯤ ꯊꯧꯔꯝ ꯑꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯍꯨꯝꯃꯛꯄꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅꯤ ꯉꯁꯤꯒꯤ ꯃꯅꯨꯡ ꯍꯨꯠꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫